ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯔꯥꯖ ꯅꯣꯡꯊꯣꯡꯕꯝ ꯃꯅꯨꯡ ꯍꯨꯠꯅ ꯍꯥꯏꯔꯤꯕ 360 degree analysis of news and eventsꯇ ꯃꯌꯥꯝꯕꯨ ꯇꯔꯥꯝꯅ ꯑꯣꯛꯆꯔꯤ꯫ ꯊꯥ ꯑꯁꯤꯒꯤ, ꯍꯥꯏꯕꯗꯤ ꯁꯦꯞꯇꯦꯝꯕꯔꯒꯤ ꯇꯥꯡ 20ꯗ ꯃꯅꯤꯄꯨꯔ ꯒꯚꯔꯟꯃꯦꯟꯠꯀꯤ ꯑꯩꯈꯣꯏꯒꯤ ꯁ꯭ꯇꯦꯠ ꯀꯦꯕꯤꯅꯦꯠꯅ ꯂꯝꯗꯝ ꯑꯁꯤꯗ 1991ꯗꯒꯤ ꯆꯠꯅꯕ ꯍꯧꯔꯛꯈ꯭ꯔꯕ ꯑꯗꯨꯒꯨꯝꯂꯕ The Manipur Liquor Prohibition Act 1991ꯁꯤ ꯃꯁꯤꯒꯤ 2002ꯗ ꯇꯧꯈꯤꯕ ꯑꯃꯦꯟꯃꯦꯟ ꯑꯃꯒꯤ ꯃꯇꯨꯡ ꯏꯟꯅ ꯑꯩꯈꯣꯏꯒꯤ ꯒꯦꯖꯦꯠ ꯅꯣꯇꯤꯐꯤꯀꯦꯁꯟ ꯊꯣꯛꯑꯒ ꯂꯝꯗꯝ ꯑꯁꯤꯒꯤ ꯑꯦꯅꯤ ꯃꯐꯝ ꯑꯃꯗꯒꯤ ꯑꯩꯈꯣꯏꯒꯤ ꯌꯨ ꯍꯥꯏꯔꯤꯕ ꯑꯦꯛ ꯍꯥꯏꯕ ꯇꯥꯔꯦ, ꯄ꯭ꯔꯣꯍꯤꯕꯤꯁꯟꯒꯤ ꯑꯦꯛꯁꯤ ꯋꯤꯗ꯭ꯔꯣ ꯇꯧꯕ ꯌꯥꯕꯒꯤ ꯈꯨꯗꯣꯡꯆꯥꯕꯁꯤ 2002ꯒꯤ ꯑꯃꯦꯟꯃꯦꯟꯗ ꯄꯤꯔꯝꯃꯤ꯫ ꯍꯥꯏꯔꯤꯕ 2002ꯒꯤ ꯑꯃꯦꯟꯃꯦꯟꯁꯤ ꯁꯤꯖꯤꯟꯅꯔꯒ ꯍꯥꯏꯕ ꯇꯥꯔꯦ, ꯃꯅꯤꯄꯨꯔꯗꯒꯤ ꯃꯁꯤ ꯗꯤꯁꯇ꯭ꯔꯤꯛ ꯈꯨꯗꯤꯡꯃꯛꯇ ꯌꯥꯎꯔꯕꯅꯤ, ꯃꯅꯤꯄꯨꯔ ꯄꯨꯝꯕꯗꯤ ꯍꯥꯏꯕ ꯌꯥꯔꯦ, ꯃꯅꯤꯄꯨꯔ ꯄꯨꯝꯕꯗꯒꯤ ꯍꯥꯏꯔꯤꯕ ꯌꯨꯒꯤ ꯄ꯭ꯔꯣꯍꯤꯕꯤꯁꯟ ꯍꯥꯏꯗꯤ ꯑꯊꯤꯡꯕꯁꯤ ꯃꯁꯤ ꯂꯧꯊꯣꯛꯄꯒꯤ ꯀꯦꯕꯤꯅꯦꯠ ꯗꯤꯁꯤꯖꯟ ꯂꯧꯈ꯭ꯔꯦ꯫ ꯍꯧꯖꯤꯛ ꯐꯥꯎꯕꯒꯤ ꯑꯣꯏꯅꯗꯤ ꯂꯩꯉꯥꯛꯀꯤ ꯃꯥꯏꯀꯩꯗꯒꯤ ꯒꯦꯖꯦꯠ ꯅꯣꯇꯤꯐꯤꯀꯦꯁꯟ ꯑꯃ ꯊꯣꯛꯂꯛꯄ ꯂꯩꯇ꯭ꯔꯤ꯫ ꯒꯦꯖꯦꯠ ꯅꯣꯇꯤꯐꯤꯀꯦꯁꯟꯁꯤꯗ ꯀꯔꯝꯕ ꯃꯑꯣꯡꯗ ꯌꯨꯁꯦ ꯂꯤꯒꯦꯂꯥꯏꯁ ꯇꯧꯒꯗꯧꯔꯤꯕꯅꯣ, ꯀꯔꯝ ꯍꯥꯏꯅ ꯌꯣꯜꯍꯟꯒꯗꯧꯔꯤꯕꯅꯣ, ꯀꯔꯝ ꯍꯥꯏꯅ ꯂꯝꯗꯝ ꯑꯁꯤꯗꯒꯤ ꯕ꯭ꯔꯨ ꯇꯧꯗꯨꯅ ꯁꯨꯡꯉꯒ ꯃꯄꯥꯟꯗ ꯊꯥꯗꯣꯛꯈꯤꯗꯣꯏꯅꯣ ꯍꯥꯏꯕꯒꯤ ꯔꯨꯜꯁ ꯑꯦꯟ ꯔꯦꯒꯨꯂꯦꯁꯟꯁ, ꯇꯔꯝꯁ ꯃꯌꯥꯝꯗꯨꯗꯤ ꯍꯧꯖꯤꯛ ꯐꯥꯎꯒꯤ ꯑꯣꯏꯅꯗꯤ ꯊꯣꯛꯂꯛꯄ ꯂꯩꯇ꯭ꯔꯤ꯫ ꯐꯪꯕ ꯄꯥꯎꯗ ꯏꯝꯄꯦꯛ ꯅ꯭ꯌꯨꯁꯇ ꯐꯪꯖꯔꯤꯁꯤ ꯍꯧꯖꯤꯛ ꯌꯥꯝ ꯀꯟꯅ ꯗ꯭ꯔꯥꯐꯇꯤꯡ ꯄ꯭ꯔꯣꯁꯦꯁꯇ, ꯍꯥꯏꯗꯤ ꯏꯕ ꯈꯣꯠꯄꯔꯣꯝꯗ ꯆꯠꯊꯔꯤ ꯍꯥꯏꯕꯒꯤ ꯄꯥꯎꯗꯤ ꯇꯥꯖꯔꯦ꯫ ꯑꯗꯨꯕꯨ ꯆꯔꯛ ꯑꯁꯤꯗ ꯍꯧꯈꯤꯕ ꯅꯨꯃꯤꯠ, ꯉꯁꯤꯁꯤ ꯁꯦꯞꯇꯦꯝꯕꯔꯒꯤ ꯇꯥꯡ 26ꯅꯤ, ꯅꯨꯃꯤꯠ 6ꯅꯤ 7ꯅꯤ ꯆꯌꯣꯜꯃꯨꯛꯁꯤꯒꯤ ꯃꯅꯨꯡꯁꯤꯗ ꯌꯥꯝ ꯆꯥꯎꯅ ꯑꯩꯈꯣꯏꯒꯤ ꯌꯥꯅꯤꯡꯗꯕ ꯍꯥꯏꯕ ꯇꯥꯔꯦ, ꯍꯥꯏꯔꯤꯕ ꯂꯤꯀꯔ ꯄ꯭ꯔꯣꯍꯤꯕꯤꯁꯟ ꯂꯤꯐ ꯇꯧꯕ, ꯂꯧꯊꯣꯛꯄꯁꯤ ꯌꯥꯅꯤꯡꯗꯕ, ꯍꯥꯏꯕꯗꯤ 1991ꯒꯤ ꯃꯃꯥꯡꯁꯤꯗꯒꯤ ꯌꯥꯝ ꯆꯥꯎꯅ ꯃꯅꯤꯄꯨꯔꯗꯒꯤ ꯌꯨꯅ ꯄꯤꯔꯤꯕ ꯆꯩꯊꯦꯡꯁꯤꯗꯒꯤ ꯀꯟꯖꯅꯕꯒꯤꯗꯃꯛꯇ ꯃꯅꯤꯄꯨꯔꯒꯤ ꯃꯤꯑꯣꯏ ꯃꯌꯥꯝꯁꯤꯕꯨ ꯍꯥꯏꯕ ꯇꯥꯔꯦ, ꯃꯔꯨ ꯅꯍꯥ ꯃꯌꯥꯝꯁꯤꯕꯨ ꯀꯟꯖꯅꯕꯒꯤꯗꯃꯛꯇ ꯂꯝꯗꯝ ꯑꯁꯤꯒꯤ ꯏꯃꯥ ꯃꯌꯥꯝꯅ ꯌꯥꯝ ꯀꯟꯅ ꯍꯧꯗꯅ ꯍꯥꯏꯔꯤꯕ ꯑꯦꯛ ꯑꯃ ꯂꯝꯗꯝ ꯑꯁꯤꯗ ꯂꯩꯔꯛꯈꯤꯕꯅꯤ꯫ ꯍꯥꯏꯔꯤꯕ ꯑꯦꯛ ꯑꯁꯤ ꯍꯥꯏꯔꯤꯕ ꯂꯝꯗꯝꯁꯤꯒꯤ ꯏꯃꯥ ꯃꯌꯥꯝꯁꯤꯒ ꯀꯔꯤꯝꯇ ꯇꯥꯟꯅꯕ ꯂꯩꯇꯅ ꯃꯁꯤ ꯂꯧꯊꯣꯛꯑꯅꯤ ꯍꯥꯏꯕꯒꯤ ꯗꯤꯁꯤꯖꯟ ꯑꯃ ꯂꯩꯉꯥꯛꯅ ꯂꯧꯔꯛꯄꯁꯤꯗ ꯏꯃꯥ ꯃꯌꯥꯝꯅ ꯄꯦꯟꯅꯗꯕ, ꯑꯣꯟꯂꯤ ꯏꯃꯥ ꯃꯌꯥꯝꯗ ꯇꯥꯟꯅꯗꯕ ꯈꯛꯀꯤ ꯅꯠꯇꯕꯤꯗ, ꯍꯥꯏꯔꯤꯕ ꯂꯧꯊꯣꯛꯄꯁꯤꯅ ꯃꯔꯝ ꯑꯣꯏꯔꯒ ꯑꯩꯈꯣꯏꯒꯤ ꯍꯦꯜꯊꯀꯤ ꯀꯥꯟꯅꯕ ꯕꯦꯅꯤꯐꯤꯠ ꯃꯌꯥꯝ ꯂꯩꯅꯤ ꯍꯥꯏꯕ ꯇꯥꯔꯒꯁꯨ, ꯏꯀꯣꯅꯣꯃꯤꯛꯀꯤ ꯀꯥꯟꯅꯕ ꯁꯦꯜ ꯊꯨꯝꯒꯤ ꯀꯥꯟꯅꯕ ꯂꯩꯒꯅꯤ ꯍꯥꯏꯕ ꯇꯥꯔꯒꯁꯨ, ꯑꯩꯈꯣꯏꯒꯤ ꯐꯦꯃꯤꯂꯤꯗ ꯍꯥꯏꯕ ꯇꯥꯔꯦ, ꯁꯣꯁꯥꯏꯇꯤꯗ ꯂꯩꯔꯤꯕ ꯆꯔꯥꯡꯅꯕ ꯃꯌꯥꯝꯁꯤꯗꯤ ꯃꯁꯤ ꯑꯦꯗ꯭ꯔꯦꯁ ꯇꯧꯕ ꯉꯝꯒꯗꯧꯔꯤꯕ꯭ꯔꯥ ꯍꯥꯏꯕꯒꯤ ꯋꯥꯍꯪꯁꯤ ꯆꯥꯎꯅ ꯂꯩꯔꯤꯕꯅꯤꯅ, ꯏꯃꯥ ꯃꯌꯥꯝꯅ ꯍꯧꯖꯤꯛ ꯌꯥꯝ ꯆꯥꯎꯅ ꯌꯥꯅꯤꯡꯗꯕ ꯐꯣꯡꯗꯣꯛꯏ꯫ ꯇꯣꯉꯥꯟ ꯇꯣꯉꯥꯟꯕ ꯏꯃꯥ ꯂꯨꯞꯁꯤꯡꯅ ꯈꯣꯡꯖꯪ ꯆꯪꯁꯤꯜꯂꯤ, ꯄ꯭ꯔꯦꯁ ꯀꯣꯟꯐꯔꯦꯟꯁ ꯇꯧꯔꯤ, ꯃꯤꯌꯥꯝꯗ ꯂꯩꯉꯥꯛꯇ ꯄꯥꯎꯁꯤ ꯌꯧꯍꯟꯅꯕ ꯍꯣꯠꯅꯔꯤ, ꯀꯔꯤꯒꯤꯗꯃꯛꯇ ꯑꯩꯈꯣꯏꯅ ꯌꯥꯅꯤꯡꯗ꯭ꯔꯤꯕꯅꯣ ꯍꯥꯏꯕꯁꯦ꯫ ꯑꯗꯨꯕꯨ ꯃꯈꯥ ꯇꯥꯅ ꯈꯔ ꯍꯦꯟꯅ ꯆꯥꯎꯊꯣꯛꯅ ꯍꯥꯏꯕ ꯇꯥꯔꯦ, ꯇꯣꯉꯥꯟ ꯇꯣꯉꯥꯟꯕ ꯏꯃꯥ ꯂꯨꯞ ꯃꯌꯥꯝꯁꯤꯒ ꯑꯩꯈꯣꯏ ꯄꯨꯟꯅ ꯋꯥꯔꯤ ꯁꯥꯖꯔꯒ, ꯏꯃꯥ ꯂꯨꯞꯁꯤꯡꯁꯤꯅ ꯀꯔꯤꯒꯤꯗꯃꯛꯇ ꯂꯤꯀꯔ ꯄ꯭ꯔꯣꯍꯤꯕꯤꯁꯟ ꯑꯦꯛ ꯂꯤꯐ ꯇꯧꯕꯁꯤ ꯂꯧꯊꯣꯛꯈꯤꯕꯁꯤꯗ ꯌꯥꯅꯤꯡꯗ꯭ꯔꯤꯕꯅꯣ, ꯂꯩꯉꯥꯛꯀꯤ ꯁ꯭ꯇꯦꯟꯁꯤ ꯀꯔꯤꯒꯤ ꯌꯥꯅꯤꯡꯗ꯭ꯔꯤꯕ, ꯑꯗꯨꯒ ꯌꯥꯅꯤꯡꯗꯕꯒꯤ ꯃꯔꯝꯅ ꯀꯔꯤꯅꯣ ꯍꯥꯏꯕꯁꯤꯡꯒꯤ ꯃꯇꯥꯡꯁꯤꯗ ꯃꯈꯥ ꯇꯥꯅ ꯈꯟꯅ ꯅꯩꯅꯕꯒꯤꯗꯃꯛꯇ ꯉꯁꯤ ꯏꯝꯄꯦꯛ ꯅ꯭ꯌꯨꯁꯀꯤ ꯃꯅꯨꯡ ꯍꯨꯠꯅꯒꯤ ꯊꯧꯔꯝꯗ ꯂꯦꯡꯁꯤꯟꯗꯨꯅ ꯂꯩꯕꯤꯔꯤꯕꯁꯤ, joining us tonight on ꯃꯅꯨꯡ ꯍꯨꯠꯅ, ꯄꯣꯏꯔꯩ ꯂꯩꯃꯔꯣꯜ ꯑꯄꯨꯟꯕ ꯃꯩꯔꯥ ꯄꯥꯏꯕꯤꯒꯤ ꯖꯦꯅꯔꯦꯜ ꯁꯦꯀ꯭ꯔꯦꯇꯔꯤ ꯏꯃꯥ ꯇꯤ.ꯑꯩꯆ. ꯑꯄꯥꯕꯤꯅꯤ꯫ ꯑꯍꯥꯟꯕꯗ ꯏꯃꯥ ꯑꯄꯥꯕꯤꯕꯨ ꯇꯔꯥꯝꯅ ꯑꯣꯛꯆꯔꯤ꯫ Welcome to the show. Appreciate your joining. Also joining us, ꯑꯄꯨꯟꯕ ꯃꯅꯤꯄꯨꯔ ꯀꯟꯕ ꯏꯃꯥ ꯂꯨꯞ, ꯃꯤꯌꯥꯝꯅ ꯑꯝꯀꯤꯜ ꯍꯥꯏꯅ ꯈꯪꯅꯔꯤꯕ ꯂꯨꯞ ꯑꯁꯤꯒꯤ ꯄ꯭ꯔꯁꯤꯗꯦꯟꯠ ꯏꯃꯥ ꯑꯦꯜ. ꯉꯥꯟꯕꯤ ꯂꯩꯃꯅꯤ꯫ ꯏꯃꯥ ꯉꯥꯟꯕꯤꯕꯨꯁꯨ ꯇꯔꯥꯝꯅ ꯑꯣꯛꯆꯔꯤ꯫ Welcome to the show. And also joining us, ꯅꯨꯄꯤ ꯁꯃꯥꯖꯒꯤ ꯑꯦꯗꯚꯥꯏꯖꯔ ꯏꯃꯥ ꯀꯦ.ꯑꯩꯆ. ꯏꯟꯗꯨꯅꯤ꯫ ꯏꯃꯥ ꯏꯟꯗꯨꯕꯨꯁꯨ ꯇꯔꯥꯝꯅ ꯑꯣꯛꯆꯔꯤ꯫ Welcome to the show. Appreciate your joining too. ꯑꯍꯥꯟꯕꯁꯤ ꯏꯃꯥ ꯉꯥꯟꯕꯤꯗ ꯂꯥꯛꯆꯒꯦ꯫ ꯏꯃꯥ ꯉꯥꯟꯕꯤ, ꯉꯔꯥꯡꯁꯤ ꯏꯃꯥ ꯉꯥꯟꯕꯤꯒꯤ ꯌꯥꯝꯅ, ꯀꯩ ꯍꯥꯏꯕ ꯇꯥꯔꯦ, ꯌꯥꯝ ꯑꯀꯟꯕ ꯁ꯭ꯇ꯭ꯔꯣꯡ ꯁ꯭ꯇꯦꯠꯃꯦꯟ ꯑꯃ ꯉꯁꯤ ꯃꯤꯗꯤꯌꯥ ꯃꯌꯥꯝꯗꯁꯨ ꯂꯣꯏ ꯂꯥꯛꯅꯔꯦ, ꯑꯩꯈꯣꯏꯒꯤ ꯇꯤꯚꯤꯗꯁꯨ ꯉꯔꯥꯡ ꯂꯣꯏ ꯌꯥꯎꯅꯈ꯭ꯔꯦ ꯍꯥꯏꯕ ꯇꯥꯔꯦ꯫ ꯍꯧꯖꯤꯛ ꯂꯩꯔꯤꯕ ꯁꯤꯆꯨꯋꯦꯁꯟ ꯑꯁꯤꯗꯗꯤ ꯏꯗꯔ ꯒꯚꯔꯟꯃꯦꯟꯠꯁꯤ ꯂꯥꯜꯂꯦ ꯍꯥꯏꯖꯕ, ꯅꯠꯇ꯭ꯔꯒ ꯃꯣꯏ ꯒꯚꯔꯟꯃꯦꯟꯠꯁꯤ ꯇꯨꯕ, ꯅꯠꯇ꯭ꯔꯒ ꯏꯃꯥ ꯃꯌꯥꯝꯁꯦ ꯂꯣꯏꯅ ꯍꯥꯠꯇꯣꯛꯄꯤꯕ ꯑꯃ, ꯑꯅꯤꯁꯤ ꯅꯠꯇꯅ ꯑꯣꯞꯁꯟ ꯑꯝꯇ ꯂꯩꯇꯦ꯫ ꯌꯨ ꯂꯤꯒꯦꯂꯥꯏꯁ ꯇꯧꯕꯒꯤ ꯋꯥꯐꯝꯁꯤꯁꯨ ꯌꯥꯕ ꯁꯨꯡꯉꯝ ꯉꯝꯃꯣꯏ ꯍꯥꯏꯕꯒꯤ ꯋꯥꯐꯝ ꯑꯃ ꯂꯥꯛꯏ꯫ ꯂꯩꯉꯥꯛꯅ ꯇꯣꯉꯥꯟ ꯇꯣꯉꯥꯟꯕ ꯄ꯭ꯔꯄꯣꯖꯤꯁꯟ ꯍꯥꯏꯇꯥꯔꯦ, ꯁꯤ ꯃꯔꯝꯁꯤꯡꯁꯦ ꯁꯤꯅꯤ ꯁꯤꯅꯤ ꯍꯥꯏꯕ ꯄꯤ꯫ ꯁꯦꯜ ꯊꯨꯝꯒꯤꯗꯃꯛꯇ ꯑꯩꯈꯣꯏ ꯌꯨ ꯂꯤꯒꯦꯂꯥꯏꯁ ꯇꯧꯁꯦ ꯍꯥꯏꯕ ꯅꯠꯇꯦ, ꯍꯦꯜꯊꯇ ꯐꯣꯀꯁ ꯇꯧꯕꯅꯤ꯫ ꯃꯔꯨꯑꯣꯏꯅ ꯀꯤꯗꯅꯤ ꯑꯃꯗꯤ ꯂꯤꯚꯔ ꯅꯥꯕꯒꯤ ꯆꯥꯡ, ꯂꯤꯚꯔ ꯁꯤꯔꯣꯁꯤꯁꯅꯆꯤꯡꯕꯁꯤ ꯃꯁꯤ ꯀꯟꯇ꯭ꯔꯣꯜ ꯇꯧꯅꯕꯒꯤꯗꯃꯛꯇ ꯇꯧꯕꯅꯤ, ꯑꯩꯈꯣꯏꯒꯤ ꯁꯦꯜꯒꯤꯗꯃꯛꯇ ꯅꯠꯇꯦ ꯍꯥꯏꯕꯒꯤ ꯋꯥꯐꯝ ꯊꯝꯕꯤꯔꯤ꯫ ꯑꯗꯨꯒ ꯃꯔꯨꯑꯣꯏꯅ ꯑꯩꯈꯣꯏꯒꯤ ꯁꯤ.ꯑꯦꯝ.ꯑꯩꯆ.ꯇꯤ ꯀꯥꯔꯗꯀ ꯄꯤꯔꯤꯁꯤ ꯑꯩꯈꯣꯏꯒꯤ ꯂꯤꯚꯔ ꯁꯤꯔꯣꯁꯤꯁ ꯂꯥꯌꯦꯡꯕꯔꯣꯝꯗ ꯑꯣꯏꯅ ꯁꯤꯖꯤꯟꯅ ꯂꯩꯔꯦ, ꯂꯩꯉꯥꯛꯀꯤ ꯁꯦꯜ ꯑꯗꯣꯝꯗ ꯑꯗꯨꯝ ꯆꯠ ꯂꯩꯔꯦ꯫ ꯑꯗꯨꯅ ꯑꯗꯨꯝꯕ ꯃꯌꯥꯝꯁꯤ ꯀꯜꯍꯧꯅꯕ ꯍꯧꯖꯤꯛ ꯍꯧꯖꯤꯛ ꯂꯩꯔꯤꯕ ꯐꯤꯕꯝꯁꯤꯗ, ꯍꯥꯏꯗꯤ ꯌꯨꯁꯦ ꯏꯃꯥ ꯂꯨꯞ ꯃꯌꯥꯝꯅꯁꯨ, ꯑꯗꯨꯒꯤ ꯀꯩꯔꯣꯏ ꯂꯩꯀꯥꯏꯒꯤ ꯀ꯭ꯂꯕ, ꯃꯩꯔꯥ ꯄꯥꯏꯕꯤ ꯃꯌꯥꯝꯅꯁꯨ ꯌꯥꯝ ꯀꯟꯅ ꯊꯤꯡꯅꯕ ꯍꯣꯠꯅꯩ, ꯄꯨꯂꯤꯁꯅꯁꯨ ꯊꯤꯡꯅꯕ ꯍꯣꯠꯅꯩ꯫ ꯍꯣꯠꯅ ꯍꯣꯠꯅꯅ ꯊꯛꯀꯗꯕ ꯀꯥꯡꯕꯨꯁꯦ ꯂꯣꯟꯅ ꯇꯨꯝꯅ ꯀꯗꯥꯏꯗ ꯀꯩꯅꯣ ꯇꯧꯔꯒ ꯃꯣꯏ ꯊꯣꯛꯄ ꯑꯃ ꯉꯝꯅꯕ ꯍꯦꯛꯇ ꯊꯛꯇꯅ ꯆꯥꯗꯅ ꯇꯧꯕ, ꯌꯣꯟꯅꯕ, ꯌꯣꯟꯒꯗꯕ ꯀꯥꯡꯕꯨꯅ ꯌꯣꯜꯂꯝꯕ, ꯁꯨꯝꯕ ꯃꯌꯥꯝꯁꯤ ꯂꯩꯕꯅꯤꯅ ꯍꯧꯖꯤꯛ ꯂꯩꯔꯤꯕ ꯁ꯭ꯇꯦꯇꯁ ꯀꯣ ꯑꯁꯤꯗ ꯑꯣꯟꯂꯤ ꯃꯁꯤ ꯂꯤꯒꯦꯂꯥꯏꯁ ꯇꯧꯊꯣꯛꯑꯒ ꯍꯦꯟꯅ ꯐꯒꯗꯕ, ꯄꯨꯡꯐ ꯐꯕꯗꯤ ꯅꯠꯇꯕ, ꯍꯦꯟꯅ ꯐꯒꯗꯕ ꯌꯨ ꯄꯤꯊꯛꯄ ꯑꯃꯗꯤ ꯃꯗꯨꯗꯒꯤ ꯈꯔ ꯏꯟꯀꯝꯗ ꯑꯣꯏꯔꯁꯨ ꯑꯗꯨꯝ ꯂꯥꯛꯆꯕꯗꯨꯅ ꯇꯣꯉꯥꯟꯕ ꯑꯃꯅꯤ, ꯑꯗꯨꯕꯨ ꯏꯟꯀꯝꯒꯤꯗꯃꯛꯇ ꯇꯧꯕ ꯅꯠꯇꯦ ꯍꯥꯏꯕꯒꯤ ꯋꯥꯐꯝꯗꯤ ꯊꯝꯃꯤ꯫ ꯍꯥꯏꯔꯤꯕ ꯋꯥꯐꯝꯁꯤꯡ ꯑꯁꯤꯗ ꯏꯃꯥ ꯂꯨꯞꯁꯤꯡꯁꯤꯅ ꯃꯔꯨꯑꯣꯏꯅ ꯏꯃꯥꯒꯤ ꯃꯥꯏꯀꯩꯗꯁꯨ ꯄꯤꯔꯤꯕ ꯄ꯭ꯔꯄꯣꯖꯤꯁꯟꯁꯤꯡꯁꯦ, ꯂꯩꯉꯥꯛꯅ ꯄꯤꯔꯤꯕ ꯋꯥꯐꯝꯁꯤꯡꯁꯦ ꯃꯁꯤ ꯑꯣꯏꯊꯣꯛꯄ ꯌꯥꯔꯣꯏ ꯍꯥꯏꯅ ꯈꯟꯕꯤꯕ꯭ꯔꯥ? ꯀꯔꯤꯗ ꯌꯥꯅꯤꯡꯗꯕꯅꯣ ꯈꯤꯇꯪ ꯊꯝꯕꯤꯌꯨ꯫ ꯑꯩꯗꯤ ꯍꯥꯟꯅ ꯃꯥꯡꯖꯧꯅꯅꯁꯨ ꯍꯥꯏꯈ꯭ꯔꯦ꯫ ꯌꯦꯁ꯫ ꯍꯥꯏꯕꯗꯤ ꯑꯩꯈꯣꯏꯅ ꯃꯅꯤꯄꯨꯔꯁꯤ ꯗ꯭ꯔꯥꯏ ꯂꯦꯟꯅꯦꯅ ꯌꯨ ꯁꯨꯡꯉꯝꯕ ꯅꯠꯇꯦ꯫ ꯑꯗꯨꯒ ꯍꯧꯖꯤꯛ ꯃꯤꯌꯥꯝꯅ ꯍꯥꯏꯅꯔꯤ, ꯀꯔꯤ ꯍꯥꯏꯅ ꯍꯥꯏꯅꯔꯤ, ꯃꯅꯤꯄꯨꯔꯒꯤ ꯃꯩꯍꯧꯔꯣꯜꯗꯒꯤ ꯑꯩꯈꯣꯏꯒꯤ ꯌꯨꯁꯤ ꯁꯥꯒꯣꯟꯅꯔꯛꯑꯕꯅꯤ ꯍꯥꯏꯗꯅ꯫ ꯑꯗꯨꯒ ꯑꯩꯅ ꯃꯁꯤꯒꯤ ꯃꯇꯥꯡꯗ ꯊꯝꯖꯅꯤꯡꯉꯤꯕꯗꯤ, ꯃꯅꯤꯄꯨꯔꯒ ꯁꯥꯒꯣꯟꯅꯔꯛꯄ ꯑꯩꯈꯣꯏꯒꯤ ꯁꯪꯁꯀ꯭ꯔꯤꯇꯤꯒꯤ ꯑꯣꯏꯕ, ꯑꯩꯈꯣꯏꯒꯤ ꯆꯥꯎꯈꯠꯄꯒꯤ ꯑꯣꯏꯕ, ꯑꯩꯈꯣꯏꯒꯤ ꯁꯃꯥꯖꯒꯤ ꯑꯣꯏꯕ ꯇ꯭ꯔꯦꯗꯤꯁꯅꯦꯜ ꯀꯜꯆꯔ ꯄꯨꯝꯅꯃꯛꯁꯤ ꯂꯣꯏꯅ ꯂꯪꯊꯣꯛꯑꯝꯃꯒ ꯌꯨ ꯁꯨꯡꯕꯗ ꯀꯣꯛ ꯊꯥꯗꯔꯛꯄ ꯍꯥꯏꯕꯁꯦ, ꯃꯁꯤ ꯏꯃꯥꯗꯤ ꯌꯥꯕ ꯁꯨꯡꯉꯝ ꯉꯝꯃꯣꯏ꯫ ꯕꯥꯏ ꯐꯣꯔꯁ ꯒꯚꯔꯟꯃꯦꯟꯠꯅ ꯇꯧꯈꯤꯕ ꯇꯥꯔꯒꯁꯨ, ꯑꯩꯅ ꯍꯦꯛ ꯍꯤꯡꯉꯤꯕ ꯐꯥꯎꯗꯤ ꯌꯨ ꯂꯤꯒꯦꯂꯥꯏꯁ ꯇꯧꯕꯗ ꯉꯥꯝꯕꯤꯅ ꯁꯄꯣꯔꯠ ꯇꯧꯔꯦ ꯍꯥꯏꯕꯗꯨꯗꯤ ꯑꯩ ꯁꯨꯡꯍꯥꯏ ꯍꯥꯏꯔꯝꯈ꯭ꯔꯔꯣꯏ ꯍꯥꯏꯕ ꯋꯥꯐꯝꯁꯤꯅꯤ ꯑꯩꯅ ꯑꯍꯥꯟꯕꯗ ꯊꯝꯖꯅꯤꯡꯉꯤꯕ꯫ ꯃꯣꯏꯅ ꯍꯧꯖꯤꯛꯇ ꯑꯩꯈꯣꯏꯒꯤ ꯂꯤꯚꯔ ꯁꯤꯔꯣꯁꯤꯁ, ꯑꯗꯒꯤ ꯄꯨꯛ ꯆꯥꯎꯊꯣꯔꯛꯄ, ꯅꯣꯏꯈꯠꯂꯛꯄꯁꯤ ꯂꯤꯚꯔ ꯁꯤꯔꯣꯁꯤꯁꯇꯒꯤꯅꯦ ꯍꯥꯏꯔꯤ꯫ ꯑꯗꯨꯒ ꯃꯥꯏ ꯄꯣꯝꯈꯠꯂꯛꯄ ꯀꯔꯤ ꯀꯔꯥ ꯃꯌꯥꯝꯁꯤ ꯍꯧꯖꯤꯛ ꯈꯛꯇ ꯉꯥꯡꯉꯀꯥꯟꯗ ꯌꯨꯁꯤ ꯂꯤꯒꯦꯂꯥꯏꯁ ꯇꯧꯕ ꯌꯥꯅꯕꯒꯤ ꯊꯦꯁꯤꯁ ꯑꯣꯏꯅ ꯄꯨꯊꯣꯔꯛꯄ꯫ ꯑꯗꯨꯗꯤ ꯏꯃꯥ ꯍꯣꯏꯅ ꯌꯥꯕ ꯉꯝꯗꯦ꯫ ꯗꯤꯀꯦꯠ ꯍꯥꯏꯕꯗꯤ ꯆꯍꯤ 20, 30ꯃꯨꯛꯇꯤ ꯁꯨꯔꯛꯑꯦ, ꯃꯤ ꯃꯃꯥꯏ ꯄꯣꯝꯈꯠꯇꯅ, ꯃꯤ ꯂꯤꯚꯔ ꯁꯤꯔꯣꯁꯤꯁ ꯅꯥꯔꯛꯏꯕ꯫ ꯑꯗꯨ ꯑꯣꯏꯇꯥꯔꯒꯗꯤ ꯀꯔꯤꯒꯤꯗꯃꯛꯇ ꯁꯔꯀꯥꯔꯅ ꯌꯨꯁꯤ ꯍꯥꯏꯅꯕ ꯂꯩ, ꯍꯟꯖꯟ ꯍꯟꯖꯟꯁꯨ ꯍꯥꯏꯒꯅꯤ, ꯍꯟꯖꯟ ꯍꯟꯖꯟꯁꯨ ꯍꯪꯉꯛꯈꯤꯒꯅꯤ꯫ ꯌꯨꯁꯤꯗ ꯑꯩꯈꯣꯏ ꯌꯨꯔꯤꯌꯥ ꯌꯥꯜꯂꯦ, ꯑꯗꯨꯗꯒꯤꯗꯤ ꯒꯣꯖꯤꯂꯥ ꯌꯥꯜꯂꯦ ꯍꯥꯏꯕꯅꯆꯤꯡꯕ ꯃꯌꯥꯝ ꯑꯃ ꯂꯩꯅ ꯂꯩꯅ ꯃꯌꯥꯝ ꯄꯨꯝꯅꯃꯛꯅ ꯍꯥꯏꯅꯕ ꯂꯩꯔꯕꯁꯤꯗ ꯁꯔꯀꯥꯔꯅ ꯑꯗꯨꯒꯤ ꯃꯤꯠꯌꯦꯡꯁꯤ ꯀꯗꯥꯏꯗ ꯊꯝꯃꯨꯒꯦ ꯁꯤꯅꯤ ꯏꯃꯥꯅ ꯍꯪꯅꯤꯡꯉꯛꯏꯁꯤ꯫ ꯁꯔꯀꯥꯔꯅ ꯑꯗꯨꯒꯤ ꯃꯤꯠꯌꯦꯡꯗꯨ ꯀꯗꯥꯏꯗ ꯊꯝꯃꯨꯏ? ꯃꯔꯝꯗꯤ ꯍꯧꯖꯤꯛꯇ ꯌꯨ ꯑꯐꯕ ꯁꯨꯡꯉꯒ ꯂꯥꯏꯌꯦꯡꯅꯕꯅꯤ ꯍꯥꯏꯕꯗꯨꯗꯤ ꯃꯗꯨꯗꯤ ꯆꯥꯟꯅꯔꯣꯏ ꯍꯥꯏꯕ꯫ ꯆꯍꯤ 10, 20 ꯍꯦꯟꯅ ꯃꯕꯨꯛ ꯀꯪꯈꯠꯂꯛꯄꯁꯤꯗ ꯀꯔꯝꯕ ꯃꯐꯝꯗ ꯆꯠꯂꯒ ꯅꯣꯏꯅ ꯌꯨ ꯁꯨꯡꯉꯤꯕꯁꯦ ꯌꯨꯔꯤꯌꯥ ꯌꯥꯜꯂꯝꯃꯤ, ꯁꯤꯒꯤꯁꯤꯃꯗꯤ, ꯁꯤꯃꯗꯤ ꯀꯥꯡ ꯍꯤꯗꯥꯛ ꯌꯥꯟꯕꯅꯤ, ꯁꯤꯃꯗꯤ ꯑꯗꯨ ꯌꯥꯟꯕꯅꯤ ꯍꯥꯏꯅ ꯄꯨꯊꯣꯛꯄ ꯉꯝꯗꯅ ꯆꯤꯟꯈꯛ ꯂꯥꯛꯅ ꯉꯥꯡꯉꯀꯥꯟꯗ ꯁꯔꯀꯥꯔꯅ ꯑꯗꯨꯗꯤ ꯁꯤꯅ ꯐꯒꯗꯧꯕ ꯃꯥꯜꯂꯦ ꯍꯥꯏꯅ ꯄꯨꯊꯣꯔꯛꯄ ꯄꯣꯠꯁꯤꯗꯤ ꯑꯩꯅ ꯄꯥꯝꯖꯕꯗꯗꯤ ꯌꯨ ꯁꯨꯡꯉꯤꯕꯁꯦ ꯃꯁꯤ ꯀꯔꯝꯍꯥꯏꯅ ꯇꯧꯗꯅ ꯌꯥꯟꯁꯜꯂꯛꯏꯕꯅꯣ, ꯌꯥꯜꯂꯤꯕ ꯃꯐꯝꯁꯤꯡꯗꯣ ꯀꯔꯝ ꯀꯔꯝꯕ ꯃꯐꯝꯁꯤꯡꯅꯣ, ꯃꯗꯨ ꯁꯤꯖ ꯇꯧꯈ꯭ꯔꯕ꯭ꯔꯥ ꯇꯧꯗꯕ꯭ꯔꯥ, ꯑꯗꯨꯒꯤ ꯑꯦꯛꯁꯄꯥꯔꯠ ꯄꯨꯊꯣꯛꯑꯒ ꯑꯦꯛꯁꯄꯦꯔꯤꯃꯦꯟ ꯇꯧꯈ꯭ꯔꯕ꯭ꯔꯥ ꯇꯧꯗꯕ꯭ꯔꯥ, ꯆꯥꯡꯌꯦꯡ ꯇꯧꯈ꯭ꯔꯕ꯭ꯔꯥ ꯇꯧꯗꯕ꯭ꯔꯥ ꯍꯥꯏꯕꯁꯦ ꯁꯨꯡꯇꯧ ꯍꯦꯛ ꯇꯧꯗꯅ ꯌꯨ ꯂꯤꯒꯦꯂꯥꯏꯁ ꯇꯧꯔꯅꯤ ꯍꯥꯏꯕ ꯋꯥꯐꯝꯁꯤꯗꯤ ꯏꯃꯥꯅ ꯁꯨꯡꯌꯥ ꯌꯥꯕ ꯉꯝꯃꯣꯏ꯫ ꯑꯗꯨꯕꯨ ꯏꯃꯥ, ꯍꯟꯗꯛ ꯌꯨꯁꯦ ꯈꯔ ꯑꯩꯈꯣꯏ ꯌꯨꯒꯤ ꯁꯦꯝꯄꯜ ꯈꯔ ꯍꯥꯏꯕ ꯇꯥꯔꯦ, ꯄꯨꯔꯒ ꯑꯩꯈꯣꯏꯒꯤ ꯌꯨ ꯌꯥꯟꯁꯤꯟꯕꯗꯨꯅ ꯇꯣꯉꯥꯟꯕ ꯑꯃ ꯑꯣꯏꯈ꯭ꯔꯦ꯫ ꯌꯥꯟꯁꯤꯟꯕ ꯁꯨꯡꯅꯠ ꯅꯠꯇꯕ ꯑꯩꯈꯣꯏꯒꯤ ꯌꯨ ꯁꯨꯡꯐꯝꯁꯤꯡꯁꯤꯗꯒꯤ ꯂꯧꯈꯠꯂꯛꯄ ꯌꯨꯁꯤꯡꯁꯤ ꯃꯈꯣꯏꯅ ꯇꯦꯁ ꯇꯧꯕ ꯃꯇꯝꯁꯤꯗ ꯌꯨꯒꯤ ꯑꯜꯀꯣꯍꯣꯜꯒꯤ ꯑꯦꯃꯥꯎꯟ ꯌꯥꯎꯒꯗꯕꯁꯤ ꯀꯥ ꯍꯦꯟꯅ ꯌꯥꯎꯕ ꯃꯐꯝꯁꯨ ꯃꯌꯥꯝ ꯂꯩꯔꯝꯕ, ꯑꯗꯒꯤ ꯑꯇꯣꯞꯄ ꯑꯩꯈꯣꯏ ꯑꯦꯁꯤꯗꯤꯇꯤꯒꯤ ꯂꯦꯕꯦꯜ ꯍꯥꯏꯒꯗ꯭ꯔꯥ, ꯑꯗꯨꯝꯕ ꯃꯌꯥꯝ ꯍꯦꯟꯕ ꯈꯣꯠꯄ, ꯃꯗꯨ ꯍꯦꯟꯗꯅꯕ ꯃꯌꯥꯝꯅ ꯊꯛꯄꯗ ꯅꯠꯇ꯭ꯔꯒ ꯁꯤꯖꯤꯟꯅꯕꯗ ꯍꯛꯆꯥꯡꯗ ꯀꯥ ꯍꯦꯟꯅ ꯍꯥꯔꯝꯐꯨꯜ ꯑꯣꯏꯔꯣꯏꯗꯕ ꯃꯑꯣꯡꯒꯤ ꯁ꯭ꯇꯦꯟꯗꯔꯠ ꯑꯃꯗ ꯂꯩꯍꯟꯅꯕꯒꯤꯗꯃꯛꯇ ꯁ꯭ꯇꯦꯟꯗꯔꯠ ꯆꯨꯝꯅ ꯌꯨꯁꯤ ꯁꯨꯡꯍꯟꯅꯕꯒꯤ ꯑꯗꯨꯝꯕꯒꯤ ꯋꯥꯐꯝ ꯑꯃꯁꯨ ꯄꯜꯂꯤ ꯍꯥꯏꯕ ꯇꯥꯔꯦ, ꯏꯃꯥ꯫ ꯑꯣꯟꯂꯤ ꯌꯥꯟꯁꯤꯟꯅꯕ ꯈꯛ ꯅꯠꯇꯕꯗ꯫ ꯍꯣꯏ꯫ ꯑꯗꯨꯃ ꯂꯩꯔꯦꯀꯣ, ꯏꯃꯥꯅ ꯍꯥꯏꯔꯤꯁꯦ꯫ ꯉꯁꯥꯏꯒꯤ ꯃꯗꯨꯒꯤ ꯄꯣꯠꯇꯨꯃ ꯁꯨꯡꯇꯧ ꯇꯧꯈꯤꯗꯦ꯫ ꯑꯣꯀꯦ꯫ ꯑꯦꯛꯁꯄꯤꯔꯤꯌꯦꯟꯁ ꯇꯧꯈꯤꯗ꯭ꯔꯦ, ꯑꯗꯒꯤ ꯆꯥꯡꯌꯦꯡ ꯁꯨꯡꯌꯦꯡ ꯌꯦꯡꯗꯅ ꯍꯦꯛꯇ ꯑꯟꯗꯥꯖꯗ ꯇꯧꯕ ꯋꯥꯐꯝꯅꯤ꯫ ꯑꯗꯨꯒ ꯌꯨꯁꯤ ꯂꯤꯒꯦꯂꯥꯏꯁ ꯇꯧꯔꯀꯥꯟꯗ ꯂꯝ ꯑꯇꯣꯞꯄꯗ ꯊꯥꯖꯤꯟꯒꯅꯤ, ꯌꯨꯉꯥꯡ ꯄꯨꯁꯜꯂꯛꯀꯅꯤ꯫ ꯌꯨꯉꯥꯡꯁꯤ ꯄꯨꯁꯜꯂꯛꯀꯗꯧꯕꯩ ꯃꯔꯝꯅ ꯀꯔꯤꯅꯣ? ꯏꯃꯥ ꯆꯥꯎꯕꯤꯍꯣꯏꯅ ꯍꯧꯖꯤꯛ ꯍꯧꯖꯤꯛ ꯂꯩꯔꯤꯕ ꯑꯩꯈꯣꯏꯒꯤ ꯅꯨꯄꯤ ꯁꯃꯥꯖꯒꯤ ꯏꯃꯥ ꯔꯃꯅꯤ ꯌꯥꯎꯅ, ꯃꯈꯣꯏ ꯏꯃꯥ ꯏꯟꯗꯨ, ꯏꯃꯥ ꯃꯣꯃꯣꯟ, ꯏꯅꯦ ꯏꯟꯗꯨ, ꯑꯗꯨꯗꯒꯤ ꯏꯃꯥ ꯔꯃꯅꯤ, ꯃꯣꯏꯒꯤ ꯄꯥꯔꯇꯤꯁꯤꯅ 1970sꯗꯒꯤ ꯌꯨꯁꯤꯅ ꯃꯥꯡꯍꯜꯂꯛꯄ, ꯌꯨꯁꯤꯅ ꯃꯤꯉꯣꯟꯗ ꯑꯣꯠꯂꯛꯄ, ꯏꯃꯨꯡꯗ ꯁꯥꯟꯇꯤ ꯑꯣꯏꯗꯕ, ꯀꯣꯛꯇ ꯕꯦꯔꯥ ꯂꯥꯛꯄ, ꯃꯤꯗꯨꯒꯤ ꯍꯛꯆꯥꯡ ꯁꯣꯛꯍꯜꯂꯛꯄ, ꯃꯥꯒꯤ ꯃꯁꯥ ꯁꯣꯛꯍꯟꯕꯗ ꯅꯠꯇꯅ ꯏꯃꯨꯡ ꯃꯅꯨꯡꯒꯤ ꯅꯨꯄꯤ ꯑꯉꯥꯡꯗ ꯑꯩꯈꯣꯏꯒꯤ ꯅꯣꯔꯃꯦꯜ ꯑꯣꯏꯅ ꯄꯨꯟꯁꯤ ꯂꯦꯟꯕ ꯉꯝꯃꯛꯇꯕ, ꯑꯗꯨꯒ ꯃꯃꯥ ꯃꯄꯥ ꯊꯛꯁꯤ ꯈꯥꯁꯤ ꯅꯥꯏꯔꯛꯇꯕ ꯄꯨꯝꯅꯃꯛꯁꯦ ꯃꯁꯤꯒꯤ ꯀꯣꯛꯅꯅꯕꯒꯤꯗꯃꯛꯇ ꯏꯃꯥꯁꯤꯡꯁꯤꯅ ꯑꯗꯨꯛꯀꯤ ꯃꯇꯤꯛ ꯁꯥꯊꯤꯅ ꯆꯪꯁꯜꯂꯝꯕ ꯈꯣꯡꯖꯪꯅꯦ ꯍꯥꯏꯕ꯫ ꯈꯣꯡꯖꯪꯁꯤꯅ ꯀꯟꯃꯟꯈꯤꯕꯅ ꯃꯔꯝ ꯑꯣꯏꯔꯀꯥꯟꯗ 1991ꯁꯤꯗ ꯑꯩꯈꯣꯏꯒꯤ ꯄ꯭ꯔꯣꯍꯤꯕꯤꯁꯟ ꯑꯦꯛ ꯍꯥꯏꯕꯁꯦ ꯃꯁꯤ ꯊꯝꯈ꯭ꯔꯤꯕꯅꯦꯕ꯫ ꯃꯁꯤꯒꯤ ꯄ꯭ꯔꯣꯍꯤꯕꯤꯁꯟ ꯑꯦꯛꯁꯦ ꯌꯥꯝꯅ ꯆꯥꯎꯔꯕ ꯏꯃꯥꯁꯤꯡꯒꯤ ꯑꯃꯗꯤ ꯃꯇꯝꯗꯨꯗ ꯂꯩꯔꯝꯕ ꯅꯨꯄꯤꯁꯤꯡꯒꯤ ꯆꯥꯎꯔꯕ ꯈꯨꯗꯣꯜ ꯑꯃ ꯑꯩꯈꯣꯏꯒꯤ ꯃꯅꯤꯄꯨꯔꯗ ꯑꯩꯈꯣꯏꯒꯤ ꯏꯃꯥ ꯂꯩꯕꯥꯛꯁꯤꯗ ꯈꯨꯗꯣꯜ ꯇꯝꯕꯤꯔꯝꯃꯕꯅꯤ ꯍꯥꯏꯕꯁꯦ ꯑꯩꯈꯣꯏꯅ ꯃꯁꯤ ꯀꯥꯎꯔꯣꯏꯗꯧꯕꯅꯤ ꯏꯕꯨꯡꯉꯣ꯫ ꯑꯗꯨꯅ ꯃꯔꯝ ꯑꯣꯏꯔꯀꯥꯟꯗ ꯑꯩꯈꯣꯏꯅ ꯑꯗꯨ ꯀꯟꯅ ꯏꯃꯥꯁꯤꯡꯗꯨꯅ, ꯂꯥꯏ ꯑꯣꯏꯈ꯭ꯔꯕ ꯏꯃꯥꯁꯤꯡꯗꯨꯅ ꯀꯜꯂꯒ ꯊꯝꯕꯤꯔꯝꯃꯕ ꯄꯣꯠꯇꯨꯕꯨ ꯀꯔꯤꯒꯨꯝꯕ ꯂꯥꯏꯅꯥ ꯈꯔꯒꯤꯗꯃꯛꯇ ꯀꯣꯛꯅꯅꯕꯅꯤ ꯍꯥꯏꯗꯅ ꯂꯤꯒꯦꯂꯥꯏꯁ ꯇꯧꯊꯣꯛꯑꯒ ꯇꯧꯔꯛꯄꯒꯤ ꯃꯍꯨꯠꯇꯗꯤ, ꯏꯃꯥꯒꯤ ꯃꯣꯠꯇꯗꯤ ꯂꯩꯔꯤꯕ ꯄꯣꯠꯁꯤꯡꯁꯦ ꯐꯖꯅ ꯀꯟꯇ꯭ꯔꯣꯜ ꯇꯧꯔꯀꯥꯟꯗ ꯊꯛꯍꯟꯗꯅ, ꯌꯨ ꯁꯨꯡꯗꯅ ꯊꯝꯕꯅ ꯍꯦꯟꯅ ꯐꯩ ꯍꯥꯏꯕꯁꯤꯅꯤ ꯑꯩꯅ ꯊꯝꯖꯅꯤꯡꯉꯤꯕ꯫ ꯑꯗꯨꯒ ꯑꯩꯈꯣꯏꯅ, ꯃꯣꯏꯅ ꯍꯥꯏꯔꯤ, ꯑꯩꯈꯣꯏ ꯌꯨꯗꯒꯤ ꯁꯥꯒꯣꯟꯅꯔꯛꯄꯅꯤ꯫ ꯌꯨꯗꯒꯤ ꯁꯥꯒꯣꯟꯅꯔꯛꯄ, ꯊꯥꯏꯅꯒꯤ ꯌꯨꯒꯤ ꯁꯥꯒꯣꯟꯅꯔꯛꯄ ꯄꯣꯠꯇꯨꯗꯤ ꯃꯣꯏꯒꯤ ꯗꯦꯕ ꯀꯔꯃ ꯇꯧꯗꯕ ꯌꯥꯗꯕ ꯃꯇꯝꯗ ꯇꯧꯕꯅꯤ꯫ ꯅꯣꯡꯃꯇ ꯃꯤ ꯑꯃꯠꯇꯅ ꯊꯛꯇꯅ ꯁꯣꯔꯣꯛꯇ ꯉꯥꯎꯕ ꯅꯠꯇꯦ, ꯌꯨꯝꯗ ꯃꯩꯁꯥ ꯂꯥꯡꯍꯟꯕ ꯅꯠꯇꯦ꯫ ꯑꯗꯨꯒꯤ ꯅꯣꯔꯃꯦꯜ ꯂꯥꯏꯐꯇꯨ ꯍꯟꯖꯟꯅꯕ ꯍꯣꯠꯅꯕꯒꯤ ꯃꯍꯨꯠꯇ ꯌꯨ ꯂꯤꯒꯦꯂꯥꯏꯁ ꯇꯧꯔꯒ ꯑꯐꯕ ꯌꯨ ꯄꯤꯊꯛꯀꯅꯤ ꯍꯥꯏꯕꯁꯦ ꯐꯅ ꯍꯥꯏ ꯁꯥꯕꯅꯤ, ꯃꯁꯥꯗꯗꯤ ꯐꯔꯛꯄ ꯌꯥꯏ꯫ ꯇꯧꯒꯨꯝꯁꯨꯡ ꯌꯨ ꯊꯛꯑꯕ ꯃꯤꯒꯤ ꯀꯣꯛꯅ ꯀꯩꯗꯧꯅꯨꯡꯗꯁꯨ ꯏꯃꯨꯡꯗ ꯁꯥꯟꯇꯤ ꯄꯨꯔꯛꯄꯗꯤ ꯑꯣꯏꯔꯣꯏ꯫ ꯏꯃꯨꯡ ꯃꯅꯨꯡꯗ ꯏꯅꯥꯛ ꯈꯨꯟꯕꯁꯨ ꯑꯣꯏꯁꯅꯨ, ꯂꯥꯏꯔꯕꯁꯨ ꯑꯣꯏꯁꯅꯨ, ꯌꯨ ꯑꯐꯕꯁꯨ ꯑꯣꯏꯁꯅꯨ, ꯃꯗꯨꯒꯤ ꯅꯤꯁꯥꯗꯨꯅ ꯄꯥꯜꯂꯕ ꯀꯥꯟꯗ ꯅꯤꯁꯥꯗꯨꯗꯒꯤ ꯐꯨꯗꯣꯔꯛꯄ ꯃꯩꯆꯥꯛꯇꯨꯅ ꯏꯃꯨꯡ ꯃꯅꯨꯡꯒꯤ ꯑꯉꯥꯡ ꯅꯨꯄꯤ, ꯅꯨꯄꯤ ꯑꯉꯥꯡ ꯃꯃꯥ ꯃꯄꯥ ꯁꯣꯛꯂꯛꯀꯅꯤ, ꯑꯗꯨꯒ ꯃꯣꯔꯦꯜ ꯃꯥꯡꯉꯛꯀꯅꯤ꯫ ꯃꯣꯔꯦꯜ ꯃꯥꯡꯉꯛꯄꯗ ꯅꯠꯇꯅ ꯂꯩꯀꯥꯏꯗ ꯃꯗꯨꯒꯤ ꯃꯃꯤ ꯇꯥꯔꯛꯀꯅꯤ꯫ ꯑꯗꯒꯤ ꯂꯩꯀꯥꯏꯗ ꯃꯃꯤ ꯇꯥꯔꯛꯑꯕꯅꯤꯅ ꯈꯨꯡꯒꯪꯗꯨꯗ ꯑꯗꯨꯝ ꯇꯥꯔꯛꯑꯅꯤ꯫ ꯑꯗꯨꯗꯒꯤꯗꯤ ꯁ꯭ꯇꯦꯠꯇ ꯇꯥꯔꯛꯑꯅꯤ, ꯑꯩꯈꯣꯏꯒꯤ ꯂꯩꯕꯥꯛꯁꯤꯗ ꯇꯥꯔꯛꯑꯅꯤ꯫ ꯑꯗꯨꯅ ꯍꯥꯏꯔꯤꯕ ꯄꯣꯠꯁꯦ, ꯌꯨ ꯐꯅ ꯌꯥꯝꯅ ꯐꯕꯁꯨ ꯑꯣꯏꯁꯅꯨ, ꯐꯠꯇꯕꯁꯨ ꯑꯣꯏꯁꯅꯨ, ꯑꯗꯨꯒ ꯌꯨ ꯊꯛꯑꯕ ꯃꯤꯅ ꯀꯩꯗꯧꯅꯨꯡꯗ ꯅꯣꯔꯃꯦꯜ ꯑꯣꯏꯔꯣꯏ ꯍꯥꯏꯕ ꯋꯥꯐꯝꯁꯤꯅꯤ ꯏꯃꯥꯅ ꯊꯝꯖꯅꯤꯡꯉꯤꯕ꯫ ꯌꯨ ꯊꯛꯑꯕ ꯃꯤꯗꯤ ꯃꯀꯣꯛꯁꯤ ꯁꯤꯖꯤꯟꯅꯕꯗ ꯈꯔ ꯋꯥꯒꯅꯤ, ꯃꯥꯒꯤ ꯑꯈꯥꯡ ꯀꯟꯕꯒꯤ ꯁꯛꯇꯤ ꯋꯥꯠꯂꯛꯀꯅꯤ, ꯑꯗꯨꯒ ꯃꯁꯥꯁꯤ ꯁꯦꯐ ꯑꯣꯏꯖꯔꯣꯏ꯫ ꯍꯥꯏꯕꯗꯤ ꯌꯨ ꯑꯐꯕꯁꯨ ꯑꯣꯏꯖꯅꯨ, ꯈꯔ ꯊꯛꯎꯔꯗꯤ ꯈꯔꯗꯤ ꯑꯗꯨꯝ ꯉꯥꯎꯔꯛꯄ ꯇꯥꯕꯅꯤ꯫ ꯃꯗꯨꯅ ꯍꯦꯟꯖꯜꯂꯀꯥꯟꯗꯗꯤ ꯏꯃꯨꯡ ꯃꯅꯨꯡꯗꯨꯗ ꯃꯄꯥꯟ ꯊꯣꯛꯇ꯭ꯔꯒꯁꯨ ꯅꯨꯄꯤ ꯑꯉꯥꯡꯗꯨꯗ ꯅꯩꯔꯛꯀꯅꯤ, ꯄꯣꯠ ꯆꯩ ꯃꯥꯡꯉꯛꯀꯅꯤ, ꯇꯨꯁꯟ ꯈꯣꯠꯆꯟꯗꯅ ꯃꯁꯥ ꯁꯣꯛꯂꯛꯀꯅꯤ꯫ ꯑꯗꯨꯗꯤ ꯑꯩꯈꯣꯏꯅ ꯃꯅꯨꯡꯗ ꯏꯟꯇꯔꯅꯦꯜ ꯑꯣꯏꯕ, ꯃꯅꯨꯡꯒꯤ ꯑꯣꯏꯕ ꯑꯗꯨꯒꯨꯝꯕ ꯈꯨꯗꯣꯡꯊꯤꯕ ꯃꯌꯥꯝꯗꯨ ꯑꯩꯈꯣꯏꯅ ꯃꯗꯨ ꯎꯁꯤꯟꯅꯗꯅ, ꯌꯨ ꯑꯐꯕ ꯁꯨꯡꯉꯕꯅꯤ, ꯌꯨ ꯑꯐꯕ ꯄꯤꯊꯛꯀꯗꯧꯔꯕꯅꯤ ꯍꯥꯏꯅ ꯍꯔꯥꯎꯕꯁꯨ ꯃꯗꯨ ꯑꯐꯕ ꯑꯣꯏꯔꯣꯏ ꯍꯥꯏꯅ ꯑꯩ ꯊꯝꯖꯒꯦ꯫ ꯌꯨ ꯈꯔ ꯐꯕ ꯄꯤꯊꯛ ꯇꯥꯔꯒꯁꯨ, ꯌꯦꯁ, ꯄ꯭ꯔꯣꯕꯦꯕ꯭ꯂꯤ ꯑꯩꯈꯣꯏ ꯀꯤꯗꯅꯤ ꯅꯠꯇ꯭ꯔꯒ ꯂꯤꯚꯔ ꯂꯤꯚꯔ ꯅꯥꯔꯔꯣꯏ ꯍꯥꯏꯁꯤ ꯃꯗꯨꯒꯤ ꯁꯥꯏꯟꯇꯤꯐꯤꯛ ꯑꯦꯚꯤꯗꯦꯟꯁ ꯂꯩꯕ ꯅꯠꯇꯦ꯫ ꯅꯥꯔꯛꯄ ꯑꯗꯨꯝ ꯌꯥꯔꯤ, ꯌꯨ ꯑꯐꯕ ꯊꯛꯑꯒꯁꯨ꯫ ꯑꯗꯨꯕꯨ ꯍꯧꯖꯤꯛ ꯐꯥꯎꯒꯤ ꯑꯣꯏꯅꯗꯤ ꯈꯤꯇꯪ ꯃꯗꯨꯅ ꯌꯥꯝ ꯇꯣꯏꯅ ꯅꯥꯍꯜꯂꯣꯏ ꯍꯥꯏꯕ ꯑꯣꯏꯔꯝꯕꯁꯨ ꯌꯥꯏ, ꯅꯠꯇ꯭ꯔꯒ ꯑꯣꯏꯕꯒꯤ ꯆꯥꯡꯁꯤ, ꯂꯤꯚꯔ ꯅꯥꯔꯛꯄꯒꯤ ꯆꯥꯡꯁꯤ ꯈꯔ ꯍꯟꯊꯒꯅꯤ ꯍꯥꯏꯕꯃꯛꯇꯤ ꯑꯣꯏꯕ ꯌꯥꯏ꯫ ꯑꯗꯨꯕꯨ ꯃꯗꯨꯗꯒꯤ ꯍꯦꯟꯅ ꯁꯥꯊꯤꯕ ꯑꯃꯅ ꯑꯩꯈꯣꯏꯒꯤ ꯏꯃꯨꯡꯗ ꯍꯥꯏꯕ ꯇꯥꯔꯦ, ꯅꯠꯇ꯭ꯔꯒ ꯑꯩꯈꯣꯏ ꯃꯦꯟꯇꯦꯜ, ꯃꯔꯨꯑꯣꯏꯅ ꯑꯩꯈꯣꯏꯒꯤ ꯃꯦꯟꯇꯦꯜꯒꯤ ꯑꯣꯏꯕ ꯑꯅꯥꯕꯁꯤꯡ, ꯃꯦꯟꯇꯦꯜ ꯗꯤꯖꯤꯖ ꯃꯌꯥꯝ ꯑꯃ ꯑꯩꯈꯣꯏ ꯌꯨ ꯊꯛꯄꯁꯤꯅ, ꯌꯨ ꯊꯛꯄ ꯁꯤ ꯑꯦꯗꯤꯛꯁꯟ ꯍꯥꯏꯇꯥꯔꯦ, ꯑꯦꯗꯤꯛꯁꯟꯁꯦ ꯑꯩꯈꯣꯏ ꯃꯦꯟꯇꯦꯜꯒꯤ ꯑꯣꯏꯕ ꯑꯦꯗꯤꯛꯁꯟ ꯑꯃ ꯂꯥꯛꯏꯁꯦ, ꯃꯁꯤ ꯑꯅꯥꯕ ꯑꯃꯅꯦ ꯍꯥꯏꯇꯥꯔꯦ, ꯗꯤꯖꯤꯖ ꯑꯃꯈꯛꯅꯤ꯫ Addiction is a disease. ꯑꯗꯨꯅ ꯌꯨꯅ ꯄꯤꯔꯛꯄ ꯆꯩꯊꯦꯡ ꯃꯅꯨꯡꯗ ꯑꯦꯗꯤꯛꯁꯟ ꯑꯃꯁꯨ ꯑꯣꯏꯕꯅꯤ꯫ ꯑꯦꯗꯤꯛꯁꯟꯅ ꯃꯔꯝ ꯑꯣꯏꯔꯒ ꯌꯨꯝꯁꯤꯗ ꯃꯍꯤ ꯂꯥꯡꯕ, ꯌꯨꯝꯗ ꯐꯨꯅ ꯆꯩꯅꯕ, ꯑꯗꯩ ꯊꯣꯛꯅꯤꯡꯗꯕ ꯊꯧꯗꯣꯛ ꯃꯌꯥꯝ ꯊꯣꯛꯄꯁꯤ, ꯁꯤꯒꯤ ꯁꯥꯏꯠꯁꯤꯗꯤ ꯑꯦꯗ꯭ꯔꯦꯁ ꯇꯧꯔꯣꯏꯗ꯭ꯔꯥ ꯍꯥꯏꯕꯒꯤ ꯋꯥꯐꯝꯗꯨꯅꯤ꯫ ꯑꯗꯨꯅ ꯃꯊꯪꯁꯦ ꯑꯩꯅ ꯏꯃꯥ ꯏꯟꯗꯨꯗ ꯂꯥꯛꯆꯅꯤꯡꯉꯤꯁꯤ, ꯏꯃꯥ, ꯍꯧꯖꯤꯛ ꯂꯩꯔꯤꯕ ꯁ꯭ꯇꯦꯇꯁ ꯀꯣ ꯍꯥꯏꯇꯥꯔꯦ, ꯍꯧꯖꯤꯛꯁꯤ ꯑꯩꯈꯣꯏ 1991ꯗꯩꯅ ꯍꯧꯖꯤꯛ ꯐꯥꯎꯕꯁꯤ ꯆꯍꯤ 31, ꯍꯦꯛ ꯑꯦꯛꯁꯦ ꯆꯠꯅꯕ ꯍꯧꯔꯛꯄꯗꯩꯅ ꯍꯧꯖꯤꯛ ꯆꯍꯤ 31ꯁꯤ ꯑꯩꯈꯣꯏꯒꯤ ꯀꯩꯔꯣꯏ ꯂꯩꯀꯥꯏꯗꯁꯨ ꯂꯝꯗꯝ ꯂꯩꯀꯥꯏ ꯂꯩꯀꯥꯏꯗꯨꯒꯤ ꯀ꯭ꯂꯕ ꯑꯃꯗꯤ ꯃꯩꯔꯥ ꯄꯥꯏꯕꯤꯁꯤꯡꯅ ꯊꯤꯡꯅꯕ ꯍꯣꯠꯅꯩ꯫ ꯑꯩꯈꯣꯏ ꯂꯩꯀꯥꯏꯁꯤꯗ ꯉꯁꯤꯗꯒꯤ ꯌꯨ ꯊꯤꯡꯕ, ꯌꯣꯟꯕ ꯌꯥꯔꯣꯏ, ꯊꯛ ꯆꯥ ꯆꯠꯄ ꯃꯤꯐꯥꯎ ꯌꯥꯔꯣꯏ ꯍꯥꯏꯗꯅ ꯑꯊꯤꯡꯕꯒ ꯊꯝꯃꯤ꯫ ꯑꯗꯨꯃꯥꯏꯅ ꯇꯧꯗꯅ ꯑꯊꯤꯡꯕ ꯊꯝꯃꯒ ꯂꯩ꯫ ꯑꯗꯒꯤ ꯄꯨꯂꯤꯁꯅ ꯀꯔꯤꯅꯁꯨ ꯑꯩꯈꯣꯏ ꯂꯩꯉꯥꯛ, ꯂꯩꯕꯥꯛꯀꯤ ꯑꯣꯏꯅꯁꯨ ꯐꯥꯒꯠꯄ ꯈꯣꯠꯀꯠꯄ ꯁꯨꯝ ꯂꯩ꯫ ꯑꯗꯒꯤ ꯑꯇꯣꯞꯄ ꯂꯨꯞ ꯃꯌꯥꯝꯅꯁꯨ ꯐꯥꯒꯠꯄ ꯈꯣꯠꯀꯠꯄꯗꯤ ꯑꯗꯨꯝ ꯈꯔꯗꯤ ꯑꯗꯨꯝ ꯂꯩ ꯍꯥꯏꯕ ꯇꯥꯔꯦ꯫ ꯑꯗꯨꯕꯨ ꯐꯥꯒꯠꯇꯕꯤꯗ ꯃꯈꯣꯏꯅ ꯑꯣꯏꯅ ꯁꯦꯜ ꯆꯥꯔꯒ ꯌꯣꯜꯍꯜꯂꯤ ꯍꯥꯏꯕꯁꯨ ꯑꯗꯨꯝ ꯑꯦꯂꯤꯒꯦꯁꯟ ꯃꯌꯥꯝꯁꯨ ꯂꯩ ꯍꯥꯏꯇꯥꯔꯦ, ꯏꯃꯥ꯫ ꯑꯗꯨꯅ ꯍꯧꯖꯤꯛ ꯂꯩꯔꯤꯕ ꯁꯤꯆꯨꯋꯦꯁꯟ ꯑꯁꯤꯗ, ꯍꯥꯏꯗꯤ ꯆꯍꯤ 31ꯁꯤ ꯊꯤꯡꯉꯦ ꯍꯥꯏꯕꯒꯤ ꯃꯤꯡꯁꯤꯗ, ꯍꯣꯏ, ꯐꯖꯅ ꯊꯤꯡꯗꯦ ꯍꯥꯏꯕꯗꯨꯃꯗꯤ ꯂꯩꯖꯔꯦ, ꯑꯗꯨꯕꯨ ꯑꯦꯛꯁꯦ ꯆꯠꯅꯔꯤꯉꯩꯁꯤꯗ ꯍꯥꯏꯇꯥꯔꯦ, 1991ꯗꯅ ꯍꯧꯖꯤꯛ ꯐꯥꯎꯁꯦ ꯆꯍꯤ 31 ꯆꯠꯅꯔꯒ ꯂꯩꯔꯤꯉꯩꯁꯤꯗ ꯃꯌꯥꯝꯁꯦ ꯑꯗꯨꯝ ꯄꯥꯛꯇꯛꯅꯅ ꯊꯛꯑꯦ, ꯊꯛꯑꯦ ꯍꯥꯏꯕꯒꯤ ꯔꯤꯄꯣꯔꯠꯁꯦ ꯑꯩꯈꯣꯏꯒꯤ ꯅꯦꯁꯅꯦꯜꯒꯤ ꯍꯦꯜꯊ ꯐꯦꯃꯤꯂꯤ ꯁꯔꯚꯦ ꯔꯤꯄꯣꯔꯠ 2001ꯒꯤ ꯃꯇꯨꯡ ꯏꯟꯅ ꯑꯩꯈꯣꯏ ꯑꯣꯜꯃꯣꯁ 48%, ꯆꯥꯗ 48, ꯍꯥꯏꯗꯤ ꯆꯥꯗ 50, ꯃꯤꯑꯣꯏ ꯑꯅꯤꯒꯤ ꯃꯅꯨꯡꯗ ꯑꯃꯗꯤ ꯌꯨ ꯊꯛꯑꯦ ꯍꯥꯏꯕꯒꯤ ꯃꯑꯣꯡꯗ ꯂꯩꯔꯕꯅꯤ ꯃꯅꯤꯄꯨꯔꯁꯦ꯫ ꯑꯗꯨꯅ ꯆꯍꯤ 31ꯁꯤꯗ ꯑꯁꯨꯛ ꯌꯥꯝꯅ ꯌꯨ ꯊꯛꯑꯒ ꯂꯩꯔꯕꯅꯤꯅ ꯍꯧꯖꯤꯛ ꯒꯣꯔꯃꯦꯟꯅ ꯇꯧꯗꯣꯏꯁꯦ ꯑꯣꯟꯂꯤ ꯊꯛꯏꯕ ꯌꯨꯁꯦ ꯈꯤꯇꯪ ꯑꯐꯕ ꯑꯃ, ꯈꯤꯇꯪ ꯕꯦꯇꯔ ꯑꯣꯏꯕ ꯌꯨ ꯑꯃ ꯔꯤꯄ꯭ꯂꯦꯁ ꯇꯧꯊꯣꯛꯄ, ꯑꯗꯨꯗꯒꯤ ꯄ꯭ꯔꯣꯕꯦꯕ꯭ꯂꯤ ꯉꯝꯃꯒꯅ ꯁꯦꯜ ꯈꯔꯁꯨ ꯑꯗꯨꯝ ꯏꯟꯀꯝꯁꯨ ꯇꯥꯟꯖꯍꯧꯕ, ꯑꯗꯨ ꯈꯛꯇꯅꯤ꯫ ꯆꯦꯟꯖꯇꯤ ꯀꯩꯝ ꯇꯧꯔꯣꯏ꯫ ꯍꯥꯟꯅ ꯊꯛꯏꯕ ꯀꯥꯡꯕꯨꯗꯣ ꯑꯗꯨꯝ ꯊꯛꯑ ꯂꯩꯅꯤ꯫ ꯍꯧꯖꯤꯛ ꯂꯤꯒꯦꯂꯥꯏꯁ ꯇꯧꯔ ꯃꯇꯨꯡꯗꯁꯨ ꯊꯣꯏꯗꯣꯛꯅ ꯑꯍꯣꯡꯕꯗꯤ ꯂꯩꯇꯧꯗꯤ ꯃꯥꯟꯗꯦ꯫ ꯑꯗꯨꯅ ꯃꯁꯤꯗ ꯑꯩꯈꯣꯏꯅ ꯌꯥꯝꯅ ꯃꯤꯄꯥꯏꯒꯗꯧꯔꯤꯁꯤ ꯀꯔꯤꯗ ꯑꯣꯏꯗꯣꯏꯅꯣ? ꯀꯩꯅꯣꯗꯣ ꯍꯧꯖꯤꯛꯁꯨ ꯑꯗꯨꯝ ꯌꯨ ꯊꯛꯆꯜꯂꯒ ꯏꯃꯨꯡꯗ ꯐꯨꯕ ꯆꯩꯕ, ꯈꯠꯅꯕ ꯆꯩꯅꯕ ꯃꯌꯥꯝ, ꯑꯗꯒꯤ ꯗꯤꯄ꯭ꯔꯦꯁꯟ ꯂꯩꯕ ꯃꯌꯥꯝ ꯑꯗꯨꯁꯨ ꯑꯗꯨꯝ ꯂꯣꯏ ꯂꯩꯔꯝꯗꯧ ꯃꯥꯜꯂꯦ꯫ ꯑꯗꯨꯅ ꯂꯤꯒꯦꯂꯥꯏꯁ ꯇꯧꯔ ꯃꯇꯨꯡꯁꯤꯗ ꯀꯃꯥꯏꯅ ꯍꯣꯡꯉꯛꯇꯣꯏꯅꯣ? ꯀꯔꯤꯒꯤꯗꯃꯛꯇ ꯏꯃꯥꯁꯤꯡꯅ ꯍꯧꯖꯤꯛ ꯂꯩꯔꯤꯕ, ꯍꯥꯏꯗꯤ, ꯄ꯭ꯔꯣꯍꯤꯕꯤꯁꯟ ꯂꯩꯔꯤꯉꯩ ꯃꯅꯨꯡꯁꯤꯗ ꯊꯛꯏꯕ ꯃꯌꯥꯝꯁꯤꯒ ꯄ꯭ꯔꯣꯍꯤꯕꯤꯁꯟꯁꯦ ꯂꯧꯊꯣꯛꯈ꯭ꯔ ꯃꯇꯨꯡꯗ ꯊꯛꯂꯛꯀꯗꯧꯕ ꯃꯌꯥꯝꯁꯤꯒ ꯈꯦꯠꯅꯒꯅꯤ ꯍꯥꯏꯅ ꯈꯜꯂꯤꯁꯦ? ꯃꯌꯥꯝꯗꯤ ꯈꯦꯠꯅꯔꯣꯏ, ꯊꯛꯑꯣꯏꯗꯕ ꯃꯤꯗꯨ ꯁꯨꯡꯊꯛ ꯊꯛꯂꯣꯏ, ꯊꯛꯀꯗꯕ ꯃꯤꯗꯨ ꯑꯗꯨꯝ ꯊꯛꯆꯒꯅꯤ ꯍꯥꯏꯕꯒꯤ ꯋꯥꯐꯝ ꯊꯝꯕꯤꯔꯤ꯫ ꯀꯃꯥꯏꯅ ꯊꯝꯕꯤꯅꯤꯡꯉꯤ ꯑꯗꯨꯋꯥꯏꯗ, ꯏꯃꯥ? ꯃꯁꯤ ꯁꯨꯃꯥꯏꯅ ꯇꯧꯕꯅꯤ꯫ ꯑꯩꯈꯣꯏꯒꯤ 1991ꯗ ꯄ꯭ꯔꯣꯍꯤꯕꯤꯁꯟ ꯑꯦꯛꯁꯤ ꯑꯥꯔ.ꯀꯦ. ꯔꯟꯕꯤꯔ ꯁꯤꯟꯍꯥꯒꯤ ꯃꯇꯝꯗ ꯊꯝꯕ ꯃꯇꯝꯁꯤꯗꯗꯤ ꯈꯔ ꯃꯈꯩꯗꯤ ꯏꯪꯉꯨꯔꯦ, ꯌꯥꯝ ꯐꯖꯅ ꯏꯪꯊꯔꯨꯔꯕꯅꯤ꯫ ꯑꯗꯨꯕꯨ ꯃꯁꯤ ꯑꯃꯨꯛ ꯍꯦꯟꯅ ꯌꯨꯁꯤ ꯐꯖꯅ ꯁꯤꯖꯤꯟꯅꯔꯛꯄꯒꯤ ꯃꯑꯣꯡꯁꯦ ꯀꯗꯥꯏꯗ ꯂꯥꯛꯀꯦ ꯍꯥꯏꯕꯗ, ꯑꯩꯈꯣꯏꯒꯤ ꯚꯣꯠ ꯂꯦꯞꯄ ꯃꯇꯝꯗ, ꯃꯔꯨꯑꯣꯏꯅ ꯚꯣꯠ ꯂꯦꯞꯄ ꯃꯇꯝꯁꯤꯗ ꯑꯩꯈꯣꯏꯒꯤ ꯀꯦꯟꯗꯤꯗꯦꯠꯁꯤꯡꯁꯤꯅ ꯆꯥꯛꯆꯥ ꯍꯩꯖꯥꯟꯅꯕ ꯀꯔꯤ ꯀꯔꯤ ꯇꯧꯕꯁꯤꯗ ꯌꯨꯁꯤ ꯌꯥꯝ ꯐꯖꯅ ꯌꯨꯇꯤꯂꯥꯏꯁ ꯇꯧꯋꯦꯕ꯫ ꯑꯗꯨꯅ ꯃꯔꯝ ꯑꯣꯏꯗꯅ ꯚꯣꯠ ꯍꯥꯏꯁꯤꯗꯤ ꯅꯍꯥꯔꯣꯜ ꯑꯍꯜꯂꯣꯜ ꯈꯥꯛꯇꯅ ꯌꯥꯎꯕꯅꯤꯅ, ꯃꯁꯤꯗ ꯌꯥꯝ ꯐꯖꯅ ꯊꯛꯄꯒꯤ ꯑꯩꯈꯣꯏꯒꯤ ꯍꯦꯕꯤꯠ ꯑꯃ ꯑꯁꯨꯝ ꯊꯝꯕꯤꯔꯦꯕ꯫ ꯑꯗꯨꯅ ꯃꯣꯏꯅ ꯀꯥꯔꯕ ꯃꯇꯝꯗꯁꯨ ꯌꯨꯒꯤ ꯑꯩꯈꯣꯏꯒꯤ ꯊꯤꯡꯕꯒꯤ ꯊꯕꯛꯁꯦ, ꯑꯦꯛꯁꯟꯁꯦ ꯐꯖꯅ ꯂꯧꯗ꯭ꯔꯦꯕ꯫ ꯍꯧꯖꯤꯛ ꯏꯝꯄ꯭ꯂꯤꯃꯦꯟ ꯁꯨꯡꯇꯧ ꯇꯧꯗ꯭ꯔꯦ ꯍꯥꯏꯕ ꯇꯥꯔꯦ, ꯑꯦꯛꯁꯟ ꯑꯝꯇ ꯂꯧꯔꯛꯇꯦꯕ꯫ ꯑꯗꯨꯅ ꯃꯔꯝ ꯑꯣꯏꯗꯅ ꯉꯁꯤ ꯃꯊꯪ ꯃꯊꯪ ꯁꯨꯝ ꯌꯨ ꯊꯛꯄꯒꯤ ꯀꯩꯅꯣꯁꯤꯅ ꯁꯃꯥꯖ ꯑꯁꯤꯗ ꯑꯩꯈꯣꯏꯒꯤ ꯃꯣꯔꯦꯜ ꯗꯥꯎꯟ ꯇꯧꯔꯛꯄ ꯍꯥꯏꯇꯥꯔꯦ꯫ ꯑꯗꯨꯅ ꯃꯔꯝ ꯑꯣꯏꯗꯅ ꯍꯧꯖꯤꯛ ꯍꯧꯖꯤꯛꯁꯤꯗ ꯃꯣꯏꯅ ꯍꯥꯏꯔꯤ, ꯁꯔꯀꯥꯔꯅ ꯍꯥꯏꯔꯤ, ꯑꯐꯕ ꯌꯨ ꯄꯤꯔꯒ, ꯄꯨꯁꯜꯂꯒ ꯑꯩꯈꯣꯏꯒꯤ ꯌꯨ ꯑꯁꯤ ꯃꯄꯥꯟꯗ ꯊꯥꯗꯣꯛꯑꯒ ꯃꯁꯥ ꯐꯅꯅꯕꯅꯤ ꯀꯥꯏꯗꯅ ꯍꯥꯏꯔꯤ꯫ ꯍꯧꯖꯤꯛ ꯑꯩꯈꯣꯏꯒꯤ ꯕꯤꯌꯥꯔ ꯍꯥꯏꯕ ꯌꯨ ꯃꯈꯜ ꯑꯃ ꯇꯧꯔꯤꯁꯦ, ꯃꯁꯤ ꯍꯛꯆꯥꯡ ꯐꯅꯅꯕꯅꯤ, ꯌꯨ ꯅꯠꯇꯦ, ꯎꯍꯩ ꯋꯥꯍꯩꯗꯒꯤ ꯁꯨꯡꯕꯅꯤ, ꯑꯗꯨꯅ ꯃꯁꯤ ꯊꯛꯄꯗꯤ ꯍꯛꯆꯥꯡꯗ ꯀꯥꯟꯅꯩ ꯀꯥ ꯍꯥꯏꯗꯅ ꯑꯩꯈꯣꯏꯒꯤ ꯅꯍꯥꯔꯣꯜ ꯅꯨꯄꯤ ꯑꯩꯈꯣꯏꯒꯤ ꯂꯩꯁꯥꯕꯤꯗꯒꯤ ꯍꯧꯅ ꯃꯁꯤ ꯊꯛꯇꯅ ꯆꯥꯗꯅ ꯇꯧꯕꯗꯤ, ꯃꯁꯤꯒꯤ ꯍꯦꯕꯤꯠꯁꯤꯅ ꯍꯧꯖꯤꯛꯇꯤ ꯕꯥꯔ ꯆꯪꯉꯦ ꯅꯨꯄꯤꯁꯤꯡꯁꯦ꯫ ꯑꯗꯨꯒ ꯕꯥꯔ ꯆꯪꯉꯒ ꯑꯩꯈꯣꯏꯒꯤ ꯀꯔꯤ ꯐꯥꯎ ꯇꯧꯔꯛꯀꯦꯕꯨ, ꯑꯩꯈꯣꯏꯒꯤ ꯂꯤꯀꯔꯁꯦ ꯄꯥꯏꯕ ꯌꯥꯝ ꯐꯖꯅ ꯍꯩꯔꯦꯕ꯫ ꯑꯗꯨꯅꯗꯤ ꯉꯁꯤ ꯍꯧꯖꯤꯛꯀꯤ ꯑꯦꯛ ꯑꯁꯤ ꯐꯖꯅ ꯏꯝꯄ꯭ꯂꯤꯃꯦꯟ ꯇꯧꯔꯒ ꯃꯊꯪ ꯃꯊꯪ ꯆꯠꯊꯔꯝꯕ ꯑꯣꯏꯇꯥꯔꯒꯗꯤ ꯌꯨꯁꯤ ꯈꯔ ꯃꯈꯩꯗꯤ ꯊꯤꯡꯕ ꯉꯝꯃꯝꯒꯗꯕꯅꯦꯕ꯫ ꯑꯗꯨꯕꯨ ꯃꯗꯨꯒꯤ ꯃꯍꯨꯠꯇ ꯃꯣꯏꯅ ꯍꯦꯟꯅ ꯍꯦꯟꯅ ꯏꯂꯦꯛꯁꯟꯒꯤ ꯃꯇꯝꯁꯤꯗ ꯌꯨꯁꯤ ꯐꯖꯅ ꯌꯨꯇꯤꯂꯥꯏꯁ ꯇꯧꯔꯛꯄꯗꯒꯤ ꯅꯨꯄꯤꯗꯒꯤ ꯅꯨꯄꯥꯗꯒꯤ ꯂꯣꯏꯅꯃꯛ ꯌꯨ ꯊꯛꯄꯒꯤ ꯑꯦꯗꯤꯛꯁꯟꯁꯦ ꯂꯣꯏ ꯂꯥꯛꯑꯕꯅꯦꯕ꯫ ꯑꯗꯨꯅꯅꯤ ꯍꯧꯖꯤꯛꯁꯤꯗ ꯀꯩꯅꯣ, ꯑꯗꯨꯒ ꯂꯤꯀꯔꯁꯤ ꯑꯩꯈꯣꯏ ꯑꯐꯕ ꯌꯨ, ꯁꯤ ꯌꯨꯗ ꯑꯐꯕ ꯂꯩꯇꯦ꯫ ꯍꯧꯖꯤꯛꯀꯤ ꯂꯩꯔꯤꯕ ꯐꯣꯔꯦꯟꯒꯤ ꯀꯩꯅꯣꯁꯤ, ꯐꯣꯔꯦꯟ ꯂꯤꯀꯔ ꯍꯥꯏꯇꯥꯔꯦ, ꯌꯨꯉꯥꯡꯁꯤꯅ ꯁꯤꯟꯖꯜꯂꯛꯀꯗꯣꯏꯅꯦꯕ꯫ ꯑꯩꯈꯣꯏꯒꯤ ꯌꯨꯁꯤꯡꯁꯦ ꯊꯥꯗꯣꯛꯑꯒ꯫ ꯃꯁꯤ ꯃꯐꯝ ꯃꯐꯝꯗ ꯇꯣꯉꯥꯟ ꯇꯣꯉꯥꯟꯕ ꯃꯐꯝꯁꯤꯡꯗ ꯌꯨ ꯁꯨꯡꯅꯔꯤꯕ, ꯗꯨꯀꯥꯟ ꯗꯨꯀꯥꯟꯗ ꯌꯨ ꯌꯣꯟꯅꯔꯤꯕ, ꯌꯥꯝ ꯃꯅꯤꯄꯨꯔꯒꯤ ꯖꯣ ꯖꯒꯥꯗ ꯌꯨ ꯌꯣꯟꯅꯔꯤꯕꯅꯤ꯫ ꯃꯁꯤ how to control, ꯀꯃꯥꯏ ꯀꯟꯇ꯭ꯔꯣꯜ ꯇꯧꯗꯣꯏꯅꯣ ꯍꯥꯏꯕꯁꯤꯃ ꯍꯥꯟꯅ ꯂꯧꯊꯣꯛꯄꯤꯌꯣꯕ꯫ ꯑꯩꯈꯣꯏꯗ ꯋꯥꯏꯠ ꯄꯦꯄꯔ ꯑꯃ ꯄꯤꯕꯤꯌꯣꯕ꯫ ꯍꯥꯏꯗꯤ ꯀꯃꯥꯏꯅ ꯇꯧꯗꯅ ꯌꯨꯁꯤ, ꯑꯩꯈꯣꯏ ꯂꯣꯀꯦꯜꯒꯤ ꯌꯨꯁꯤꯗꯤ ꯑꯩꯈꯣꯏꯒꯤ ꯀꯩꯅꯣ ꯌꯥꯝꯅ, ꯀꯦꯃꯤꯀꯦꯜ ꯌꯥꯝꯅ ꯍꯥꯞꯄꯦ, ꯌꯥꯝ ꯐꯠꯇ꯭ꯔꯦ, ꯑꯗꯨꯒ ꯑꯐꯕ ꯌꯨꯅ ꯁꯤꯟꯖꯟꯅꯤ ꯍꯥꯏꯔꯤꯅꯦꯕ ꯍꯧꯖꯤꯛ ꯍꯥꯏꯔꯤꯁꯦ꯫ ꯑꯗꯣ ꯀꯦꯃꯤꯀꯦꯜ ꯍꯥꯞꯄꯤꯕ ꯌꯨ ꯊꯤꯡꯗꯣꯏꯁꯦ ꯀꯃꯥꯏꯅ ꯊꯤꯡ? ꯍꯧꯖꯤꯛ ꯂꯦꯒꯦꯂꯥꯏꯁ ꯇꯧꯔꯁꯨ, ꯌꯨꯉꯥꯡ ꯁꯤꯜꯂꯁꯨ, ꯌꯨꯉꯧ ꯑꯗꯨꯝ ꯐꯪꯅꯤ꯫ ꯍꯥꯟꯅ ꯇꯧꯈ꯭ꯔꯤ ꯁꯨꯃꯥꯏꯅ ꯑꯗꯨꯝ ꯃꯤ ꯂꯣꯏꯅꯃꯛ ꯌꯨꯉꯧꯁꯤ ꯐꯪꯅꯦꯅ ꯑꯩꯅ ꯊꯥꯖꯩ꯫ ꯑꯗꯨꯃꯥꯏꯅ ꯇꯧ ꯈꯜꯂꯦꯕ꯫ ꯑꯗꯨꯅ ꯍꯦꯟꯅ ꯍꯦꯟꯅ ꯌꯨꯒꯤ ꯑꯌꯥꯕ ꯑꯃ ꯄꯤꯔꯛꯑꯕꯅꯤꯅ, ꯍꯥꯟꯅꯒꯤ ꯗ꯭ꯔꯥꯏ ꯁ꯭ꯇꯦꯠꯅꯤ, ꯌꯨ ꯊꯛꯄ ꯌꯥꯔꯣꯏ, ꯌꯣꯟꯕ ꯌꯥꯔꯣꯏꯅ ꯊꯤꯡꯉꯤꯉꯩꯗ ꯐꯥꯎꯕ ꯂꯥꯛꯅꯕ ꯉꯝꯗ꯭ꯔꯕꯁꯤꯗ ꯂꯦꯒꯦꯂꯥꯏꯁ ꯇꯧꯔꯒꯕꯨ, ꯍꯧꯖꯤꯛ ꯍꯧꯖꯤꯛ ꯂꯦꯒꯦꯂꯥꯏꯁ ꯇꯧꯕ, ꯉꯁꯤꯒꯨꯝꯕꯗ ꯂꯦꯒꯦꯂꯥꯏꯁ ꯇꯧꯕ, ꯅꯣꯡꯉꯥꯟꯕꯗ ꯁꯣꯔꯣꯛꯇ ꯌꯨ ꯊꯛꯑꯦ꯫ ꯑꯗꯨꯒ ꯑꯩꯈꯣꯏ ꯑꯊꯤꯡꯕ ꯃꯤ ꯁꯤꯒꯤ ꯑꯦꯒꯦꯟꯁꯇ ꯀꯔꯦꯝꯅꯩꯌꯦꯕ꯫ ꯑꯗꯩ ꯃꯣꯔꯦꯜ ꯗꯥꯎꯟꯁꯤ ꯌꯥꯝ ꯍꯦꯟꯅ ꯇꯧꯋꯦ꯫ ꯑꯗꯨ ꯑꯩꯈꯣꯏꯗꯅ ꯁꯣꯛ ꯑꯣꯏꯌꯦꯕ, "ꯏꯁ, ꯀꯔꯦꯝꯅꯔꯦꯁꯦ" ꯍꯥꯏꯕꯁꯤꯒꯤ꯫ ꯑꯗꯣ ꯐꯠꯇꯕꯗꯤ, ꯃꯗꯨꯒꯤ ꯐꯠꯇꯕ ꯔꯤꯖꯜ ꯄꯨꯔꯛꯀꯗꯧꯕꯗꯤ ꯑꯩꯈꯣꯏ ꯃꯅꯤꯄꯨꯔ ꯁꯃꯥꯖꯗꯅꯦꯕ꯫ ꯌꯨꯒꯤ ꯑꯩꯈꯣꯏꯒꯤ ꯊꯛꯄꯒꯤ ꯌꯥꯝꯅ ꯁꯥꯊꯤꯕ ꯑꯀꯟꯕ ꯆꯩꯊꯦꯡ ꯐꯪꯉꯤꯁꯦ ꯅꯨꯄꯤꯁꯤꯡꯅꯦꯕ ꯃꯔꯨꯑꯣꯏꯅ꯫ ꯑꯗꯨꯒ ꯇꯨꯡꯒꯤ ꯃꯤꯔꯣꯜꯁꯤꯡꯒꯤ ꯌꯥꯏꯐꯅꯕ ꯈꯜꯂꯤꯕꯁꯨ ꯅꯨꯄꯤꯁꯤꯡꯅꯦꯕ꯫ ꯑꯗꯨꯒ ꯁꯃꯥꯖ ꯀꯟꯅꯕ ꯍꯣꯠꯅꯕꯁꯨ ꯅꯨꯄꯤꯁꯤꯡꯅꯦꯕ꯫ ꯑꯗꯨꯅ ꯌꯥꯝꯅ ꯋꯥꯔꯤꯕꯁꯦ ꯅꯨꯄꯤꯁꯤꯡꯁꯤꯅꯦꯕ, ꯃꯔꯨꯑꯣꯏꯅ ꯏꯃꯥꯁꯤꯡꯁꯤꯅꯦꯕ꯫ ꯑꯗꯨꯅ ꯅꯨꯄꯤꯁꯤꯡꯁꯤꯅ ꯌꯨꯒꯤ ꯆꯩꯊꯦꯡꯁꯤꯗꯒꯤ, ꯌꯨꯒꯤ ꯅꯤꯁꯥꯒꯤ ꯀꯩꯅꯣꯁꯤꯗꯒꯤ ꯃꯆꯥ ꯃꯁꯨꯁꯤꯡꯁꯦ ꯀꯟꯅꯕ ꯀꯟꯅ ꯍꯣꯠꯅꯖꯔꯛꯄꯅꯦꯕ꯫ ꯃꯁꯤ ꯏꯃꯥꯁꯤꯡꯁꯤꯒ ꯐꯖꯅ ꯇꯥꯟꯅꯔꯒ ꯀꯔꯝ ꯀꯔꯝꯕ ꯖꯒꯥꯗ ꯀꯔꯝꯍꯥꯏꯅ ꯑꯩꯈꯣꯏꯒꯤ ꯌꯣꯟꯕꯒꯤ ꯅꯠꯇ꯭ꯔꯒ ꯁꯨꯡꯕꯒꯤ ꯅꯠꯇ꯭ꯔꯒ ꯀꯔꯤ ꯀꯔꯤ ꯇꯧꯒꯗꯣꯏꯅꯣ ꯍꯥꯏꯕꯗꯨꯃ ꯃꯌꯥꯝꯗ ꯇꯥꯟꯅꯕꯤꯔꯒ, ꯏꯃꯥꯁꯤꯡꯁꯤꯗ ꯅꯠꯇꯅ ꯑꯇꯩ ꯑꯇꯩ ꯄꯕ꯭ꯂꯤꯛ ꯃꯌꯥꯝ ꯇꯥꯟꯅꯕꯤꯔꯒ ꯃꯁꯤ ꯍꯥꯟꯅ ꯑꯦꯛꯇꯨ ꯄꯥꯁ ꯇꯧꯊꯣꯛꯑꯒ ꯍꯥꯟꯅ ꯊꯤꯡꯉꯕ ꯃꯇꯨꯡꯗ ꯂꯦꯒꯦꯂꯥꯏꯁ ꯇꯧꯕ ꯑꯣꯏꯔꯒꯗꯤ ꯀꯔꯤꯅꯣ ꯍꯥꯏꯅ ꯈꯔ ꯈꯟꯅꯕ ꯌꯥꯏꯑꯕ꯫ ꯑꯗꯨꯕꯨ ꯃꯁꯤꯅ ꯑꯐꯕꯗꯤ ꯁꯨꯡꯑꯣꯏ ꯑꯣꯏꯔꯣꯏ ꯍꯥꯏꯅ ꯈꯜꯂꯤ꯫ ꯍꯧꯖꯤꯛ ꯍꯧꯖꯤꯛꯁꯤꯗ ꯄꯕ꯭ꯂꯤꯛꯀꯤ ꯈꯣꯜꯂꯥꯎꯁꯤ ꯏꯁꯣꯔꯒꯤ ꯈꯣꯜꯂꯥꯎꯅꯤ, ꯅꯨꯄꯤꯁꯤꯡꯒꯤ ꯈꯣꯜꯂꯥꯎꯁꯤ ꯏꯁꯣꯔꯒꯤ ꯈꯣꯜꯂꯥꯎꯅꯤ꯫ ꯑꯗꯨꯅ ꯌꯨꯁꯤꯅ ꯁꯃꯥꯖꯗ ꯑꯁꯨꯛꯀꯤ ꯃꯇꯤꯛ ꯃꯥꯡꯍꯜꯂꯤ, ꯑꯀꯟꯕ ꯆꯩꯊꯦꯡ ꯄꯤ꯫ ꯃꯣꯏ ꯃꯁꯥ ꯃꯁꯥ ꯃꯥꯡꯕꯗ ꯅꯠꯇꯅ ꯃꯆꯥ ꯃꯁꯨ ꯂꯩꯍꯧꯔꯤꯕ ꯅꯨꯄꯤ ꯑꯉꯥꯡ ꯑꯗꯨꯒ ꯇꯨꯡꯒꯤ ꯃꯤꯔꯣꯜꯁꯤꯡꯁꯤꯗ ꯑꯁꯨꯛꯀꯤ ꯃꯇꯤꯛ ꯑꯁꯣꯛꯄ ꯄꯤ ꯍꯥꯏꯕꯁꯤꯗꯤ ꯄ꯭ꯔꯖꯥ ꯃꯤꯌꯥꯝ ꯈꯨꯗꯤꯡꯃꯛ ꯈꯪꯉꯕ ꯉꯥꯛꯇꯅꯦꯕ, ꯂꯣꯏ ꯈꯪꯅꯔꯕ ꯉꯥꯛꯇꯅꯦꯕ꯫ ꯈꯪꯅ ꯈꯪꯅ ꯌꯨꯁꯦ ꯑꯦꯛꯁꯆꯦꯟꯖ ꯇꯧꯅꯤ ꯍꯥꯏꯔꯛ ꯇꯥꯔꯒꯗꯤ, ꯑꯗꯨꯒ ꯑꯌꯥꯕ ꯄꯤꯅꯤ ꯍꯥꯏꯔꯛ ꯇꯥꯔꯒꯗꯤ, ꯁꯃꯥꯖꯁꯦ ꯄꯨꯔꯥ ꯂꯩꯈꯥ ꯇꯥꯈꯤꯅꯤ꯫ ꯃꯣꯔꯦꯜꯗꯒꯤ ꯀꯔꯤꯗꯒꯤ ꯑꯦꯕ꯭ꯔꯤꯊꯤꯡ ꯂꯣꯏꯅꯃꯛ ꯂꯩꯈꯥ ꯇꯥꯈꯤꯅꯤ ꯍꯥꯏꯕ ꯑꯩ ꯋꯥꯐꯝꯁꯦ ꯊꯝꯖꯅꯤꯡꯉꯤ꯫ ꯑꯗꯨꯅ ꯇꯁꯦꯡꯅ ꯁꯔꯀꯥꯔꯅ ꯍꯧꯖꯤꯛ ꯂꯧꯔꯤꯕ ꯂꯦꯒꯦꯂꯥꯏꯖ ꯇꯧꯕꯒꯤ ꯈꯣꯡꯐꯝꯁꯤ ꯃꯌꯥꯝꯗ ꯐꯖꯅ ꯑꯦꯋꯥꯔꯅꯦꯁ ꯇꯧꯔꯒ, ꯑꯗꯨꯒ ꯑꯩꯈꯣꯏꯗ ꯑꯦꯛ ꯑꯃ ꯍꯥꯟꯅ ꯄꯥꯁ ꯇꯧꯔꯒ ꯍꯥꯟꯅ ꯊꯤꯡꯉꯒ, ꯑꯗꯨꯒ ꯃꯣꯏꯒꯤ ꯋꯥꯏꯠ ꯄꯦꯄꯔ ꯑꯃ ꯄꯨꯊꯣꯛꯑꯕ ꯃꯇꯨꯡꯗ ꯈꯟꯅꯕ ꯍꯥꯏꯕ ꯁꯤ ꯋꯥꯐꯝꯁꯦ꯫ ꯑꯣꯀꯦ, ꯅꯤꯡꯊꯤꯅ ꯍꯥꯟꯅ ꯇꯥꯊꯣꯛ ꯇꯥꯁꯤꯟ ꯇꯧꯅꯕ ꯍꯥꯏꯇꯥꯔꯦ, ꯀꯔꯝꯕ ꯃꯑꯣꯡꯗ ꯇꯧꯒꯗꯕꯅꯣ, ꯀꯃꯥꯏꯅ ꯊꯤꯡꯒꯗꯕꯅꯣ ꯍꯥꯏꯕꯒꯤ꯫ ꯑꯗꯨꯕꯨ ꯍꯧꯖꯤꯛ ꯂꯩꯉꯥꯛꯇꯗꯤ ꯃꯁꯤ ꯊꯤꯡꯕꯒꯤ ꯋꯥꯈꯜꯂꯣꯟꯁꯤ ꯑꯗꯨꯝ ꯂꯩꯇ꯭ꯔꯕ ꯃꯥꯜꯂꯤ꯫ ꯑꯗꯨꯝ ꯃꯁꯤ ꯍꯟꯗꯛꯀꯤ ꯃꯇꯥꯡꯁꯤꯗꯗꯤ ꯑꯩꯈꯣꯏ ꯃꯇꯝ ꯀꯨꯏꯅ, ꯍꯥꯏꯗꯤ ꯑꯩꯈꯣꯏ ꯆꯤꯐ ꯃꯤꯅꯤꯁꯇꯔ ꯃꯁꯥꯅ ꯐꯣꯡꯗꯣꯛꯈꯤꯕꯁꯦ, ꯑꯩꯈꯣꯏ ꯃꯇꯝ ꯁꯥꯡꯅ, ꯃꯁꯤ ꯇꯍꯥ ꯇꯍꯥꯅ ꯂꯧꯕ ꯗꯤꯁꯤꯖꯟ ꯅꯠꯇꯦ, ꯃꯇꯝ ꯁꯥꯡꯅ ꯃꯇꯝ ꯂꯧꯔꯒ ꯅꯤꯡꯊꯤꯅ ꯁ꯭ꯇꯗꯤ ꯇꯧꯔꯕ ꯃꯇꯨꯡꯗ, ꯅꯤꯡꯊꯤꯅ ꯈꯟꯅꯔꯕ ꯃꯇꯨꯡꯗ ꯉꯁꯤꯒꯤ, ꯍꯥꯏꯕꯗꯤ ꯁꯦꯞꯇꯦꯝꯕꯔꯒꯤ ꯇꯥꯡ 20ꯒꯤ ꯗꯤꯁꯤꯖꯟꯁꯤ ꯂꯧꯔꯛꯄꯅꯤ, ꯌꯨ ꯂꯤꯒꯦꯂꯥꯏꯖ ꯇꯧꯕꯒꯤꯁꯦ ꯍꯥꯏ꯫ ꯌꯥꯝꯅ ꯀꯨꯞꯅ ꯈꯟꯅꯔ ꯃꯇꯨꯡ ꯂꯧꯔꯛꯄ ꯃꯥꯜꯂꯦ꯫ ꯑꯗꯨꯅ ꯀꯨꯞꯅ ꯈꯟꯅꯔꯕꯅꯤꯅ ꯍꯟꯗꯣꯛꯇꯣꯏꯔꯣ ꯍꯟꯗꯣꯛꯑꯣꯏꯗꯣꯏꯔꯣ ꯍꯥꯏꯕ ꯋꯥꯐꯝꯗꯤ ꯈꯪꯗꯦ꯫ ꯑꯗꯨꯕꯨ ꯁꯦꯟꯇꯔꯗ ꯑꯩꯈꯣꯏ ꯂꯧꯃꯤꯁꯤꯡꯒꯤ ꯃꯥꯌꯣꯛꯇꯅꯤ ꯍꯥꯏꯗꯅ, ꯑꯩꯈꯣꯏ ꯂꯧꯃꯤꯁꯤꯡꯒꯤ ꯐꯅꯕꯒꯤꯗꯃꯛꯇꯅꯤ ꯍꯥꯏꯗꯅ ꯂꯥꯛꯈꯤꯕ ꯑꯩꯈꯣꯏ ꯑꯦꯛ ꯑꯍꯨꯝ ꯍꯥꯏꯕ ꯇꯥꯔꯦ, ꯍꯥꯏꯔꯤꯕ ꯑꯦꯛ ꯑꯍꯨꯝꯗꯨ ꯂꯧꯃꯤꯁꯤꯡꯅ ꯍꯦꯛ ꯌꯥꯗꯕꯗꯒꯤ ꯐꯅ ꯐꯕ ꯑꯣꯏꯔꯒꯁꯨ ꯂꯧꯊꯣꯛꯈꯤ ꯍꯥꯏꯇꯥꯔꯦ꯫ ꯑꯗꯨꯁꯨ ꯍꯟꯗꯛꯀꯤ ꯃꯇꯥꯡꯁꯤ ꯃꯅꯤꯄꯨꯔꯗꯁꯨ ꯃꯗꯨ ꯊꯣꯛꯂꯛꯑꯣꯏ ꯍꯥꯏꯕꯒꯤ ꯍꯥꯏꯕ ꯋꯥꯐꯝꯁꯨ ꯂꯩꯇꯦ꯫ ꯑꯗꯨ, ꯌꯦꯁ, ꯏꯃꯥ ꯑꯄꯥꯕꯤꯗ ꯑꯃꯨꯛ ꯂꯥꯛꯆꯒꯦ꯫ ꯏꯃꯥ ꯑꯄꯥꯕꯤ, ꯍꯧꯖꯤꯛ ꯌꯨ, ꯑꯩꯈꯣꯏꯒꯤ ꯉꯁꯥꯏ ꯑꯩꯈꯣꯏ ꯅꯦꯁꯅꯦꯜ ꯐꯦꯃꯤꯂꯤ ꯍꯦꯜꯊ ꯁꯔꯚꯦꯒꯤ 2021ꯒꯤ ꯔꯤꯄꯣꯔꯠꯀꯤ ꯃꯇꯨꯡ ꯏꯟꯅ ꯑꯣꯜꯃꯣꯁ 48% ꯍꯥꯏꯕ ꯇꯥꯔꯦ, 100ꯗ 48, ꯍꯥꯏꯗꯤ 100ꯗ 50 ꯐꯥꯎ ꯍꯥꯏꯕ ꯌꯥꯔꯦ꯫ ꯑꯗꯣ 100ꯗ 48ꯁꯦ ꯌꯨ ꯊꯛꯑꯦ ꯍꯥꯏꯔꯕꯅꯤꯅ, 48ꯁꯦ ꯍꯧꯖꯤꯛꯇꯤ ꯑꯩꯈꯣꯏ ꯊꯤꯡꯉꯦ ꯃꯅꯨꯡꯁꯤꯗ ꯊꯛꯑꯦ ꯍꯥꯏꯕꯅꯤꯅ, ꯁꯔꯚꯦ ꯂꯥꯛꯄ ꯃꯇꯝꯗꯁꯨ ꯑꯗꯣꯝ ꯌꯨ ꯊꯛꯄꯤꯕ꯭ꯔꯥ ꯍꯥꯏꯕ ꯃꯇꯝꯗ, ꯑꯊꯤꯡꯕ ꯁ꯭ꯇꯦꯠꯅꯤꯅ ꯃꯁꯥ ꯊꯛ ꯇꯥꯔꯒꯁꯨ, "ꯑꯩ ꯊꯛꯏ" ꯀꯥꯏꯗꯤ ꯍꯥꯏꯅꯤꯡꯗꯕꯅꯤꯅ, ꯊꯛꯇꯦꯅ ꯍꯥꯏꯗꯣꯛꯇꯕꯁꯨ ꯃꯌꯥꯝ ꯌꯥꯎꯔꯝꯗꯧ ꯃꯥꯜꯂꯦ꯫ ꯑꯗꯨꯅ ꯉꯁꯥꯏ 48ꯀ ꯍꯥꯏꯁꯦ 60ꯒꯁꯨ ꯑꯗꯨꯝ ꯌꯧꯔꯝꯕ ꯌꯥꯏ꯫ ꯑꯗꯨꯅ ꯍꯧꯖꯤꯛꯇꯤ ꯂꯤꯒꯦꯂꯥꯏꯖ ꯇꯧꯔꯦꯒ ꯍꯥꯏꯔ ꯃꯇꯨꯡꯗ ꯅꯦꯁꯅꯦꯜ ꯐꯦꯃꯤꯂꯤ ꯍꯦꯜꯊ ꯁꯔꯚꯦꯒꯤ ꯔꯤꯄꯣꯔꯠꯀ ꯂꯥꯛꯀꯥꯟꯗꯗꯤ ꯃꯊꯪꯒꯤ ꯑꯗꯨꯗꯗꯤ 100ꯗ 80, 100ꯗ 90 ꯊꯛꯑꯦꯒ ꯍꯥꯏꯔꯛꯄꯁꯨ ꯌꯥꯏ꯫ ꯑꯗꯨꯅ ꯑꯗꯨꯒꯤ ꯁ꯭ꯇꯦꯖꯁꯤꯗ ꯂꯥꯛꯇꯥꯔꯒꯗꯤ, ꯍꯧꯖꯤꯛ ꯂꯤꯒꯦꯂꯥꯏꯖ ꯇꯧꯔꯦ ꯅꯠꯇ꯭ꯔꯒ ꯌꯥꯔꯦ ꯍꯥꯏꯔꯛ ꯇꯥꯔꯒꯗꯤ ꯑꯩꯈꯣꯏ ꯂꯩꯀꯥꯏ ꯂꯩꯀꯥꯏꯗ ꯀ꯭ꯂꯕꯅ ꯅꯠꯇ꯭ꯔꯒ ꯂꯩꯀꯥꯏ ꯂꯩꯀꯥꯏꯗꯨꯒꯤ ꯃꯩꯔꯥ ꯄꯥꯏꯕꯤꯁꯤꯡꯅ ꯈꯔ ꯈꯔ ꯊꯤꯡꯖꯔꯝꯕꯒꯁꯤ ꯅꯣꯏꯅ ꯀꯔꯤ ꯁꯛꯇꯤ ꯂꯩꯗꯅ ꯒꯣꯔꯃꯦꯟꯅ ꯌꯥꯄꯤꯔꯕꯁꯨ ꯅꯣꯏꯅ ꯀꯔꯤꯒꯤꯗꯃꯛꯇ ꯊꯤꯡꯗꯣꯏꯅꯣ? ꯊꯤꯡꯕ ꯌꯥꯔꯣꯏ ꯍꯥꯏꯕꯒꯤ ꯂꯩꯀꯥꯏꯗ ꯐꯥꯎꯕ ꯍꯥꯏꯗꯤ ꯎꯄꯥꯏ, ꯑꯩꯈꯣꯏ ꯀ꯭ꯂꯕ ꯑꯃꯗꯤ ꯃꯩꯔꯥ ꯄꯥꯏꯕꯤꯁꯤ ꯄꯨꯔꯥ ꯗꯤꯐꯪ ꯇꯧꯕꯒꯤ ꯐꯤꯕꯝ ꯂꯥꯛꯇꯣꯔꯤ ꯍꯥꯏꯕ ꯇꯥꯔꯦ꯫ ꯑꯗꯨꯅ, ꯌꯦꯁ, ꯑꯗꯨꯒꯤꯁꯨ ꯄ꯭ꯔꯣꯕ꯭ꯂꯦꯝꯁꯨ ꯑꯃ ꯂꯩꯔꯦ꯫ ꯑꯗꯨꯒ ꯍꯧꯖꯤꯛ ꯂꯩꯉꯥꯛꯅ ꯄꯤꯔꯤꯕ ꯄ꯭ꯔꯄꯣꯖꯤꯁꯟꯁꯤꯡꯁꯤꯗ, ꯍꯥꯏꯗꯤ ꯂꯩꯉꯥꯛꯅ ꯁꯤꯁꯤ ꯐꯅꯤ ꯐꯅꯤ ꯍꯥꯏꯁꯤꯡꯁꯤ, ꯍꯥꯏꯗꯤ ꯐꯅꯤ ꯍꯥꯏꯕꯁꯤꯗ ꯊꯥꯖꯕ ꯉꯝꯕꯤꯗꯕꯒꯤ ꯂꯦꯚꯦꯜ ꯑꯃ ꯂꯩꯔꯤꯕ꯭ꯔꯥ? ꯀꯔꯤꯅꯣ ꯇꯁꯦꯡꯅ ꯍꯥꯏꯗꯤ ꯒꯣꯔꯃꯦꯟ ꯍꯥꯏꯁꯤꯡꯁꯨ ꯐꯠꯇꯕꯗꯤ ꯑꯝꯇꯗꯤ ꯌꯥꯎꯗ꯭ꯔꯤ ꯍꯥꯏꯇꯥꯔꯦ, ꯑꯐꯕ ꯉꯥꯛꯇꯗꯤ ꯍꯥꯏꯕ꯫ ꯑꯗꯣ ꯍꯥꯏꯔꯛꯏ ꯃꯌꯥꯝꯁꯤꯗꯒꯤ ꯐꯠꯇꯕꯅ ꯍꯦꯟꯗꯣꯔꯤ ꯍꯥꯏꯕꯒꯤ ꯎꯕꯤꯕ ꯍꯥꯏꯇꯥꯔꯦ ꯏꯃꯥꯁꯤꯡꯅ꯫ ꯃꯌꯥꯝꯁꯨ ꯍꯥꯏꯅꯩ ꯏꯃꯥꯁꯤꯡꯁꯤꯅ, ꯏꯃꯥ ꯑꯃ, ꯃꯃꯥ ꯑꯃꯅ ꯃꯆꯥꯁꯤꯡꯒꯤꯗꯃꯛꯇ ꯎꯕꯁꯤ ꯌꯥꯝ ꯍꯥꯟꯅ ꯎꯏ, ꯍꯦꯟꯅ ꯎꯏ ꯍꯥꯏꯕ ꯇꯥꯔꯦ꯫ ꯑꯗꯨꯃꯥꯏꯅ ꯏꯃꯥꯁꯤꯡꯁꯤꯅ ꯃꯅꯤꯄꯨꯔꯗ ꯃꯥꯡꯖꯔꯛꯀꯗꯕ ꯃꯌꯥꯝ, ꯃꯃꯥꯡꯗ ꯊꯣꯛꯈꯤꯕ ꯃꯌꯥꯝꯁꯤ ꯎꯔꯨꯕꯗꯒꯤ ꯃꯁꯤ ꯐꯔꯣꯏꯅ ꯈꯜꯂꯛꯄꯗꯤ ꯑꯣꯏꯕ ꯃꯥꯜꯂꯦ꯫ ꯑꯗꯨꯕꯨ ꯂꯩꯉꯥꯛꯀꯤ ꯄ꯭ꯔꯄꯣꯖꯤꯁꯟꯁꯤꯡꯁꯤ ꯌꯥꯅꯤꯡꯗ꯭ꯔꯤꯁꯤ ꯀꯔꯤ ꯀꯔꯤ ꯑꯣꯏꯗꯣꯏꯅꯣꯁꯨ ꯏꯃꯥꯒꯤ ꯃꯥꯏꯀꯩꯗꯒꯤ ꯊꯝꯕꯤꯌꯨ꯫ ꯑꯩꯈꯣꯏꯅ ꯊꯕꯛ ꯑꯃ ꯇꯧꯕ ꯃꯇꯝꯗ ꯃꯦꯔꯤꯠ ꯑꯦꯟ ꯗꯤꯃꯦꯔꯤꯠ ꯂꯩꯒꯅꯦꯕ꯫ ꯑꯗꯨꯒꯤ ꯃꯇꯨꯡ ꯏꯟꯅ ꯂꯩꯉꯥꯛꯅ ꯂꯤꯒꯦꯂꯥꯏꯁ ꯇꯧꯔꯛꯄꯁꯤꯗ ꯀꯗꯥꯏ ꯐꯥꯎꯕ ꯈꯨꯟꯅꯥꯏꯁꯤꯗ ꯍꯣꯏ, ꯁꯦꯟ ꯊꯨꯝꯒꯤꯗ ꯑꯥꯔꯅꯤꯡ ꯁꯤꯁꯇꯦꯝꯗ ꯑꯩꯈꯣꯏ ꯆꯥꯎꯈꯠꯂꯛꯀꯅꯤ ꯍꯥꯏꯕ ꯋꯥꯐꯝ ꯑꯃꯗꯤ ꯊꯝꯕꯤꯔꯦ꯫ ꯑꯩꯈꯣꯏ ꯄꯩꯁꯥꯒꯤ ꯉꯥꯛꯇ ꯈꯟꯕ ꯌꯥꯗꯦꯕ꯫ ꯑꯩꯈꯣꯏꯅ ꯈꯟꯒꯗꯕꯗꯤ ꯄꯩꯁꯥ ꯀꯔꯣꯔꯄꯇꯤ ꯑꯣꯏꯔꯣ, ꯕꯤꯜꯗꯤꯡ ꯃꯊꯣꯟ ꯃꯉꯥ ꯁꯥꯒꯠꯂꯁꯨ ꯅꯝꯕꯔ 4 ꯌꯣꯟꯕ ꯀꯥꯡꯕꯨ ꯑꯃ ꯃꯆꯥ ꯃꯁꯨ ꯇꯨꯝꯅ ꯁꯤꯔꯀꯥꯟꯗ ꯃꯃꯥꯒ ꯃꯄꯥꯗꯨꯒꯗ ꯀꯞꯇꯅ ꯍꯧꯖꯤꯛ ꯍꯧꯖꯤꯛ ꯑꯩꯈꯣꯏ ꯃꯤꯠꯃꯥꯡꯗ ꯎꯔꯤꯑꯕ꯫ ꯁꯤꯒꯨꯝꯕ ꯃꯌꯥꯝꯁꯤꯅ ꯃꯔꯝ ꯑꯣꯏꯔꯀꯥꯟꯗ ꯑꯩꯈꯣꯏꯅ ꯃꯔꯨꯑꯣꯏꯅ ꯍꯧꯖꯤꯛ ꯃꯅꯤꯄꯨꯔꯗ ꯀ꯭ꯔꯥꯏꯝ ꯀꯌꯥ ꯊꯣꯛꯏꯑꯕ꯫ ꯀ꯭ꯔꯥꯏꯝ ꯋꯥꯂꯥꯁꯤꯡꯅ ꯀ꯭ꯔꯥꯏꯝ ꯇꯧꯕ ꯃꯇꯝꯗ ꯑꯩꯈꯣꯏꯒꯤ ITPꯁꯤꯗꯤ ꯌꯨ ꯊꯛꯄꯅ ꯑꯌꯥꯝꯕ ꯀ꯭ꯔꯥꯏꯝꯁꯤ ꯊꯣꯛꯍꯜꯂꯦꯕ꯫ ꯑꯩꯈꯣꯏꯅ ꯁꯨꯝ ꯌꯦꯡꯖꯔꯛꯄ ꯃꯇꯝꯗ꯫ ꯄ꯭ꯂꯁ ꯑꯗꯨꯒꯤ ꯃꯇꯨꯡ ꯇꯥꯔꯛꯄꯗ ꯑꯩꯈꯣꯏꯅ ꯑꯃꯨꯛ ꯍꯧꯖꯤꯛ ꯑꯩꯒꯤ ꯌꯨ ꯌꯣꯟꯕꯁꯤꯗ ꯂꯣꯟꯅ ꯊꯨꯞꯅ ꯃꯆꯤ ꯃꯔꯨꯝꯗ ꯌꯣꯜꯂꯝꯕꯗꯨ ꯐꯥꯎꯕꯗ ꯑꯩꯈꯣꯏ ꯀꯟꯇ꯭ꯔꯣꯜ ꯉꯝꯗꯦꯕ꯫ ꯑꯗꯨꯝ ꯊꯛꯑꯦꯕ꯫ ꯑꯣꯄꯟꯂꯤ ꯇꯧꯔꯛꯑꯒꯗꯤ ꯅꯊꯧ ꯂꯩꯕ꯭ꯔꯥ ꯍꯥꯏꯔꯛꯑꯗꯤ ꯀꯝꯄꯜꯁꯔꯤ ꯍꯥꯏꯅꯤ꯫ ꯍꯧꯖꯤꯛꯀꯤ ꯑꯩꯈꯣꯏ ꯑꯉꯥꯡꯁꯤꯡꯁꯤ, ꯃꯤꯔꯣꯟꯁꯤꯡꯁꯤ ꯑꯌꯥꯝꯕꯅ ꯑꯩꯈꯣꯏꯅ ꯁꯨꯝ ꯌꯦꯡꯖꯕ ꯃꯇꯝꯗ ꯊꯛꯁꯤ ꯈꯥꯁꯤ ꯗꯤꯁꯤꯄ꯭ꯂꯤꯟꯁꯨ ꯌꯥꯎꯗꯦꯅ ꯂꯧꯖꯩ꯫ ꯑꯗꯨꯅ ꯃꯔꯝ ꯑꯣꯏꯔꯀꯥꯟꯗ ꯅꯊꯧ ꯂꯩꯕ꯭ꯔꯥ ꯍꯥꯏꯔꯛꯑꯗꯤ ꯑꯩꯈꯣꯏꯁꯨ ꯑꯗꯨꯝ ꯑꯉꯝ ꯇꯥꯟꯅꯕꯒꯤ ꯄꯣꯠ ꯑꯃꯗ ꯂꯥꯛꯇꯅ ꯍꯦꯟꯅ ꯋꯥꯊꯣꯛꯁꯤ ꯑꯣꯏꯔꯛꯀꯅꯦꯕ꯫ ꯑꯗꯨꯒ ꯍꯣꯏ, ꯑꯥꯔꯅꯤꯡ ꯁꯤꯁꯇꯦꯝꯗ ꯃꯣꯏꯅ ꯍꯥꯏꯔꯦ, ꯁꯦꯟ ꯇꯥꯅꯦꯕ꯫ ꯈꯪꯉꯦꯕ ꯄꯩꯁꯥ, ꯍꯣꯏ, ꯃꯅꯤꯄꯨꯔꯒꯤ ꯁ꯭ꯇꯦꯠꯀꯤ ꯑꯣꯏꯅ ꯏꯟꯀꯝꯗꯤ ꯌꯥꯝꯅ ꯂꯥꯛꯄ ꯌꯥꯏ, ꯑꯗꯨ ꯏꯆꯥꯁꯤꯡꯗꯤ ꯇꯣꯔꯥ ꯇꯨꯅ ꯅꯤꯁꯥꯁꯤꯗ ꯑꯣꯄꯟꯂꯤ ꯊꯛꯑꯀꯥꯟꯗ ꯈꯨꯟꯅꯥꯏꯁꯦ ꯃꯨꯠꯅꯕꯒꯤ ꯃꯆꯥꯛ ꯑꯃ ꯁꯣꯏꯗꯅ ꯑꯣꯏꯒꯅꯤ ꯍꯥꯏꯕꯁꯦ ꯉꯁꯤꯒꯤ ꯈꯨꯟꯅꯥꯏꯁꯤꯗ ꯃꯃꯥ ꯑꯣꯏꯕꯤ ꯑꯩꯈꯣꯏꯅ ꯂꯣꯏꯅ ꯎꯖꯩꯌꯦꯕ꯫ ꯑꯗꯨꯅ ꯃꯔꯝ ꯑꯣꯏꯔꯀꯥꯟꯗ ꯌꯨ ꯂꯤꯒꯦꯂꯥꯏꯁ ꯇꯧꯕꯁꯤꯗꯤ ꯂꯩꯉꯥꯛꯅ ꯃꯤꯌꯥꯝꯗ ꯋꯥꯏꯠ ꯄꯦꯄꯔꯗꯣ ꯑꯊꯨꯕ ꯃꯇꯝꯗ ꯄꯨꯊꯣꯛꯄꯤꯔꯛꯄ, ꯀꯗꯥꯏꯐꯥꯎ ꯀꯥꯟꯅꯩ, ꯁꯤꯅ ꯀꯗꯥꯏꯐꯥꯎ ꯃꯥꯡꯉꯛꯀꯅꯤ, ꯇꯨꯡ ꯃꯥꯡꯁꯤ ꯌꯦꯡꯉꯀꯥꯟꯗ ꯋꯥꯏꯠ ꯄꯦꯄꯔꯁꯦ ꯑꯊꯨꯕ ꯃꯇꯝꯗ ꯄꯨꯊꯣꯛꯑꯒ ꯈꯟꯊꯔꯒ ꯄꯨꯟꯅ ꯁꯤ ꯇꯧꯁꯤ ꯍꯥꯏꯕꯗꯣ ꯃꯤꯌꯥꯝꯒ ꯄꯕ꯭ꯂꯤꯛ ꯃꯤꯇꯤꯡ ꯇꯧꯔꯀꯥꯟꯗ ꯐꯕ ꯑꯃꯁꯨꯡ ꯐꯠꯇꯕ ꯍꯥꯏꯕꯁꯦ, ꯃꯦꯔꯤꯠ ꯑꯦꯟ ꯗꯤꯃꯦꯔꯤꯠꯁꯤ ꯂꯦꯞꯃꯤꯟꯅꯁꯤ ꯍꯥꯏꯕ ꯋꯥꯐꯝꯁꯤꯅꯦ ꯑꯩꯈꯣꯏꯅ ꯊꯝꯖꯔꯤꯁꯦ꯫ ꯑꯗꯨꯕꯨ ꯍꯧꯖꯤꯛꯇꯤ ꯂꯩꯉꯥꯛꯀꯤ ꯑꯣꯏꯅꯗꯤ ꯁ꯭ꯇꯦꯟꯁꯤ ꯑꯗꯨꯝ ꯌꯥꯝ ꯃꯇꯝ ꯁꯥꯡꯅ ꯃꯁꯤ ꯃꯨꯟꯅ ꯈꯟꯅꯔꯕ ꯃꯇꯨꯡ, ꯁ꯭ꯇꯗꯤ ꯇꯧꯔꯕ ꯃꯇꯨꯡꯗ ꯗꯤꯁꯤꯖꯟꯁꯦ ꯂꯧꯔꯛꯄꯅꯤ ꯍꯥꯏꯕꯅꯤꯅ ꯇꯧꯗꯧꯁꯨ ꯃꯥꯜꯂꯦ꯫ ꯑꯗꯨꯒ ꯍꯧꯖꯤꯛ ꯇꯥꯖꯕꯁꯦ ꯗ꯭ꯔꯥꯐ ꯇꯧꯔꯤ ꯍꯥꯏꯕꯒꯤ ꯄꯥꯎ ꯑꯃꯁꯨ ꯍꯥꯏꯐꯦꯠ ꯇꯥꯖꯩ ꯍꯥꯏꯇꯥꯔꯦ꯫ ꯍꯣꯏ꯫ ꯍꯥꯏꯗꯤ ꯔꯨꯜꯁ ꯑꯦꯟ ꯔꯦꯒꯨꯂꯦꯁꯟꯁꯦ ꯀꯃꯥꯏꯅ ꯌꯨꯁꯦ ꯌꯣꯜꯂꯝꯒꯗꯒꯦ, ꯀꯗꯥꯏꯗ ꯌꯣꯜꯂꯝꯒꯗꯒꯦ, ꯑꯗꯨꯒꯤ ꯂꯥꯏꯁꯦꯟꯁꯅ ꯀꯃꯥꯏꯅ ꯂꯧꯒꯗꯒꯦ ꯈꯣꯠꯀꯗꯒꯦ ꯍꯥꯏꯕ ꯑꯗꯣꯝꯗ ꯇꯧꯔꯝꯗꯧꯁꯨ ꯃꯥꯜꯂꯦ꯫ ꯑꯗꯨꯅ ꯑꯗꯨꯒꯤ ꯁ꯭ꯇꯦꯖꯇꯨꯗ ꯂꯥꯛꯑꯕꯅꯤꯅ ꯍꯧꯖꯤꯛ ꯏꯃꯥ ꯍꯣꯏꯅ ꯄꯥꯝꯕꯤꯔꯤꯕ ꯑꯩꯈꯣꯏꯒꯤ ꯋꯥꯏꯠ ꯄꯦꯄꯔ ꯍꯥꯏꯇꯥꯔꯦ, ꯋꯥꯏꯠ ꯄꯦꯄꯔꯁꯤꯗ ꯌꯨꯁꯦ ꯍꯥꯏꯗꯤ ꯄꯥꯛꯇꯛꯅꯅ ꯑꯣꯄꯟꯂꯤ ꯌꯣꯟꯕꯗꯤ ꯑꯩꯈꯣꯏ ꯀꯦꯕꯤꯅꯦꯠ ꯗꯤꯁꯤꯖꯟ ꯂꯧꯕꯗꯁꯨ ꯃꯗꯨꯃꯛꯇꯤ ꯍꯥꯏꯈꯤꯗꯦ꯫ ꯗꯤꯁꯇ꯭ꯔꯤꯛ ꯍꯦꯗꯀ꯭ꯋꯥꯔꯇꯔꯁꯀꯨꯝꯕ, ꯑꯗꯒꯤ ꯑꯩꯈꯣꯏ ꯐꯃꯨꯡ 20ꯗꯒꯤ ꯇꯥꯗꯅ ꯂꯩꯕ ꯍꯣꯇꯦꯜꯒꯨꯝꯕ, ꯄꯨꯂꯤꯁꯀꯤ ꯀꯦꯝꯞꯀꯨꯝꯕ, ꯁꯨꯝꯕ ꯇꯨꯔꯤꯁ ꯁ꯭ꯄꯣꯠꯀꯨꯝꯕ, ꯁꯨꯝꯕ ꯃꯐꯝꯗ ꯈꯛꯇꯪ ꯌꯣꯟꯒꯅꯤ ꯍꯥꯏꯕꯒꯤ ꯋꯥꯐꯝꯁꯨ ꯂꯩꯕꯅꯤꯅ ꯄꯥꯛꯇꯛꯅꯗꯤ ꯌꯣꯜꯂꯣꯏꯗꯣꯔꯤ꯫ ꯑꯩꯈꯣꯏ ꯀꯩꯔꯣꯜ ꯂꯩꯀꯥꯏꯗ ꯚꯦꯟꯗꯔꯗ ꯌꯣꯜꯂꯝꯕꯁꯤꯁꯨ ꯌꯥꯔꯣꯏꯗꯣꯔꯤ ꯍꯥꯏꯇꯥꯔꯦ꯫ ꯌꯥꯔꯣꯏꯗꯣꯔꯤ꯫ ꯑꯗꯨꯅ ꯚꯦꯟꯗꯔꯗ ꯌꯣꯟꯕꯁꯤ ꯌꯥꯔꯣꯏ ꯍꯥꯏꯕꯒꯤ ꯋꯥꯐꯝ ꯑꯃꯗꯤ ꯂꯥꯛꯑꯦ꯫ ꯍꯥꯏꯗꯤ ꯂꯩꯀꯥꯏꯒꯤ ꯚꯦꯟꯗꯔ ꯃꯆꯥ ꯃꯆꯥ ꯂꯩꯕ ꯃꯌꯥꯝꯁꯤ ꯌꯥꯔꯣꯏꯗꯣꯔꯤꯕ꯫ ꯑꯩꯈꯣꯏꯒꯤ ꯂꯤꯀꯔ ꯁꯣꯞꯇꯒꯤ, ꯌꯨ ꯌꯣꯟꯕ ꯋꯥꯏꯟ ꯁꯣꯞꯇꯒꯤ ꯂꯩꯗꯣꯏꯅꯦ ꯍꯥꯏꯇꯥꯔꯦ, ꯂꯩ ꯇꯥꯔꯒꯁꯨ꯫ ꯑꯗꯨꯁꯨ ꯒꯣꯔꯃꯦꯟꯅ ꯑꯦꯄ꯭ꯔꯨꯞ ꯇꯧꯕ ꯋꯥꯏꯟ ꯁꯣꯞꯇꯒꯤ꯫ ꯑꯗꯨꯒꯤ ꯁ꯭ꯇꯦꯖꯇ ꯂꯥꯛꯑꯕꯅꯤꯅ ꯃꯗꯨꯒꯤ ꯍꯥꯏꯗꯤ ꯃꯐꯝ ꯈꯨꯗꯤꯡꯃꯛꯇ ꯐꯪꯗꯕ, ꯃꯐꯝ ꯈꯔ ꯈꯛꯇꯗ ꯐꯪꯍꯜꯂ ꯃꯌꯥꯝ ꯑꯗꯨꯗ ꯆꯠꯂꯒ ꯂꯩꯔꯒ ꯊꯛꯄ ꯍꯥꯏꯕꯁꯤ ꯃꯗꯨ ꯄꯣꯁꯤꯕꯜ ꯑꯣꯏꯅꯤ ꯈꯟꯕꯤꯕ꯭ꯔꯥ? ꯀꯔꯤꯒꯨꯝꯕ ꯂꯩꯉꯥꯛꯅ ꯏꯃꯥ ꯍꯣꯏ ꯃꯌꯥꯝꯁꯦ ꯀꯧꯔꯒ ꯋꯥꯔꯤ ꯁꯥꯟꯅꯁꯤ, ꯀꯃꯥꯏꯅ ꯇꯧꯁꯤꯒꯦ ꯍꯥꯏꯔꯛ ꯇꯥꯔꯒꯗꯤ, ꯏꯃꯥ ꯍꯣꯏꯒꯤ ꯁ꯭ꯇꯦꯟꯁꯤ ꯌꯨ ꯂꯤꯒꯦꯂꯥꯏꯁ ꯇꯧꯕꯁꯤ ꯁꯨꯡꯌꯥ ꯌꯥꯔꯣꯏ ꯍꯥꯏꯕꯁꯤꯅ ꯑꯣꯏꯒꯗꯣꯔꯤꯕ꯭ꯔꯥ, ꯅꯠꯇ꯭ꯔꯒ ꯁꯨꯝ ꯁꯨꯝꯕ ꯑꯦꯔꯤꯌꯥꯁꯦ ꯈꯔ ꯊꯝꯕꯤ ꯇꯥꯔꯒꯗꯤ ꯈꯔ ꯃꯈꯩꯗꯤ ꯌꯥꯅꯤ ꯍꯥꯏꯕ ꯑꯣꯏꯗꯣꯔꯤ, ꯀꯃꯥꯏꯅ ꯊꯝꯕꯤꯕ ꯌꯥꯏ? ꯑꯩꯈꯣꯏꯅ ꯄ꯭ꯔꯣꯍꯤꯕꯤꯁꯟ ꯑꯦꯛꯁꯦ ꯆꯠꯅꯔꯒ ꯂꯥꯛꯏꯀꯣ꯫ ꯂꯥꯛꯑꯕ ꯃꯇꯨꯡꯁꯤꯗꯩꯗ ꯑꯩꯈꯣꯏ ꯌꯨꯁꯦ ꯑꯗꯨꯝ ꯍꯣꯡꯅ ꯑꯗꯨꯝ ꯌꯣꯜꯂꯤꯑꯕ꯫ ꯌꯣꯜꯂꯤꯑꯕ ꯍꯧꯖꯤꯛ ꯈꯨꯜꯂꯛ ꯌꯣꯜꯂꯤ꯫ ꯍꯧꯖꯤꯛ ꯑꯗꯨꯝ ꯌꯣꯜꯂꯤꯕ꯫ ꯁꯨꯡꯂꯦꯞ ꯂꯦꯞꯄꯣꯏꯕ꯫ ꯁꯤ ꯄꯣꯠꯁꯤꯗꯤ ꯁꯨꯡꯂꯦꯞ ꯍꯦꯛ ꯂꯦꯞꯄ ꯍꯦꯟꯒꯠꯂꯛꯀꯅꯤ꯫ ꯃꯔꯝꯗꯤ ꯂꯤꯒꯦꯂꯥꯏꯁ ꯇꯧꯔꯕꯅꯤꯅ꯫ ꯍꯧꯖꯤꯛ ꯂꯩꯉꯥꯛꯅ ꯍꯥꯏꯔꯤꯕ ꯁ꯭ꯇꯣꯔꯁꯤꯡꯗꯨꯗꯒꯤ ꯂꯩꯒꯗꯕꯅꯤ, ꯑꯇꯩ ꯌꯥꯔꯣꯏ ꯍꯥꯏꯕ ꯋꯥꯐꯝ ꯑꯃꯗꯤ ꯊꯝꯕꯤꯔꯤꯀꯣ꯫ ꯌꯦꯁ꯫ ꯊꯝꯕꯤꯔꯤꯕ ꯄꯣꯠꯁꯦ 100ꯗ 100 ꯀꯛꯀꯅꯤ꯫ ꯀꯛꯀꯅꯦꯕ, ꯃꯁꯤ ꯁꯨꯡꯌꯥ ꯌꯥꯔꯣꯏꯕ꯫ ꯃꯔꯝꯗꯤ ꯑꯩꯈꯣꯏ ꯃꯅꯤꯄꯨꯔꯤ ꯈꯨꯟꯅꯥꯏꯁꯦ ꯅꯨꯡꯉꯥꯏꯕ ꯍꯦꯟꯅ ꯄꯥꯝꯖꯕ, ꯑꯩꯒꯤ ꯂꯥꯛꯏꯕ ꯏꯟꯀꯝꯗꯒꯤ ꯈ꯭ꯔꯣꯁꯅ ꯍꯦꯟꯅ ꯇꯧꯔꯀꯥꯟꯗ ꯅꯨꯡꯉꯥꯏꯖꯕ, ꯆꯥꯎꯊꯣꯛꯆꯕ ꯑꯗꯨꯒꯨꯝꯕ ꯈꯨꯟꯅꯥꯏ ꯑꯃꯅꯦꯕ꯫ ꯑꯗꯨꯅ ꯃꯔꯝ ꯑꯣꯏꯔꯀꯥꯟꯗ ꯅꯨꯄꯤ ꯑꯉꯥꯡꯗ ꯆꯠꯊꯔꯤꯕ ꯃꯤꯑꯣꯠ ꯃꯤꯅꯩ, ꯅꯨꯄꯤꯅ ꯅꯨꯄꯥ ꯍꯥꯠꯄ ꯌꯥꯎꯈ꯭ꯔꯦ, ꯌꯨ ꯊꯛꯄꯗꯒ ꯅꯩꯕꯁꯦ ꯍꯦꯟꯃꯜꯂꯛꯇꯅ ꯃꯥꯏ ꯅꯨꯄꯤꯁꯤꯅ ꯃꯥꯏ ꯅꯨꯄꯥꯁꯦ ꯍꯣꯀꯤ ꯁ꯭ꯇꯤꯛꯅ ꯀꯜꯂ ꯍꯥꯠꯈꯤꯑꯕ꯫ ꯑꯩꯈꯣꯏ ꯅꯛꯅꯕꯅꯦ꯫ ꯁꯤꯒꯨꯝꯕ ꯊꯧꯗꯣꯛ ꯋꯥꯊꯣꯛꯁꯦ, ꯅꯨꯄꯤꯗ ꯆꯠꯊꯔꯤꯕ ꯀ꯭ꯔꯥꯏꯝ ꯃꯌꯥꯝꯁꯤꯁꯨ ꯃꯔꯨꯑꯣꯏꯅ ꯌꯨ ꯊꯛꯄꯅ ꯑꯌꯥꯝꯕ, 80 ꯁꯤꯗꯤ ꯌꯨ ꯊꯛꯑꯒ ꯇꯧꯕꯅꯦ ꯍꯥꯏꯕꯁꯦ ꯊꯝꯖꯒꯦ꯫ ꯂꯣꯏꯅꯅ ꯂꯤꯒꯦꯂꯥꯏꯁ ꯇꯧꯕ ꯍꯥꯏꯕꯁꯦ ꯈꯟꯊꯗꯅ ꯃꯁꯤ ꯑꯩꯈꯣꯏꯗꯤ ꯌꯥꯅꯤꯡꯗ꯭ꯔꯦ ꯍꯥꯏꯅ ꯇꯁꯦꯡꯅ ꯂꯧꯖꯅꯤ꯫ ꯃꯔꯝꯗꯤ ꯈꯨꯟꯅꯥꯏ ꯑꯁꯤ ꯇꯣꯔꯥ ꯇꯨꯅ ꯇꯨꯝꯅ ꯃꯥꯡꯕꯒ ꯄꯩꯁꯥ ꯑꯔꯩꯕ ꯈꯔꯗꯨꯅ ꯍꯩꯅ ꯁꯤꯡꯅ ꯆꯠꯆꯔꯒ ꯍꯤꯡꯃꯤꯟꯅꯕꯗꯨꯒ ꯑꯅꯤꯒꯤ ꯚꯦꯂꯨ ꯑꯅꯤꯁꯤ ꯌꯦꯡꯖꯔꯛꯄ ꯃꯇꯝꯗ ꯏꯆꯥꯒ ꯅꯨꯡꯁꯤ ꯆꯥꯟꯅꯅ ꯍꯤꯡꯃꯤꯟꯅꯕꯗꯨꯅ ꯍꯦꯟꯅ ꯚꯦꯂꯨ ꯑꯣꯏ ꯍꯥꯏꯕꯁꯦ ꯊꯝꯖꯒꯦ꯫ ꯑꯣꯀꯦ, ꯅꯨꯡꯁꯤ ꯆꯥꯟꯅꯅ ꯍꯤꯡꯃꯤꯟꯅꯕꯗꯣ ꯃꯔꯨ ꯑꯣꯏ꯫ ꯑꯗꯨꯒ ꯃꯔꯨꯑꯣꯏꯅ ꯑꯩꯈꯣꯏꯒꯤ ꯄ꯭ꯔꯣꯍꯤꯕꯤꯁꯟ ꯍꯥꯏꯕꯗꯤ ꯑꯊꯤꯡꯕꯁꯤ ꯂꯩꯔꯤꯉꯩ ꯃꯅꯨꯡꯁꯤꯗ ꯌꯣꯟꯕ ꯌꯥꯔꯣꯏ ꯍꯥꯏꯅꯤ꯫ ꯄ꯭ꯔꯣꯍꯤꯕꯤꯁꯟꯗꯤ ꯌꯣꯟꯕꯁꯨ ꯌꯥꯔꯣꯏ, ꯄꯨꯊꯣꯛ ꯄꯨꯁꯤꯟ ꯇꯧꯕꯁꯨ ꯌꯥꯔꯣꯏ, ꯊꯛꯄꯁꯨ ꯌꯥꯔꯣꯏ ꯍꯥꯏꯕꯅꯤ, ꯄꯣꯁꯦꯁꯟ ꯌꯥꯔꯣꯏ ꯍꯥꯏꯕꯅꯤ꯫ ꯑꯗꯨ ꯑꯣꯏꯇꯥꯔꯒꯗꯤ ꯑꯊꯤꯡꯕꯁꯤ ꯂꯩꯔꯤꯉꯩ ꯃꯅꯨꯡꯁꯤꯗ, ꯍꯣꯏ, ꯊꯤꯡꯗꯕꯗꯨꯅ ꯇꯣꯉꯥꯟꯕ ꯑꯃꯅꯤ, ꯑꯗꯨꯕꯨ ꯑꯊꯤꯡꯕꯁꯤ ꯂꯩꯔꯤꯉꯩ ꯃꯅꯨꯡꯁꯤꯗ ꯂꯩꯀꯥꯏ ꯂꯩꯀꯥꯏꯗ ꯂꯣꯏ ꯐꯪꯉꯕꯅꯤ꯫ ꯑꯗꯨꯅ ꯍꯧꯖꯤꯛꯁꯦ ꯑꯊꯤꯡꯕ ꯂꯧꯊꯣꯛꯈ꯭ꯔꯀꯥꯟꯁꯤꯗ ꯂꯩꯉꯥꯛꯅ ꯑꯄ꯭ꯔꯨꯞ ꯇꯧꯕ, ꯂꯥꯏꯁꯦꯟꯁ ꯐꯪꯉꯕ ꯋꯥꯏꯟ ꯁꯣꯞꯇꯒꯤ ꯅꯠꯇ꯭ꯔꯒ ꯂꯤꯀꯔ ꯁꯣꯞ ꯈꯛꯇꯗꯒꯤ ꯌꯨꯁꯤ ꯂꯩꯕ ꯌꯥꯒꯅꯤ, ꯑꯗꯨꯗ ꯍꯦꯟꯅꯁꯨ ꯌꯣꯟꯕ ꯌꯥꯔꯣꯏ ꯍꯥꯏꯕꯁꯤ ꯃꯗꯨ ꯄꯣꯁꯤꯕꯜ ꯑꯣꯏꯒꯗꯣꯔꯤꯕ꯭ꯔꯥ? ꯍꯥꯏꯗꯤ ꯊꯤꯡꯉꯤꯉꯩꯗ ꯑꯗꯨ ꯌꯥꯝ ꯌꯣꯜꯂꯒ ꯍꯧꯖꯤꯛ ꯊꯥꯗꯣꯛꯑꯀꯥꯟꯗ ꯃꯣꯏꯒꯤ ꯁꯣꯞꯇꯪꯅ ꯌꯣꯟꯅꯤ, ꯑꯇꯣꯞꯄꯗ ꯌꯣꯜꯂꯣꯏ ꯍꯥꯏꯕꯗꯨ ꯈꯤꯇꯪ ꯑꯣꯏꯊꯣꯛꯄ ꯋꯥꯒꯅꯤ ꯍꯥꯏꯕꯅꯤ꯫ ꯑꯗꯨꯒ ꯑꯃꯅ, ꯅꯝꯕꯔ 2, ꯏꯃꯥꯁꯤꯡꯅ ꯇꯥꯛꯄꯤꯔꯤꯁꯦ, ꯌꯨꯁꯦ ꯑꯐꯕ ꯐꯅ ꯊꯛꯑꯒꯁꯨ, ꯃꯃꯜ ꯑꯇꯥꯡ ꯑꯇꯥꯡꯕ ꯂꯥꯛ ꯂꯥꯛ ꯄꯤꯕ ꯊꯛ ꯇꯥꯔꯒꯁꯨ, ꯌꯨ ꯊꯛꯑ ꯃꯇꯨꯡꯗ ꯑꯣꯏꯔꯛꯀꯗꯕ ꯃꯥꯒꯤ ꯃꯦꯟꯇꯦꯜ ꯁ꯭ꯇꯦꯇꯁ ꯍꯥꯏꯇꯥꯔꯦ, ꯃꯦꯟꯇꯦꯜ ꯁ꯭ꯇꯦꯠꯇꯨꯗꯤ ꯆꯞ ꯃꯥꯟꯅꯒꯗꯧꯅꯤꯅ, ꯃꯗꯨꯗꯒꯤ ꯊꯣꯛꯂꯛꯀꯗꯕ, ꯊꯣꯛꯅꯤꯡꯗꯕ ꯊꯧꯗꯣꯛ ꯃꯌꯥꯝꯗꯨꯗꯤ ꯑꯗꯨꯃꯛ ꯆꯞ ꯃꯥꯟꯅꯅ ꯂꯩꯒꯅꯤ꯫ ꯃꯔꯝ ꯑꯗꯨꯅ ꯑꯩꯈꯣꯏꯒꯤ ꯂꯤꯒꯦꯂꯥꯏꯖꯦꯁꯟ ꯇꯧꯕꯒꯤ ꯋꯥꯐꯝꯁꯤ ꯃꯁꯤ ꯔꯤꯀꯟꯁꯤꯗꯔ ꯇꯧꯕ ꯃꯊꯧ ꯇꯥꯒꯅꯤ ꯍꯥꯏꯕꯒꯤ ꯋꯥꯐꯝꯅꯤ꯫ ꯑꯣꯟ ꯗ ꯅꯣꯠ, ꯕ꯭ꯔꯦꯛ ꯇꯧꯖꯒꯦ, ꯕ꯭ꯔꯦꯛ ꯌꯥꯝ ꯊꯨꯅ ꯖꯔꯛꯀꯦ, ꯏꯝꯄꯦꯛ ꯅ꯭ꯌꯨꯁ ꯃꯇꯥꯡꯗ ꯂꯩꯕꯤꯌꯨ꯫ Government of Manipur Secretariat Education S Departmentꯅ ꯈꯪꯍꯜꯂꯛꯂꯤ ꯃꯗꯨꯗꯤ ꯁꯥꯇ꯭ꯔꯁꯤꯡꯅ ꯁ꯭ꯀꯨꯜ ꯃꯇꯝꯗ ꯅꯤꯌꯣꯝ ꯀꯥꯏꯅ ꯁ꯭ꯀꯨꯜꯒꯤ ꯋꯥꯡꯃꯗ ꯂꯩꯕ ꯀꯌꯥ ꯊꯦꯡꯅꯕꯅ ꯒꯚꯔꯟꯃꯦꯟꯠꯅ ꯃꯔꯤ ꯂꯩꯅꯕꯁꯤꯡꯗ ꯈꯪꯍꯜꯂꯛꯂꯤ ꯃꯗꯨꯗꯤ ꯁ꯭ꯀꯨꯜ ꯑꯣꯊꯣꯔꯤꯇꯤꯅ ꯄꯤꯔꯤꯌꯗ ꯈꯨꯗꯤꯡꯒꯤ ꯑꯦꯇꯦꯟꯗꯦꯟꯁ ꯂꯧꯕ ꯑꯃꯗꯤ ꯆꯥꯗ 75ꯒꯤ ꯃꯈꯥꯗ ꯑꯦꯇꯦꯟꯗꯦꯟꯁ ꯂꯩꯕ ꯁꯥꯇ꯭ꯔꯁꯤꯡ ꯄꯩꯈꯥ ꯊꯥꯍꯟꯗꯕ, ꯁ꯭ꯀꯨꯜ ꯑꯣꯊꯣꯔꯤꯇꯤꯅ ꯃꯍꯩꯔꯣꯏ ꯈꯨꯗꯤꯡꯃꯛꯇ ꯁꯛꯇꯥꯛ ꯆꯦ ꯄꯤꯕ ꯑꯃꯗꯤ ꯑꯣꯖꯥ ꯑꯃꯗꯤ ꯅꯣꯟ ꯇꯤꯆꯤꯡ ꯁ꯭ꯇꯥꯐ ꯈꯨꯗꯤꯡꯃꯛꯁꯨ ꯁ꯭ꯀꯨꯜ ꯑꯋꯔꯁꯇ ꯁ꯭ꯀꯨꯜꯒꯤ ꯄ꯭ꯔꯤꯃꯤꯁꯦꯁꯇ ꯂꯦꯡꯗꯅ ꯂꯩꯅꯕꯁꯨ ꯈꯪꯍꯜꯂꯛꯂꯤ꯫ ꯄ꯭ꯔꯤꯟꯁꯤꯄꯥꯜ ꯅꯠꯇ꯭ꯔꯒ ꯁ꯭ꯀꯨꯜ ꯑꯣꯊꯣꯔꯤꯇꯤꯁꯤꯡꯅꯁꯨ ꯃꯍꯩꯔꯣꯏꯁꯤꯡꯕꯨ ꯁ꯭ꯀꯨꯜ ꯑꯋꯔꯗ ꯁ꯭ꯀꯨꯜꯒꯤ ꯋꯥꯡꯃꯗ ꯆꯠꯇꯅꯕ ꯀꯨꯞꯅ ꯌꯦꯡꯁꯤꯟꯕꯤꯒꯗꯕꯅꯤ ꯑꯃꯗꯤ ꯀꯔꯤꯒꯨꯝꯕ ꯍꯥꯏꯔꯤꯕ ꯅꯤꯌꯣꯝꯁꯤꯡ ꯑꯁꯤ ꯊꯨꯒꯥꯏꯕ ꯁꯥꯇ꯭ꯔꯁꯤꯡꯕꯨ ꯈꯨꯗꯛꯇ ꯄꯦꯔꯦꯟꯠꯁꯇ ꯄꯥꯎ ꯄꯤꯕꯤꯒꯗꯕꯅꯤ꯫ ꯅꯤꯌꯣꯝ ꯀꯥꯏꯅ ꯁ꯭ꯀꯨꯜ ꯌꯨꯅꯤꯐꯣꯔꯝꯗ ꯆꯍꯤ ꯁꯨꯗ꯭ꯔꯤꯕ ꯁꯥꯇ꯭ꯔꯁꯤꯡꯅꯁꯨ ꯒꯥꯔꯤ ꯊꯧꯕꯤꯗꯅꯕꯁꯨ ꯈꯪꯍꯜꯂꯛꯂꯤ꯫ ꯈꯪꯍꯟꯖꯔꯤꯕ H ꯒ꯭ꯌꯥꯟ ꯄ꯭ꯔꯀꯥꯁ, Commissioner Education S, Government of Manipur. Presto ꯄꯔꯁꯅꯦꯂꯥꯏꯖ ꯋꯟꯗꯔꯁ ꯏꯝꯐꯥꯜꯗ ꯅꯧꯅ ꯍꯥꯡꯗꯣꯛꯆꯔꯦ꯫ ꯍꯥꯏꯔꯤꯕ ꯑꯁꯤꯗ personalized gifts, corporate gifts, awards and mementos, home decor, office rubber stampꯅꯆꯤꯡꯕ ꯄꯣꯠꯂꯝꯁꯤꯡ ꯃꯐꯝ ꯑꯁꯤꯗ ꯐꯪꯕꯤꯒꯅꯤ꯫ ꯉꯁꯤꯃꯛ ꯂꯦꯡꯁꯤꯟꯕꯤꯔꯛꯎ, ꯇꯤꯂꯛ ꯔꯥꯖ ꯑꯦꯟꯇꯔꯄ꯭ꯔꯥꯏꯖꯦꯁ, ꯄ꯭ꯔꯦꯁꯇꯣ, ꯊꯪꯒꯥꯜ ꯕꯖꯥꯔ, ꯅꯤꯌꯔ ꯀꯁꯇꯨꯔꯤꯊꯣꯡ, ꯏꯝꯐꯥꯜ꯫ Contact number 03852449025 ꯅꯠꯇ꯭ꯔꯒ 9862100456꯫ Welcome back. ꯑꯗꯨꯅ ꯌꯦꯡꯕꯤꯔꯤꯕꯁꯤ ꯃꯅꯨꯡ ꯍꯨꯠꯅ 360 degree analysis of news and events with Miraj Nongthombam. ꯃꯅꯨꯡ ꯍꯨꯠꯅꯗ ꯉꯁꯤ ꯈꯟꯅꯖꯔꯤꯕ ꯑꯁꯤ ꯂꯩꯉꯥꯛꯅ, ꯍꯥꯏꯕꯗꯤ ꯁ꯭ꯇꯦꯠ ꯀꯦꯕꯤꯅꯦꯠꯅ ꯂꯧꯈꯤꯕ ꯋꯥꯔꯦꯞ, ꯃꯅꯤꯄꯨꯔꯗꯒꯤ ꯂꯤꯀꯔ ꯄ꯭ꯔꯣꯍꯤꯕꯤꯁꯟ ꯑꯦꯛ 1991ꯁꯤ ꯃꯁꯤ ꯋꯤꯗ꯭ꯔꯣ ꯇꯧꯔꯒꯅꯤ, ꯂꯧꯊꯣꯛꯑꯒꯅꯤ ꯍꯥꯏꯕꯒꯤ ꯋꯥꯐꯝꯗꯨꯅꯤ꯫ ꯍꯥꯏꯔꯤꯕ ꯋꯥꯐꯝꯁꯤ ꯑꯩꯈꯣꯏ ꯏꯃꯥ ꯂꯨꯞꯁꯤꯡ, ꯃꯅꯤꯄꯨꯔꯗ ꯂꯝꯗꯝꯁꯤꯗ ꯂꯩꯔꯤꯕ ꯏꯃꯥ ꯂꯨꯞ ꯃꯌꯥꯝꯅ ꯌꯥꯅꯤꯡꯗꯕ ꯐꯣꯡꯗꯣꯛꯏ꯫ ꯍꯥꯏꯔꯤꯕ ꯁ꯭ꯇꯦꯠ ꯀꯦꯕꯤꯅꯦꯠꯀꯤ ꯗꯤꯁꯤꯖꯟꯁꯤ ꯋꯤꯗ꯭ꯔꯣ ꯇꯧꯒꯗꯕꯅꯤ ꯍꯥꯏꯕꯒꯤ ꯁ꯭ꯇꯦꯟꯁꯤ ꯍꯧꯖꯤꯛ ꯐꯥꯎꯕ ꯍꯣꯡꯕ ꯂꯩꯇ꯭ꯔꯤ꯫ ꯏꯗꯔ ꯒꯚꯔꯟꯃꯦꯟꯠꯅ ꯏꯃꯥ ꯂꯨꯞꯁꯤꯡꯗ, ꯏꯃꯥ ꯂꯨꯞꯁꯤꯡꯒꯤ ꯃꯃꯥꯡꯗ ꯃꯈꯣꯏꯒꯤ ꯒꯚꯔꯟꯃꯦꯟꯠꯁꯤꯅ ꯂꯥꯟꯖꯈ꯭ꯔꯦ ꯍꯥꯏꯅ ꯍꯥꯏꯕ ꯑꯃ, ꯅꯠꯇ꯭ꯔꯒ ꯑꯩꯈꯣꯏ ꯏꯃꯥ ꯂꯨꯞꯁꯤꯡꯁꯦ ꯂꯣꯏꯅ ꯍꯥꯠꯇꯣꯛꯄꯤꯈ꯭ꯔꯣ ꯍꯥꯏꯕ ꯑꯃ, ꯁꯤꯐꯥꯎꯒꯤ ꯁ꯭ꯇꯦꯖ ꯌꯧꯔꯛꯄ ꯌꯥꯏ ꯍꯥꯏꯗꯅ ꯑꯩꯈꯣꯏ ꯑꯩꯈꯣꯏ ꯏꯃꯥ ꯉꯥꯟꯕꯤꯅ ꯐꯥꯎꯕ ꯉꯔꯥꯡ ꯌꯥꯝ ꯄꯦꯟꯗꯅ ꯐꯣꯡꯗꯣꯛꯈꯤꯕ ꯋꯥꯐꯝꯁꯤꯡ ꯂꯩꯔꯤ꯫ ꯏꯃꯥ ꯉꯥꯟꯕꯤ ꯏꯁꯥꯃꯛꯁꯨ ꯉꯁꯤ ꯌꯥꯎꯕꯤꯔꯦ ꯍꯥꯏꯇꯥꯔꯦ꯫ ꯏꯃꯥ ꯉꯥꯟꯕꯤꯗ ꯃꯈꯥ ꯇꯥꯅ ꯂꯥꯛꯆꯅꯤꯡꯉꯤꯁꯤ, ꯏꯃꯥ ꯉꯥꯟꯕꯤ, ꯂꯩꯉꯥꯛꯀꯤ ꯌꯥꯝꯅ ꯁ꯭ꯇ꯭ꯔꯣꯡ will ꯑꯃ ꯂꯩꯈ꯭ꯔꯕꯅꯤꯅ, ꯏꯃꯥꯍꯣꯏꯒꯤꯁꯨ ꯁ꯭ꯇ꯭ꯔꯣꯡ will, ꯑꯩꯈꯣꯏꯁꯨ ꯍꯜꯂꯣꯏ ꯍꯥꯏꯕ, ꯑꯗꯨ ꯑꯣꯏꯇꯥꯔꯒꯗꯤ ꯑꯅꯤꯁꯦ ꯌꯥꯅꯕ ꯄꯨꯔꯛꯇꯕꯒꯤ ꯍꯥꯏꯒꯗ꯭ꯔꯥ, ꯑꯩꯈꯣꯏꯒꯤ ꯏꯔꯥꯡ ꯍꯥꯏꯒꯗ꯭ꯔꯥ, ꯃꯨꯛꯅꯕ ꯀꯟꯐ꯭ꯂꯤꯛ ꯑꯃ ꯂꯥꯛꯀꯗꯧꯔꯤꯕ꯭ꯔꯥ ꯍꯥꯏꯕꯒꯤ ꯋꯥꯐꯝꯁꯨ ꯂꯩꯔꯦ꯫ ꯑꯗꯣ ꯒꯣꯔꯃꯦꯟꯒꯤ ꯃꯥꯏꯀꯩꯗꯒꯤ ꯍꯥꯏꯈꯤꯕꯁꯤ, ꯑꯩꯈꯣꯏ ꯊꯣꯡ ꯂꯥꯎꯅ ꯍꯥꯡꯗꯨꯅ ꯂꯩꯖꯔꯤ, ꯁꯤꯗꯩꯗ ꯃꯌꯥꯝꯅ ꯄꯤꯕꯤꯅꯤꯡꯕ ꯁꯖꯦꯁꯟ, ꯃꯌꯥꯝꯅ ꯍꯥꯏꯕꯤꯕ ꯃꯌꯥꯝꯁꯦ ꯂꯣꯏꯅ ꯍꯥꯏꯕꯤꯔꯣ, ꯑꯩꯈꯣꯏ ꯂꯣꯏ ꯇꯥꯖꯒꯦ ꯈꯣꯠꯆꯒꯦ ꯍꯥꯏꯕꯒꯤ ꯋꯥꯐꯝꯁꯨ ꯂꯩꯔꯤ ꯍꯥꯏꯇꯥꯔꯦ꯫ ꯑꯗꯨꯅ ꯂꯩꯉꯥꯛꯀꯤ ꯃꯥꯏꯀꯩꯗꯁꯨ ꯁꯣꯏꯅ ꯏꯅꯤꯁꯤꯌꯦꯇꯤꯞ ꯂꯧꯔꯛꯇꯧ ꯃꯥꯜꯂꯤ ꯏꯃꯥꯍꯣꯏꯒ ꯋꯥꯔꯤ ꯁꯥꯟꯅꯕ ꯈꯣꯠꯅꯕꯒꯤꯗꯃꯛꯇ꯫ ꯑꯗꯨꯅ ꯋꯥꯔꯤ ꯁꯥꯟꯅꯕꯁꯤꯗ ꯏꯃꯥꯍꯣꯏꯒꯤ ꯁ꯭ꯇꯦꯟꯁꯤ ꯍꯣꯡꯉꯣꯏꯗꯣꯔꯤꯕ꯭ꯔꯥ? ꯀꯃꯥꯏꯅ ꯊꯝꯕꯤꯕ, ꯏꯃꯥ? ꯑꯩꯗꯤ ꯉꯁꯥꯏꯁꯨ ꯑꯗꯨꯝ ꯍꯥꯏꯈ꯭ꯔꯦ, ꯍꯣꯡꯉꯣꯏ꯫ ꯉꯔꯥꯡꯁꯨ ꯑꯗꯨꯝ ꯍꯥꯏꯈ꯭ꯔꯦ꯫ ꯑꯩꯈꯣꯏꯗꯤ ꯁ꯭ꯇꯦꯟ ꯍꯣꯡꯉꯣꯏ꯫ ꯑꯗꯨꯒ ꯉꯁꯥꯏ ꯏꯕꯨꯡꯉꯣꯅ ꯑꯩꯈꯣꯏꯒꯤ ꯏꯆꯦꯗ ꯍꯪꯈꯤꯕ ꯋꯥꯍꯪꯗ, ꯑꯩꯈꯣꯏꯒꯤ ꯋꯥꯔꯤ ꯁꯥꯟꯅꯔꯕ ꯃꯇꯝꯗ ꯀꯧꯔꯛꯑꯒꯗꯤ ꯏꯃꯥꯍꯣꯏ ꯀꯔꯤ ꯍꯥꯏꯈꯤꯒꯗꯧꯔꯤ ꯀꯩꯀꯥ ꯍꯥꯏꯅ ꯍꯪꯈꯤꯕꯁꯦ, ꯃꯁꯤꯒꯤ ꯄꯥꯎꯈꯨꯝ ꯑꯃꯈꯛꯇꯪ ꯑꯩ ꯄꯤꯖꯔꯝꯈꯤꯒꯦ꯫ ꯍꯥꯏꯕꯤꯌꯨ, ꯍꯥꯏꯕꯤꯌꯨ꯫ ꯃꯔꯝꯗꯤ ꯉꯁꯥꯏꯒꯤ ꯄ꯭ꯔꯣꯍꯤꯕꯤꯁꯟ ꯑꯦꯛꯁꯤ ꯂꯩꯅ ꯂꯩꯅ ꯌꯨ ꯊꯤꯡꯕ ꯉꯝꯈꯤꯗꯕꯁꯦ ꯄ꯭ꯔꯖꯥꯅ ꯊꯤꯡꯕ ꯉꯝꯈꯤꯗꯕ ꯅꯠꯇꯦ, ꯏꯃꯥ ꯃꯩꯔꯥ ꯄꯥꯏꯕꯤꯁꯤꯡꯅ ꯊꯤꯡꯕ ꯉꯝꯈꯤꯗꯕ ꯅꯠꯇꯦ, CSOꯁꯤꯡꯅ ꯊꯤꯡꯕ ꯉꯝꯈꯤꯗꯕ ꯅꯠꯇꯦ꯫ ꯒꯣꯔꯃꯦꯟꯅ ꯌꯨ ꯌꯣꯟꯕ ꯃꯤꯗ, ꯌꯨ ꯊꯛꯄ ꯃꯤꯗ ꯏꯟꯗꯥꯏꯔꯦꯛꯂꯤ ꯁꯄꯣꯔꯠ ꯄꯤꯈꯤꯕꯅ ꯃꯔꯝ ꯑꯣꯏꯔꯀꯥꯟꯗ ꯑꯇꯩ ꯍꯥꯏꯔꯤꯕ ꯏꯃꯥ ꯃꯩꯔꯥ ꯄꯥꯏꯕꯤꯁꯤꯡ, ꯑꯗꯨꯒ CSOꯁꯤꯡꯁꯤ ꯀꯣꯂꯥꯞꯁ ꯇꯥꯅꯅꯕ ꯍꯣꯠꯅꯔꯛꯄꯒꯤ ꯄꯣꯂꯤꯁꯤ ꯄ꯭ꯔꯣꯒ꯭ꯔꯥꯝ ꯑꯃ ꯑꯩꯈꯣꯏꯅ ꯇꯠꯇꯅ ꯎꯏ꯫ ꯃꯗꯨꯗꯤ ꯁꯦꯀ꯭ꯌꯨꯔꯤꯇꯤ ꯀꯥꯡꯕꯨꯁꯤꯡꯁꯤ ꯑꯩꯈꯣꯏꯒꯤ ꯂꯣꯁꯤ ꯄ꯭ꯔꯣꯇꯦꯛ ꯇꯧꯅꯅꯕꯅꯤ꯫ ꯁꯦꯀ꯭ꯌꯨꯔꯤꯇꯤ ꯀꯥꯡꯕꯨꯅ ꯂꯣꯗꯨ ꯊꯨꯒꯥꯏꯔꯀꯥꯟꯗ ꯌꯨ ꯌꯣꯟꯐꯝꯗꯒꯤ ꯌꯨ ꯂꯩꯔꯕ, ꯌꯨ ꯌꯣꯟꯐꯝꯗꯒꯤ ꯌꯨ ꯊꯛꯑꯕ, ꯑꯗꯨ ꯑꯣꯏꯇꯥꯔꯒꯗꯤ ꯌꯨ ꯌꯣꯟꯕ ꯃꯤꯗꯨꯅ, "ꯑꯣ, ꯁꯦꯀ꯭ꯌꯨꯔꯤꯇꯤꯅ ꯑꯩꯈꯣꯏꯕꯨ ꯉꯥꯛꯄꯤ ꯁꯦꯟꯕꯤꯔꯤ, ꯃꯣꯏꯅ ꯊꯛꯏ ꯆꯥꯔꯤꯕꯁꯤꯅꯗꯤ ꯑꯩꯈꯣꯏꯕꯨ ꯌꯣꯟꯕ ꯌꯥꯏ ꯍꯥꯏꯕꯅꯤ" ꯍꯥꯏꯕꯁꯦ ꯏꯟꯗꯥꯏꯔꯦꯛꯂꯤ ꯁꯄꯣꯔꯠ ꯇꯧꯏ꯫ ꯑꯗꯨꯅ ꯃꯁꯤꯗꯤ ꯑꯩꯅ ꯈꯟꯖꯕꯗꯗꯤ ꯉꯁꯥꯏꯒꯤ ꯃꯣꯏꯒ ꯑꯩꯈꯣꯏꯒ ꯋꯥꯔꯤ ꯁꯥꯟꯅꯕ ꯍꯥꯏꯕꯁꯦ, ꯍꯥꯟꯅ ꯏꯃꯥ ꯑꯩꯈꯣꯏ ꯁꯨꯃꯥꯏꯅ ꯀꯦꯕꯤꯅꯦꯠ ꯃꯤꯅꯤꯁꯇꯔ ꯃꯤꯐꯝꯗ ꯌꯨ ꯂꯤꯒꯦꯂꯥꯏꯁ ꯇꯧꯕ ꯍꯥꯏꯕꯗꯣ ꯏꯃꯥꯁꯤꯡ ꯇꯥꯟꯅꯍꯧꯗꯅ ꯇꯧꯈ꯭ꯔꯦ꯫ ꯃꯗꯨꯒꯤ ꯁ꯭ꯇꯦꯞꯇꯨꯃꯗꯤ ꯂꯥꯜꯂꯦ ꯍꯥꯏꯕꯁꯤꯃ ꯃꯤꯌꯥꯝꯗ ꯐꯣꯡꯗꯣꯛꯄ ꯑꯃ ꯍꯥꯟꯅ ꯆꯪꯉꯤ꯫ ꯑꯣꯀꯦ, ꯑꯗꯨꯕꯨ ꯍꯥꯏꯔꯤꯕ ꯗꯤꯁꯤꯖꯟꯁꯦ ꯂꯧꯗ꯭ꯔꯤꯉꯩꯗ, ꯋꯥꯔꯦꯞꯁꯦ ꯂꯧꯗ꯭ꯔꯤꯉꯩꯁꯤꯗ ꯑꯩꯈꯣꯏ ꯏꯃꯥ ꯃꯌꯥꯝꯁꯤꯡ, ꯏꯃꯥ ꯃꯌꯥꯝꯒ ꯋꯥꯔꯤ ꯁꯥꯟꯅꯔꯝ ꯇꯥꯔꯒꯗꯤ, ꯋꯥꯔꯤ ꯁꯥꯟꯅꯔꯝ ꯇꯥꯔꯒꯗꯤ, ꯀꯗꯥꯏꯗ ꯍꯣꯔꯤ, ꯀꯗꯥꯏꯗ ꯇꯧꯔꯤ ꯍꯥꯏꯕ ꯃꯦꯟ ꯑꯃꯗꯤ ꯈꯟꯅꯕ ꯌꯥꯔꯝꯕꯒꯤ ꯇꯥꯟꯖꯥ ꯂꯩ꯫ ꯇꯧꯕ ꯈꯛꯇꯕꯨ ꯃꯥꯅ ꯍꯧꯖꯤꯛ ꯂꯤꯒꯦꯂꯥꯏꯁ ꯇꯧꯕ ꯂꯣꯏꯔꯀꯥꯟꯗ ꯊꯣꯡ ꯂꯥꯎꯅ ꯍꯥꯡꯉꯦꯒ ꯍꯥꯏꯗꯨꯗꯤ ꯑꯩꯈꯣꯏꯁꯨ ꯊꯣꯡ ꯂꯥꯎꯅ ꯍꯥꯡꯉꯤ, ꯑꯩꯈꯣꯏ ꯄ꯭ꯔꯣꯍꯤꯕꯤꯁꯟ ꯑꯦꯛꯇꯨ ꯑꯗꯨꯝ ꯆꯠꯅꯒꯗꯕꯅꯤ ꯍꯥꯏꯕꯁꯤꯅꯤ ꯑꯩꯈꯣꯏꯅ ꯂꯩꯗꯣꯏꯁꯦ꯫ ꯌꯨ ꯂꯤꯒꯦꯂꯥꯏꯁ ꯇꯧꯕ ꯁꯨꯡꯌꯥ ꯌꯥꯔꯣꯏ꯫ ꯌꯨ ꯂꯤꯒꯦꯂꯥꯏꯁ ꯇꯧꯕꯒꯤ ꯍꯧꯖꯤꯛ ꯂꯧꯔꯤꯕ ꯀꯦꯕꯤꯅꯦꯠꯅ ꯂꯧꯔꯤꯕ ꯗꯤꯁꯤꯖꯟꯗꯨ ꯂꯦꯞꯄꯨ, ꯑꯗꯨꯒ ꯄ꯭ꯔꯖꯥꯒꯤ ꯈꯜꯂꯀꯥꯟꯗ ꯀꯣꯟꯅ ꯋꯥꯏꯠ ꯄꯦꯄꯔ ꯄꯨꯊꯣꯛꯄ ꯈꯣꯠꯄ ꯍꯥꯏꯗꯨꯅ ꯑꯃ ꯑꯣꯏꯔꯒꯁꯨ, ꯏꯃꯥ ꯏꯕꯦꯟꯁꯤꯡꯅ ꯃꯇꯝ ꯁꯥꯡꯅ ꯉꯥꯛꯂꯛꯏꯕ, ꯑꯗꯨꯒ ꯏꯃꯥ ꯏꯕꯦꯟꯁꯤꯡꯅ ꯊꯋꯥꯏ ꯈꯨꯕꯥꯛꯇ ꯍꯥꯞꯄꯒ ꯃꯅꯤꯄꯨꯔ ꯀꯜꯂꯛꯏꯕ, ꯑꯗꯨꯒ ꯅꯤꯁꯥꯗꯒꯤ ꯉꯥꯛꯂꯛꯏꯕ ꯄꯨꯝꯅꯃꯛꯁꯦ ꯃꯁꯤ ꯀꯣꯛꯍꯟꯕꯒꯤ ꯆꯥꯟꯁ ꯑꯃ, ꯏꯟꯗꯥꯏꯔꯦꯛꯂꯤ ꯁꯄꯣꯔꯠ ꯇꯧꯕꯗꯨ ꯇꯣꯛꯑꯀꯥꯟꯗ ꯑꯩꯈꯣꯏ ꯃꯩꯔꯥ ꯄꯥꯏꯕꯤꯁꯤꯡꯗ, ꯏꯃꯥ ꯏꯕꯦꯟꯁꯤꯡꯗ ꯗꯥꯏꯔꯦꯛ ꯁꯄꯣꯔꯠ ꯇꯧꯔꯀꯥꯟꯗ ꯌꯨꯒꯤ ꯄꯣꯠꯁꯦ ꯀꯔꯝꯕ ꯐꯤꯕꯝꯗ ꯂꯥꯛꯏ ꯍꯥꯏꯕꯗꯨ ꯈꯪꯉꯀꯥꯟꯗ ꯀꯣꯟꯅ ꯂꯤꯒꯦꯂꯥꯏꯁ ꯇꯧꯕꯒꯤ ꯋꯥꯗꯣ ꯈꯟꯅꯈꯤꯕꯗꯤ ꯌꯥꯏ꯫ ꯇꯧꯕ ꯈꯛꯇꯕꯨ ꯏꯃꯥꯒꯤ ꯑꯣꯏꯅꯗꯤ ꯂꯤꯒꯦꯂꯥꯏꯁ ꯇꯧꯕꯗꯤ ꯁꯨꯡꯌꯥ ꯍꯦꯛ ꯌꯥꯔꯔꯣꯏ ꯍꯥꯏꯕ ꯋꯥꯐꯝꯗꯨꯅꯤ꯫ ꯃꯔꯝꯗꯤ ꯑꯩꯈꯣꯏ ꯍꯥꯟꯅ ꯆꯠꯅꯔꯝꯕꯅꯤ, ꯑꯗꯨ ꯇꯧꯔꯝꯕꯅꯤ, ꯑꯗꯥ ꯇꯧꯔꯝꯕꯅꯤ ꯍꯥꯏꯗꯨꯅ ꯀꯃꯔꯁꯤꯌꯦꯜ ꯑꯣꯏꯕ ꯄꯣꯠꯇ ꯆꯠꯅꯗꯦ꯫ ꯃꯥꯒꯤ ꯃꯥꯒꯤ ꯀꯩꯅꯣꯗꯨꯗ ꯆꯠꯅꯕꯒꯤ ꯋꯥꯅꯤ, ꯂꯥꯏꯅꯤꯡ ꯂꯥꯏꯁꯣꯟꯒꯤ ꯈꯔ, ꯑꯃ ꯑꯃ ꯇꯧꯕꯗ ꯆꯠꯅꯔꯝꯕꯒꯤ ꯋꯥꯅꯤ꯫ ꯍꯧꯖꯤꯛꯅ ꯀꯃꯔꯁꯤꯌꯦꯜ ꯑꯣꯏꯅ ꯆꯠꯅꯔꯛꯏꯕ, ꯁꯄꯣꯁ ꯂꯝ ꯈꯔ ꯂꯩꯔꯤ, ꯃꯃꯤꯡꯗꯤ ꯄꯟꯖꯔꯣꯏ ꯏꯃꯥ, ꯑꯗꯨꯒꯤ ꯄꯣꯠꯇꯨꯗ ꯑꯩꯈꯣꯏ ꯁꯨꯡꯉꯒ ꯑꯩꯈꯣꯏꯗꯤ ꯑꯩꯈꯣꯏꯒꯤ ꯅꯥꯠꯀꯤꯅꯤ ꯑꯗꯨꯒꯤꯅꯤ ꯍꯥꯏꯅ ꯇꯧꯔꯤꯕ ꯄꯣꯠꯁꯦ, ꯃꯇꯝꯗꯨꯗ ꯁꯨꯡꯉꯒ ꯃꯣꯏ ꯈꯛꯇꯪ ꯁꯤꯖꯤꯟꯅꯔꯝꯕ ꯄꯣꯠꯇꯨꯅ ꯀꯃꯔꯁꯤꯌꯦꯜ ꯑꯣꯏꯅ ꯊꯥꯗꯣꯔꯛꯄ ꯇꯥꯔꯒꯗꯤ ꯀꯔꯤ ꯑꯣꯏꯔꯛꯀꯅꯤ ꯍꯥꯏꯕꯗꯨꯃ ꯏꯆꯥꯁꯤꯡꯅꯁꯨ ꯈꯟꯕꯤꯌꯨ꯫ ꯑꯗꯨꯒ ꯃꯁꯤꯗꯤ ꯀꯃꯔꯁꯤꯌꯦꯜ ꯑꯣꯏꯕꯗꯤ ꯃꯅꯤꯄꯨꯔꯗꯗꯤ ꯑꯩꯈꯣꯏ ꯏꯃꯥ ꯃꯩꯔꯥ ꯄꯥꯏꯕꯤꯁꯤꯡꯅ ꯁꯨꯡꯌꯥ ꯌꯥꯒꯗꯧꯕ ꯃꯥꯟꯗꯦ ꯍꯥꯏꯕ ꯋꯥꯐꯝꯗꯨꯅꯤ ꯑꯩꯅ ꯊꯝꯖꯔꯤꯕ꯫ ꯑꯗꯨ ꯏꯕꯨꯡꯉꯣꯅ ꯍꯧꯖꯤꯛ ꯍꯪꯈꯤꯕ ꯀꯣꯏꯁꯟꯗꯣ ꯑꯃꯨꯛ ꯍꯟꯕꯤꯔꯛꯑꯣ ꯏꯃꯥꯗ꯫ ꯌꯦꯁ, ꯆꯞ ꯃꯥꯟꯅꯔꯦ ꯍꯥꯏꯇꯥꯔꯦ꯫ ꯏꯃꯥ ꯍꯣꯏ, ꯂꯩꯉꯥꯛꯅ ꯊꯣꯡ ꯂꯥꯎꯅ ꯍꯥꯡꯉꯤ, ꯋꯥꯔꯤ ꯁꯥꯟꯅꯁꯤ, ꯁꯖꯦꯁꯟ ꯄꯤꯕꯤꯌꯨ ꯍꯥꯏꯇꯥꯔꯒꯗꯤ ꯀꯔꯤ ꯍꯥꯏꯒꯗꯒꯦ ꯍꯥꯏꯕꯅꯤ꯫ ꯉꯁꯥꯏ ꯏꯃꯥꯗ ꯍꯪꯖꯈꯤꯕ, ꯏꯃꯥ ꯏꯟꯗꯨꯗ ꯍꯪꯖꯈꯤꯕꯗꯨꯒ ꯑꯗꯨꯝ ꯍꯥꯏꯔꯞ ꯃꯥꯟꯅꯩ ꯍꯥꯏꯕ ꯇꯥꯔꯦ꯫ ꯑꯗꯨꯗꯤ ꯍꯧꯖꯤꯛ ꯊꯣꯡ ꯂꯥꯎꯅ ꯍꯥꯡꯉꯁꯨ ꯃꯃꯥꯁꯤꯡꯁꯨ ꯊꯣꯡ ꯂꯥꯎꯅ ꯍꯥꯡꯉꯤ꯫ ꯄ꯭ꯔꯣꯍꯤꯕꯤꯁꯟ ꯑꯦꯛꯇꯨꯅ ꯀꯔꯤꯒꯤꯗꯃꯛꯇ ꯃꯥꯡꯍꯟꯕꯤꯔꯤꯕꯅꯣ? ꯑꯗꯨꯒ ꯌꯨ ꯂꯤꯒꯦꯂꯥꯏꯁ ꯇꯧꯔꯛꯏꯁꯤꯅ ꯀꯃꯥꯏꯅ ꯇꯧꯔꯛꯏꯕꯅꯣ? ꯑꯗꯨꯅ ꯃꯃꯥꯡꯗ ꯈꯟꯅꯒꯗꯧꯕ ꯃꯇꯝꯗ ꯈꯟꯅꯍꯧꯗ꯭ꯔꯀꯥꯟꯗ ꯀꯦꯕꯤꯅꯦꯠ ꯈꯔ ꯐꯝꯃꯒ ꯌꯥꯔꯦ, ꯑꯊꯨ ꯑꯩꯈꯣꯏꯒꯤ ꯂꯤꯒꯦꯂꯥꯏꯁ ꯇꯧꯔꯅꯤ ꯍꯥꯏꯕꯁꯦ, ꯃꯁꯤꯗꯤ ꯃꯃꯥ ꯑꯩꯈꯣꯏꯅ ꯁꯨꯡꯌꯥ ꯌꯥꯕ ꯁꯨꯡꯉꯝ ꯍꯦꯛ ꯉꯝꯃꯔꯣꯏ, ꯍꯧꯖꯤꯛꯀꯤ ꯑꯣꯏꯅꯁꯨ, ꯇꯨꯡꯒꯤ ꯑꯣꯏꯅꯁꯨ꯫ ꯑꯗꯨꯒ ꯃꯁꯤꯒꯤꯗꯃꯛꯇꯗꯤ ꯆꯪꯉꯤ, ꯃꯣꯏꯒꯤ ꯊꯣꯡ ꯂꯥꯎꯅ ꯍꯥꯡꯕꯗꯣ ꯃꯃꯥꯁꯤꯡꯅꯁꯨ ꯊꯣꯡ ꯂꯥꯎꯅ ꯍꯥꯡꯉꯤ, ꯑꯩꯈꯣꯏꯒꯤ ꯃꯇꯦꯡ ꯄꯥꯡꯉꯨ, ꯄ꯭ꯔꯣꯍꯤꯕꯤꯁꯟ ꯑꯦꯛ ꯆꯠꯅꯍꯜꯂꯨ, ꯑꯗꯨꯒ ꯂꯤꯒꯦꯂꯥꯏꯁ ꯇꯧꯕ ꯌꯥꯔꯣꯏ ꯍꯥꯏꯕꯁꯤꯅꯤ ꯏꯃꯥꯅ ꯑꯣꯀꯦ, ꯄ꯭ꯔꯣꯍꯤꯕꯤꯁꯟ ꯑꯦꯛ 1991ꯁꯦ ꯃꯈꯥ ꯇꯥꯅ ꯑꯗꯨꯝ ꯆꯠꯅꯍꯜꯂꯨ꯫ ꯆꯠꯅꯕ ꯉꯝꯗꯦ ꯅꯠꯇ꯭ꯔꯒ ꯆꯠꯅꯕ ꯉꯝꯗꯅ ꯂꯥꯛꯏ ꯍꯥꯏꯕꯁꯤ ꯂꯩꯉꯥꯛꯅ ꯃꯁꯤ ꯆꯠꯅꯅꯕ ꯍꯣꯠꯅꯕꯗ ꯃꯔꯨꯑꯣꯏꯅ ꯗꯤꯄꯥꯔꯠꯃꯦꯟꯁꯤꯡ, ꯄꯨꯂꯤꯁ ꯗꯤꯄꯥꯔꯠꯃꯦꯟ ꯑꯣꯏꯕ ꯌꯥꯏ, ꯑꯦꯛꯁꯥꯏꯁ ꯗꯤꯄꯥꯔꯠꯃꯦꯟ ꯑꯣꯏꯕ ꯌꯥꯏ, ꯃꯈꯣꯏꯒꯤ ꯃꯊꯧ ꯀꯔꯤꯅꯣ? ꯃꯊꯧ ꯇꯧꯍꯟꯗꯦ꯫ ꯃꯈꯣꯏ ꯃꯊꯧ ꯇꯧꯍꯜꯂꯨ, ꯅꯤꯡꯊꯤꯅ ꯇꯧꯍꯜꯂꯨ, ꯀꯃꯥꯏꯅ ꯊꯤꯡꯉꯝꯃꯣꯏꯗꯣꯏꯅꯣ ꯍꯥꯏꯕꯒꯤ ꯋꯥꯐꯝꯗꯨꯅꯤ꯫ ꯑꯗꯨꯕꯨ ꯍꯧꯖꯤꯛꯁꯦ ꯉꯁꯥꯏ ꯏꯃꯥ ꯑꯩ ꯍꯥꯏꯖꯈꯤꯕ ꯑꯩꯈꯣꯏ ꯂꯦꯕꯦꯜ ꯍꯥꯏꯇꯥꯔꯦ, ꯑꯩꯈꯣꯏꯒꯤ ꯌꯨ ꯊꯛꯄꯒꯤ ꯅꯝꯕꯔꯁꯦ ꯌꯥꯝ ꯋꯥꯡꯈ꯭ꯔꯦ ꯍꯥꯏꯇꯥꯔꯦ꯫ ꯑꯣꯜꯃꯣꯁ 100ꯗ 50ꯒꯤ ꯆꯥꯡꯗ ꯑꯁꯨꯃꯥꯏꯅ ꯂꯩꯔꯕꯅꯤꯅ, ꯍꯦꯟꯅꯁꯨ ꯊꯛꯑꯝꯒꯅꯤ꯫ ꯑꯗꯨꯕꯨ ꯉꯁꯥꯏ ꯑꯩ ꯍꯥꯏꯖꯈꯤꯕ ꯌꯨ ꯊꯛꯄ ꯂꯝ ꯑꯃꯗ ꯑꯗꯣꯝ ꯌꯨ ꯊꯛꯄꯤꯕ꯭ꯔꯥ ꯍꯪꯕ ꯃꯇꯝꯗ, ꯌꯨ ꯊꯛꯄ ꯊꯤꯡꯕ ꯂꯝꯅꯤꯅ ꯍꯥꯏꯗꯣꯛꯄ ꯏꯀꯥꯏꯗꯅ, "ꯊꯛꯇꯦ, ꯊꯛꯇꯦꯅ" ꯍꯥꯏꯗꯣꯛꯄꯁꯨ ꯃꯌꯥꯝ ꯌꯥꯎꯔꯝꯒꯅꯤ ꯍꯥꯏꯇꯥꯔꯦ꯫ ꯃꯔꯝ ꯑꯗꯨꯅ ꯃꯁꯤꯡ ꯈꯤꯇꯪ ꯍꯟꯊꯅ ꯂꯥꯛꯄꯁꯨ ꯑꯣꯏꯔꯝꯕ ꯌꯥꯏ, ꯍꯦꯟꯅꯕꯨ ꯊꯛꯑꯝꯒꯅꯤ ꯍꯥꯏꯇꯥꯔꯦ꯫ ꯑꯗꯨꯅ ꯅꯝꯕꯔꯗꯤ ꯌꯥꯝꯅ ꯋꯥꯡꯅ ꯂꯥꯛꯑꯕ, ꯌꯨꯁꯤ ꯌꯥꯝ ꯊꯛꯑ ꯂꯩꯔꯕꯅꯤꯅ ꯃꯁꯤꯗ ꯊꯤꯡꯉꯨ ꯇꯥꯔꯒꯁꯨ ꯌꯨꯁꯦ ꯀꯗꯥꯏꯗꯅꯣꯃ, ꯐꯣꯔ ꯑꯦꯛꯖꯥꯝꯄꯜ, ꯍꯧꯖꯤꯛ ꯑꯩꯈꯣꯏ ꯅꯝꯕꯔ 4ꯁꯤꯁꯨ ꯌꯥꯝ ꯀꯟꯅ ꯊꯤꯡꯉꯤꯗꯅꯀꯣ꯫ ꯐꯥꯕ ꯄꯨꯟꯕ ꯃꯌꯥꯝ ꯑꯃ ꯅꯨꯃꯤꯠ ꯈꯨꯗꯤꯡꯒꯤ ꯑꯣꯄꯔꯦꯁꯟ ꯆꯠꯊꯗꯅ ꯈꯣꯠꯇꯅ ꯇꯧꯔꯦ꯫ ꯑꯗꯨꯐꯥꯎꯗ ꯄꯪꯌꯣꯟ ꯌꯣꯜꯂꯤ, ꯄꯪꯐꯥꯗ ꯐꯥꯏ ꯍꯥꯏꯇꯥꯔꯦ꯫ ꯑꯗꯨꯃꯥꯏꯅ ꯇꯧꯗꯅ ꯌꯨꯁꯨ ꯑꯃꯗꯪ ꯂꯤꯊꯣꯔꯛ, ꯑꯃꯗꯪ ꯂꯤꯊꯣꯔꯛ ꯇꯧꯔꯣꯏꯗ꯭ꯔꯥ ꯍꯥꯏꯕꯒꯤ ꯋꯥꯐꯝꯗꯨꯅꯤ꯫ ꯑꯗꯨꯒꯤ ꯋꯥꯐꯝꯗꯨꯗꯗꯤꯅꯦ, ꯏꯃꯥꯅ ꯊꯝꯖꯅꯤꯡꯉꯤꯕ ꯋꯥꯐꯝꯗꯤꯀꯣ, ꯗ꯭ꯔꯛꯇ ꯑꯣꯏꯔꯣ, ꯌꯨꯗ ꯑꯣꯏꯔꯣ, ꯐꯥꯔꯤꯕ ꯌꯣꯜꯂꯤꯕ ꯃꯤꯁꯤꯡꯗꯣ ꯆꯞ ꯆꯥꯕ ꯄꯅꯤꯁꯃꯦꯟ ꯄꯤꯗꯦ ꯍꯥꯏꯕ꯫ ꯀꯔꯞꯁꯟꯅ ꯃꯥꯡ ꯊꯥꯔꯒ ꯁꯦꯟ ꯈꯔ ꯄꯤꯔꯒ ꯊꯥꯗꯣꯛꯄꯗꯨꯅꯗꯤ ꯀꯔꯝꯍꯥꯏꯅ ꯇꯧꯗꯅ ꯌꯨ ꯌꯣꯟꯕ ꯊꯤꯡꯒꯗꯣꯔꯤꯕ? ꯏꯃꯥ ꯍꯥꯏꯁꯦ꯫ ꯑꯗꯨꯅ ꯗ꯭ꯔꯛꯁꯨ ꯉꯥꯏ, ꯃꯁꯥꯒ ꯀꯣꯟꯅꯅ ꯐꯥꯔꯕ, ꯃꯁꯥꯒꯤ ꯄꯣꯠꯅꯤ ꯈꯪꯉꯕ, ꯃꯁꯥꯒꯤ ꯀꯥꯔꯗ ꯌꯥꯎꯔꯕ, ꯄꯨꯝꯅꯃꯛꯁꯤꯕꯨ ꯂꯩꯊꯣꯛꯑꯒ ꯊꯩꯗꯣꯛꯑꯒ ꯃꯤ ꯑꯇꯣꯞꯄꯗ ꯄꯥꯟꯁꯤꯜꯂꯀꯥꯟꯗ, ꯃꯤ ꯑꯇꯣꯞꯄꯒꯤ ꯏꯃꯨꯡꯗꯨꯗ ꯄꯩꯁꯥ ꯈꯔ ꯄꯤꯔꯒ ꯅꯄꯨꯟꯁꯤꯗꯣ ꯄꯩꯁꯥꯅ ꯂꯩꯔꯦꯅ ꯆꯠꯈꯤꯕꯗꯨꯗꯤ, ꯃꯗꯨ ꯃꯅꯤꯄꯨꯔꯗ ꯇꯧꯕꯗꯤ ꯀꯌꯥ ꯑꯐꯕ ꯑꯣꯏꯔꯣꯏ ꯁꯤꯅꯤ ꯏꯃꯥꯅ ꯊꯝꯅꯤꯡꯉꯤꯕ ꯋꯥꯐꯝꯗꯤ꯫ ꯑꯣꯀꯦ, ꯃꯔꯥꯜ ꯂꯩꯔꯝꯗ꯭ꯔꯦ, ꯐꯥꯈꯤꯕ ꯗ꯭ꯔꯛꯇꯨ ꯃꯥꯒꯤ ꯑꯣꯏꯔꯝꯗ꯭ꯔꯦ, ꯅꯠꯇ꯭ꯔꯒ ꯌꯨꯗꯨ ꯃꯥꯒꯤ ꯑꯣꯏꯔꯝꯗ꯭ꯔꯦ ꯍꯥꯏꯕ ꯑꯗꯨ ꯃꯈꯜꯒꯤ ꯄ꯭ꯔꯣꯁꯦꯁꯇꯨ ꯂꯩꯔꯤꯉꯩꯗꯤ ꯑꯩꯈꯣꯏꯁꯦ ꯆꯥꯎꯈꯠꯄ ꯉꯝꯃꯣꯏ, ꯑꯗꯨꯒ ꯊꯤꯡꯕꯁꯨ ꯉꯝꯃꯣꯏ꯫ ꯊꯤꯡꯕꯁꯨ ꯉꯝꯃꯣꯏ꯫ ꯑꯗꯨꯅ ꯊꯤꯡꯒꯗꯧꯔꯤꯕ ꯄꯣꯠꯁꯤꯗꯤ ꯁꯔꯀꯥꯔ ꯑꯃꯗꯤ ꯄ꯭ꯔꯖꯥ ꯈꯨꯠꯁꯝꯅꯔꯀꯥꯟꯗ ꯊꯃꯣꯏ ꯁꯦꯡꯅ ꯁꯤꯗꯤ ꯁꯤꯐꯥꯎ ꯇꯧꯕ ꯌꯥꯏꯅ, ꯄ꯭ꯔꯣꯍꯤꯕꯤꯁꯟ ꯑꯦꯛ ꯍꯥꯏꯁꯤ ꯀꯩꯅꯣ, ꯑꯗꯨꯒ ꯏꯃꯥ ꯏꯕꯦꯟꯁꯤꯡꯁꯤꯅ ꯄꯥꯝꯃꯤꯁꯤꯅ ꯀꯔꯤꯅꯣ, ꯑꯗꯨꯒ ꯁꯤꯅ ꯀꯔꯤꯅꯣ ꯍꯥꯏꯕꯁꯤ ꯌꯥꯝꯅ ꯀꯨꯞꯅ ꯈꯟꯅꯔꯀꯥꯟꯗ ꯇꯧꯕ ꯇꯥꯔꯒꯗꯤ ꯌꯨ ꯊꯤꯡꯕ ꯍꯥꯏꯁꯤ ꯀꯩꯁꯨ ꯅꯠꯇꯦ ꯍꯥꯏꯅ ꯈꯜꯂꯤ ꯏꯃꯥꯒꯤ ꯃꯣꯠꯇꯗꯤ꯫ ꯃꯇꯝ ꯑꯃꯗ ꯀꯃꯔꯁꯤꯌꯦꯜ ꯑꯣꯏꯅ ꯁꯤꯖꯤꯟꯅꯔꯝꯗꯕ, ꯃꯥꯒꯤ ꯃꯥꯒꯤ ꯀꯜꯆꯔꯗꯨꯗ ꯇꯧꯔꯝꯕ ꯄꯣꯠꯇꯨꯕꯨ ꯑꯣꯄꯟ ꯑꯣꯏꯅ ꯀꯃꯔꯁꯤꯌꯦꯜ ꯑꯣꯏꯅ ꯁꯤꯖꯤꯟꯅꯔꯛꯄ ꯍꯥꯏꯕꯁꯦ ꯁꯔꯀꯥꯔꯒꯤ ꯑꯁꯣꯏꯕ ꯑꯃꯁꯨꯡ ꯄ꯭ꯔꯖꯥꯒꯤ ꯑꯁꯣꯏꯕ ꯑꯅꯤꯁꯤ ꯇꯨꯁꯟꯅꯔꯀꯥꯟꯗ ꯊꯣꯛꯂꯛꯄ ꯄꯣꯠꯅꯤꯅ, ꯁꯔꯀꯥꯔꯅꯁꯨ ꯃꯁꯥꯒꯤ ꯑꯁꯣꯏꯕ ꯃꯨꯟꯅ ꯌꯦꯡꯕ, ꯄ꯭ꯔꯖꯥꯅꯁꯨ ꯑꯩꯈꯣꯏꯅ ꯁꯣꯏꯈꯤꯕꯁꯦ ꯀꯗꯥꯏ ꯐꯥꯎꯕ ꯁꯣꯏꯈ꯭ꯔꯒꯦ ꯍꯥꯏꯕꯁꯦ ꯅꯩꯅꯔꯀꯥꯟꯗ ꯌꯨ ꯊꯤꯡꯕ ꯁꯣꯏꯗꯅꯃꯛꯀꯤ ꯉꯝꯒꯅꯤ꯫ ꯍꯥꯟꯅ ꯀꯃꯔꯁꯤꯌꯦꯜ ꯑꯣꯏꯅ ꯂꯩꯔꯝꯗꯕ ꯄꯣꯠꯇꯣ ꯑꯗꯨꯗ ꯑꯗꯨꯝ ꯍꯟꯖꯤꯟꯈꯤꯒꯅꯤ ꯍꯥꯏꯕ ꯋꯥꯐꯝꯗꯨꯅꯤ ꯏꯃꯥꯅ ꯊꯝꯅꯤꯡꯉꯤꯁꯦ꯫ ꯑꯣꯀꯦ, ꯌꯨ ꯊꯤꯡꯕ ꯁꯣꯏꯗꯅ ꯉꯝꯒꯅꯤ꯫ ꯍꯥꯟꯅꯒꯤ ꯅꯣꯟ ꯀꯃꯔꯁꯤꯌꯦꯜ ꯑꯣꯏꯅ ꯃꯥꯒꯤ ꯂꯥꯏꯅꯤꯡ ꯂꯥꯏꯁꯣꯟꯒꯤ ꯑꯩꯈꯣꯏ ꯀꯁꯇꯃꯔꯤꯒꯤ ꯑꯣꯏꯅ ꯈꯔ ꯈꯛ ꯁꯤꯖꯤꯟꯅꯕꯗꯨ ꯌꯥꯍꯟꯕ ꯍꯥꯏꯇꯥꯔꯦ꯫ ꯑꯗꯨꯕꯨ ꯑꯩꯈꯣꯏ ꯀꯁꯇꯃꯔꯤꯒꯤꯗꯃꯛꯇ ꯑꯌꯥꯕ ꯄꯤꯔꯨꯕ 2002ꯁꯤꯗꯒꯤ ꯍꯦꯟꯅ ꯄꯥꯊꯣꯔꯛꯄꯁꯨ ꯑꯣꯏꯔꯝꯕ ꯌꯥꯏ ꯍꯥꯏꯇꯥꯔꯦ꯫ ꯑꯩꯈꯣꯏꯒꯤ ꯂꯩꯀꯥꯏ ꯃꯥꯒꯤ ꯈꯨꯜꯗꯨ ꯁꯨꯡꯖꯕꯗꯨꯗꯒꯤ ꯑꯇꯣꯞꯄ ꯁꯨꯡꯗꯕ ꯈꯨꯟꯁꯤꯡ ꯃꯌꯥꯝꯁꯤꯗ, ꯍꯥꯏꯗꯤ ꯑꯊꯤꯡꯕ ꯂꯩꯕ ꯈꯨꯜ ꯃꯌꯥꯝꯁꯤꯗ ꯂꯣꯏ ꯌꯧꯔꯛꯇꯅ ꯌꯨꯁꯤꯅ ꯋꯥꯏ ꯆꯥꯏꯔꯛꯇꯅ ꯉꯁꯤꯁꯤ ꯂꯣꯏ ꯊꯛꯅꯔꯛꯄ ꯍꯥꯏꯇꯥꯔꯦ꯫ ꯑꯗꯨ ꯃꯗꯨ ꯊꯤꯡꯉꯝ ꯇꯥꯔꯒꯗꯤ, ꯃꯗꯨ ꯆꯦꯛ ꯇꯧꯔꯝ ꯇꯥꯔꯒꯗꯤ, ꯃꯥꯅꯦ, ꯃꯥꯅꯦ꯫ ꯆꯦꯛ ꯇꯧꯍꯧꯗꯕꯗꯒꯤ, ꯆꯦꯛ ꯇꯧꯍꯧꯗꯕꯗꯒꯤ꯫ ꯑꯗꯨꯅꯗꯤ ꯁꯔꯀꯥꯔꯒꯤ ꯑꯍꯣꯕ ꯃꯌꯥꯝ ꯑꯃ ꯂꯩꯈ꯭ꯔꯦ꯫ ꯑꯗꯨꯗ ꯑꯍꯣꯕꯗꯨꯅ ꯆꯥꯎꯅ ꯍꯣꯔꯕꯅꯤꯅ, ꯃꯩꯔꯥ ꯄꯥꯏꯕꯤꯅ ꯃꯦꯟꯅꯕ ꯍꯣꯠꯅꯔꯛꯄꯗ ꯍꯩꯖꯟ ꯍꯩꯖꯟ ꯂꯩꯕꯥꯛꯁꯤ ꯄꯨꯊꯈꯤꯕꯒꯨꯝ ꯑꯩꯈꯣꯏꯅ ꯍꯟꯖꯟ ꯍꯟꯖꯟ ꯇꯧꯕ ꯃꯇꯝꯗ ꯁꯔꯀꯥꯔꯒꯤ ꯆꯥꯎꯅ ꯍꯣꯕꯁꯤꯅ ꯃꯦꯟꯕꯗ ꯑꯋꯥꯕ ꯑꯣꯏꯈꯤꯕꯅꯦꯕ꯫ ꯌꯦꯁ꯫ ꯃꯊꯪꯁꯦ꯫ ꯌꯨ ꯌꯣꯟꯐꯝꯗꯒꯤ ꯁꯔꯀꯥꯔ, ꯄꯨꯂꯤꯁꯁꯤꯡꯅꯅꯦ, ꯄꯩꯁꯥ ꯂꯧꯔꯒ ꯑꯗꯨꯝ ꯑꯣꯄꯟ ꯌꯣꯜꯍꯟꯕ꯫ ꯌꯣꯜꯂꯦꯕ꯫ ꯁꯤꯅ ꯃꯔꯝ ꯑꯣꯏꯔꯀꯥꯟꯗ ꯌꯨ ꯌꯣꯜꯂꯤꯕ ꯀꯥꯡꯕꯨꯗꯨꯗꯤ ꯃꯣꯏ ꯄꯩꯁꯥ ꯄꯤꯊꯣꯛꯈ꯭ꯔꯒ ꯌꯣꯜꯂ ꯂꯣꯏꯔꯦꯅ꯫ ꯑꯗꯨꯅꯦ ꯑꯩꯅ ꯉꯁꯥꯏ ꯍꯥꯏꯗꯣ, ꯏꯟꯗꯥꯏꯔꯦꯛꯂꯤ ꯁꯔꯀꯥꯔꯅ ꯁꯞꯄꯣꯔꯠ ꯇꯧꯏ ꯍꯥꯏꯗꯣ ꯏꯃꯥꯅ꯫ ꯑꯗꯣ ꯁꯤꯒꯤ ꯑꯩꯈꯣꯏꯒꯤ ꯀꯔꯞꯁꯟ ꯇꯧꯔꯒ ꯍꯥꯏꯒꯗ꯭ꯔꯥ, ꯁꯦꯜ ꯈꯔ ꯄꯤꯖꯔꯒ ꯌꯨ ꯌꯣꯟꯕ ꯌꯥꯕ, ꯍꯥꯏꯗꯤ ꯁꯦꯜꯕꯨꯗꯤ ꯈꯔ ꯊꯣꯛꯏ ꯍꯥꯏꯇꯥꯔꯦ꯫ ꯑꯗꯨ ꯊꯣꯛꯏꯕ ꯁꯦꯜꯁꯤ ꯃꯣꯏ ꯃꯣꯏꯒꯤ ꯂꯅꯥꯏ ꯐꯤꯈꯥꯎꯗ ꯂꯣꯏ ꯆꯪꯅꯈꯤꯕ ꯍꯥꯏꯇꯥꯔꯦ꯫ ꯑꯗꯣ ꯍꯧꯖꯤꯛꯅ ꯇꯦꯛꯁ ꯑꯥꯏꯗꯤꯅ ꯊꯕꯛ ꯇꯧꯗꯕ꯫ ꯍꯧꯖꯤꯛꯁꯤꯅ ꯂꯤꯒꯦꯂꯥꯏꯁ ꯇꯧ ꯇꯥꯔꯒꯗꯤ ꯒꯣꯔꯃꯦꯟꯒꯤ ꯍꯥꯏꯗꯤ ꯃꯤꯌꯥꯝꯒꯤ ꯁꯦꯡꯒꯥꯎꯗ ꯆꯪꯉꯛꯀꯅꯤ ꯍꯥꯏꯕ꯫ ꯃꯊꯧ ꯆꯨꯝꯅ ꯇꯧꯗꯕ꯫ ꯀꯔꯞꯁꯟꯅꯅꯦꯕ꯫ ꯀꯔꯞꯁꯟ ꯇꯧꯗꯅ ꯊꯃꯣꯏ ꯁꯦꯡꯅ ꯇꯧꯔꯝꯕ ꯇꯥꯔꯒꯗꯤ ꯑꯦꯛꯁꯥꯏꯖ ꯗꯤꯄꯥꯔꯠꯃꯦꯟꯅꯁꯨ ꯈꯔ ꯃꯈꯩꯗꯤ ꯁꯦꯞ ꯇꯧꯒꯅꯦꯕ, ꯌꯨꯁꯦ ꯊꯤꯡꯕ ꯉꯝꯒꯅꯦꯕ꯫ ꯑꯦꯛꯁꯥꯏꯖ ꯗꯤꯄꯥꯔꯠꯃꯦꯟꯒꯤꯗꯤ ꯃꯣꯏꯗ ꯇꯦꯛꯁ ꯈꯔ ꯀꯥꯔꯒ ꯂꯣꯏꯔꯦ ꯍꯥꯏꯕꯒꯤ ꯐꯤꯕꯝꯗ ꯂꯩꯌꯦꯕ꯫ ꯅꯝꯕꯔ 4ꯁꯤ ꯐꯥꯔꯦꯅ ꯈꯜꯂꯣꯅꯦ꯫ ꯐꯥꯕꯁꯤꯗ ꯑꯉꯝ ꯑꯊꯧ ꯃꯌꯥꯝ ꯆꯦꯟꯅꯩ ꯍꯥꯏꯕꯁꯦ ꯃꯌꯦꯛ ꯁꯦꯡꯅ ꯃꯃꯥꯡꯗ ꯑꯩꯈꯣꯏ ꯂꯣꯏ ꯈꯪꯃꯤꯟꯅꯈ꯭ꯔꯦꯀꯣ꯫ ꯈꯪꯃꯤꯟꯅꯔꯤꯕ ꯄꯣꯠꯁꯦ ꯁꯔꯀꯥꯔꯅ ꯂꯤꯒꯦꯜꯒꯤ ꯑꯣꯏꯕ ꯑꯦꯛꯁꯟꯁꯦ ꯆꯞ ꯆꯥꯅ ꯂꯧꯔꯝꯃꯕ, ꯈꯟꯅꯦꯕ꯫ ꯇꯧꯗꯦꯕ꯫ ꯃꯣꯏꯒꯤ ꯄꯣꯂꯤꯇꯤꯛꯁꯇ ꯀꯥꯏꯔꯛꯀꯅꯤ, ꯑꯗꯨꯗꯤ ꯑꯗꯨꯅꯤ, ꯍꯌꯦꯡ ꯚꯣꯠ ꯂꯦꯞꯄꯗꯤ ꯑꯗꯨ ꯇꯧꯔꯒꯅꯤ ꯍꯥꯏꯕ ꯁꯤ ꯃꯇꯥꯡꯁꯤꯗꯅꯦ, ꯄꯣꯠ ꯃꯌꯥꯝ ꯑꯃ ꯁꯤ ꯂꯩꯌꯦꯕ꯫ ꯑꯗꯨꯅ ꯌꯥꯗꯕꯩ ꯋꯥꯅꯤ꯫ ꯁꯔꯀꯥꯔꯁꯦ ꯀꯔꯤ ꯇꯧꯒꯦ ꯍꯥꯏꯕꯕꯨꯅꯦ, ꯑꯩꯈꯣꯏꯒꯤ ꯗ꯭ꯔꯒꯀꯤ ꯃꯇꯥꯡꯗ ꯏꯃꯥꯍꯣꯏꯁꯤ ꯉꯔꯥꯡ ꯂꯥꯎꯕ ꯑꯗꯨꯃꯥꯏꯅ ꯂꯥꯎꯔꯤꯅꯤ꯫ ꯂꯥꯎꯁꯨ ꯂꯥꯎꯈꯤꯅꯤ, ꯁꯤꯗ꯭ꯔꯤ ꯐꯥꯎꯗꯤ ꯑꯗꯨꯝ ꯂꯥꯎꯔꯅꯤ ꯏꯃꯥꯍꯣꯏꯗꯤ꯫ ꯍꯥꯏꯕꯗꯤ ꯑꯩꯈꯣꯏꯒꯤ ꯌꯨ, ꯗ꯭ꯔꯒ ꯍꯥꯏꯔꯤꯕ ꯄꯣꯠꯁꯦ ꯃꯅꯤꯄꯨꯔꯒꯤ ꯂꯩꯍꯥꯎꯒ ꯁꯨꯡꯆꯤꯟ ꯆꯨꯁꯤꯟꯅꯗꯕ ꯄꯣꯠ ꯑꯃꯅꯤ꯫ ꯑꯩꯈꯣꯏꯒꯤ ꯀꯜꯆꯔꯗ ꯌꯥꯎꯗꯦ, ꯑꯩꯈꯣꯏꯒꯤ ꯇ꯭ꯔꯦꯗꯤꯁꯟꯗ ꯌꯥꯎꯗꯦ꯫ ꯑꯗꯨꯅ ꯃꯁꯤꯗꯤ ꯏꯃꯥꯍꯣꯏꯅ ꯁꯤꯗ꯭ꯔꯤ ꯐꯥꯎꯕꯗꯤ ꯑꯗꯨꯝ ꯂꯥꯎꯔꯒꯅꯦ ꯍꯥꯏꯕ꯫ ꯑꯗꯨꯕꯨ ꯂꯥꯎꯅ ꯂꯥꯎꯅ ꯀꯔꯤꯒꯤꯅꯣ ꯍꯥꯏꯕ ꯇꯥꯔꯒꯗꯤ ꯌꯨ, ꯗ꯭ꯔꯒ ꯁꯔꯀꯥꯔꯅ ꯐꯥꯔꯦ꯫ ꯀꯔꯤꯒꯤꯗꯃꯛꯇ ꯖꯖ ꯉꯥꯏꯍꯥꯛ ꯂꯩꯇꯅ ꯁꯤꯜꯂꯤꯕ, ꯎꯀꯤꯜ ꯉꯥꯏꯍꯥꯛ ꯂꯩꯇꯅ ꯁꯤꯜꯂꯤꯕ, IO ꯉꯥꯏꯍꯥꯛ ꯂꯩꯇꯅ ꯁꯤꯜꯂꯤꯕ? ꯑꯗꯨꯅꯗꯤ ꯌꯨ ꯐꯥꯔꯨꯔꯁꯨ IO ꯁꯤꯜꯂꯛꯑꯅꯤ, ꯈꯪꯅ ꯆꯥꯟꯅꯕ ꯑꯆꯧ ꯑꯁꯥꯡꯒꯤ ꯍꯌꯦꯡ ꯂꯤꯒꯦꯂꯥꯏꯁ ꯇꯧꯔꯛꯑꯁꯨ, ꯑꯗꯒꯤ ꯑꯆꯧ ꯑꯁꯥꯡꯒꯤꯗꯃꯛꯇ ꯑꯗꯨꯝ ꯈꯜꯂꯒ, ꯑꯗꯨꯅꯗꯤ ꯍꯧꯖꯤꯛ ꯕꯦꯗ 20 ꯂꯩꯕꯗ, ꯑꯗꯨꯗꯒꯤ ꯗꯤꯁꯇ꯭ꯔꯤꯛ ꯍꯦꯗꯀ꯭ꯋꯥꯔꯇꯔꯁꯤꯡꯗ, ꯑꯗꯒꯤ ꯄꯨꯂꯤꯁ ꯁ꯭ꯇꯦꯁꯟꯒꯨꯝꯕꯗ ꯄꯤꯅꯤ ꯍꯥꯏꯔꯝꯃꯤꯕ ꯄꯣꯠꯁꯦ, ꯃꯁꯤ ꯃꯇꯝ ꯑꯃꯗ ꯑꯥꯔꯃꯤꯗ ꯌꯨꯉꯥꯡ ꯐꯪꯉꯤ꯫ ꯑꯥꯔꯃꯤꯗꯒꯤ ꯍꯦꯟꯅ ꯂꯧꯕ ꯌꯥꯗꯦ꯫ ꯍꯧꯖꯤꯛꯅ ꯃꯅꯤꯄꯨꯔꯒꯤ ꯃꯐꯝ ꯈꯨꯗꯤꯡꯃꯛꯇ ꯑꯥꯔꯃꯤꯗꯒꯤ ꯁꯟꯗꯣꯔꯛꯄ ꯌꯨꯁꯤꯅ ꯌꯨꯉꯥꯡꯒꯤ ꯌꯨꯉꯥꯡ ꯉꯥꯛꯇ ꯉꯥꯏꯈ꯭ꯔꯦ ꯃꯅꯤꯄꯨꯔꯗ꯫ ꯌꯨꯉꯥꯡꯁꯤ ꯂꯤꯒꯦꯂꯥꯏꯁ ꯇꯧꯗ꯭ꯔꯤꯉꯩꯗ ꯃꯅꯤꯄꯨꯔꯗ ꯌꯨꯉꯥꯡꯅ ꯋꯥꯏ ꯆꯥꯏꯔꯕ ꯃꯇꯝꯁꯤꯗ ꯂꯤꯒꯦꯂꯥꯏꯁ ꯇꯧꯔꯀꯥꯟꯗꯗꯤ ꯀꯔꯝꯕ ꯐꯤꯕꯝꯗ ꯂꯥꯛꯀꯗꯣꯔꯤ ꯍꯥꯏꯕꯁꯦ, ꯃꯁꯤ ꯈꯟꯊꯕ ꯑꯃꯁꯨ ꯆꯪꯉꯤ꯫ ꯑꯗꯨꯒ ꯏꯃꯥ ꯏꯕꯦꯟꯁꯤꯡꯕꯨ ꯔꯦꯁꯄꯦꯛ ꯇꯧꯕ ꯑꯃꯁꯨ ꯆꯪꯉꯤ꯫ ꯊꯛꯁꯤ ꯈꯥꯁꯤ ꯅꯥꯏꯕ ꯑꯃ ꯆꯪꯉꯤ꯫ ꯑꯗꯨꯅ ꯑꯩꯈꯣꯏꯅ ꯌꯨꯁꯤ ꯊꯛꯑꯀꯥꯟꯗ ꯑꯩꯈꯣꯏꯒꯤ ꯀꯣꯛꯁꯤ ꯁꯤꯖꯤꯟꯅꯕ ꯉꯝꯃꯛꯇ꯭ꯔꯕꯅꯤꯅ, ꯑꯩꯅ ꯉꯁꯥꯏꯁꯨ ꯍꯥꯏꯔꯤꯗꯨꯅꯤ, ꯍꯧꯖꯤꯛꯁꯨ ꯍꯥꯏꯈꯤꯅꯤ, ꯌꯨ ꯍꯥꯏꯕꯁꯦ ꯀꯣꯛꯇ ꯁꯥꯟꯅꯕ ꯄꯣꯠ ꯑꯃ ꯑꯣꯏꯔꯛꯏ꯫ ꯑꯗꯨꯅ ꯌꯨ ꯑꯐꯕ ꯑꯣꯏꯒꯦꯔꯥ, ꯐꯠꯇꯕ ꯑꯣꯏꯒꯦꯔꯥ, ꯀꯣꯛꯇꯗꯤ ꯅꯣꯔꯃꯦꯜ ꯁꯨꯡꯑꯣꯏ ꯑꯣꯏꯔꯣꯏ ꯍꯥꯏꯕ ꯋꯥꯐꯝꯗꯨꯅꯤ꯫ ꯑꯗꯨꯅ ꯀꯣꯛ ꯅꯣꯔꯃꯦꯜ ꯑꯣꯏꯗ꯭ꯔꯤꯕ ꯏꯃꯨꯡꯗꯨꯗꯒꯤ ꯀꯔꯝꯕ ꯃꯤꯅꯣ ꯑꯐꯕ ꯊꯣꯛꯂꯛꯀꯗꯣꯏꯁꯦ? ꯃꯁꯥ ꯃꯎ ꯐꯕ ꯃꯤ ꯊꯣꯛꯂꯛꯀꯁꯤ ꯀꯗꯥꯏꯗꯩꯅꯣ? ꯌꯨꯅ ꯂꯥꯍꯠꯂꯕ, ꯌꯨꯅ ꯅꯩꯍꯠꯂꯕ ꯃꯤꯗꯣ ꯐꯅꯁꯨ ꯄꯩꯁꯥ ꯄꯥꯏꯁꯅꯨ, ꯃꯥ ꯑꯗꯨꯝ ꯋꯥꯈꯜ ꯑꯐꯕ ꯈꯟꯕ ꯉꯝꯃꯔꯣꯏ꯫ ꯋꯥꯈꯜ ꯑꯐꯕ ꯈꯟꯕ ꯉꯝꯗ꯭ꯔꯒꯗꯤ ꯁꯃꯥꯖꯁꯤꯗ ꯑꯋꯥꯡꯕ ꯊꯥꯛꯇ ꯀꯔꯝꯕ ꯃꯑꯣꯡꯗ ꯄꯨꯈꯠꯂꯛꯀꯗꯣꯔꯤꯒꯦ? ꯑꯗꯨꯅ ꯑꯐꯕ ꯃꯤ ꯈꯔꯈꯛ 100ꯒꯤ ꯃꯅꯨꯡꯗ ꯑꯅꯤ ꯑꯍꯨꯝꯈꯛ ꯌꯨ ꯒ꯭ꯌꯥꯟ ꯇꯥꯅ ꯊꯛꯄꯗꯨꯗ ꯌꯦꯡꯉꯀꯥꯟꯗ, ꯒ꯭ꯌꯥꯟ ꯇꯥꯗꯅ ꯊꯛꯏꯕ ꯃꯌꯥꯝꯁꯤꯕꯨ ꯂꯤꯒꯦꯂꯥꯏꯁ ꯇꯧꯔꯒ ꯐꯍꯟꯒꯅꯤ ꯍꯥꯏꯕꯗꯨꯗꯤ ꯏꯃꯥꯗꯤ ꯌꯥꯕ ꯁꯨꯡꯉꯝ ꯍꯦꯛ ꯉꯝꯃꯔꯣꯏ꯫ ꯑꯣꯀꯦ, ꯏꯃꯥ ꯏꯟꯗꯨ ꯁꯨꯝ ꯂꯥꯛꯇꯦ꯫ ꯏꯃꯥ ꯏꯟꯗꯨ, ꯑꯩꯈꯣꯏꯒꯤ ꯌꯨꯁꯦ ꯑꯩꯈꯣꯏꯒꯤ ꯑꯜꯀꯣꯍꯣꯂꯤꯛ ꯕꯦꯚꯔꯦꯖ ꯍꯥꯏꯗꯅ ꯑꯩꯈꯣꯏ ꯊꯛꯄ ꯌꯥꯕ, ꯍꯥꯏꯗꯤ ꯃꯥꯂꯦꯝꯒꯤ ꯑꯇꯣꯞꯄ ꯂꯩꯕꯥꯛꯁꯤꯡ, ꯑꯗꯨ ꯏꯟꯗꯤꯌꯥꯗ ꯑꯣꯏꯔꯁꯨ ꯏꯟꯗꯤꯌꯥꯒꯤ ꯑꯇꯣꯞꯄ ꯁ꯭ꯇꯦꯠꯁꯤꯡꯗ ꯃꯌꯥꯝ ꯊꯛꯅꯔꯤ ꯍꯥꯏꯕ ꯇꯥꯔꯦ꯫ ꯍꯥꯏꯗꯤ ꯂꯤꯒꯦꯜ ꯑꯣꯏꯕ ꯃꯑꯣꯡꯗ ꯌꯣꯟꯅꯔꯤ, ꯊꯛꯅꯔꯤ꯫ ꯑꯗꯨꯕꯨ ꯑꯩꯈꯣꯏꯅ ꯍꯧꯖꯤꯛ ꯃꯅꯤꯄꯨꯔꯗ ꯊꯤꯡꯉꯒ ꯂꯩꯔꯝꯕꯅꯤꯅ ꯍꯧꯖꯤꯛ ꯂꯤꯒꯦꯂꯥꯏꯁ ꯇꯧꯁꯤ ꯍꯥꯏꯔꯛꯄ ꯃꯇꯝꯗ ꯑꯩꯈꯣꯏꯗ ꯑꯀꯤꯕ ꯑꯃ ꯐꯥꯎꯔꯤꯁꯦ, ꯍꯦꯛꯇ ꯃꯅꯤꯄꯨꯔꯁꯤ ꯃꯐꯝ ꯃꯔꯥꯡ ꯈꯪꯗꯅ ꯌꯨ ꯊꯛꯄ, ꯄꯪꯊꯛꯇ ꯊꯛꯅꯕ, ꯄꯪꯌꯣꯟ ꯌꯣꯟꯕ, ꯑꯗꯨꯒ ꯆꯔꯥꯡꯅꯕ ꯃꯌꯥꯝ ꯊꯣꯛꯄ ꯍꯥꯏꯕ ꯇꯥꯔꯦ, ꯀ꯭ꯔꯥꯏꯝ ꯊꯣꯛꯄ, ꯑꯗꯒꯤ ꯏꯃꯨꯡꯗ ꯐꯨꯅ ꯆꯩꯅꯕ, ꯈꯠꯅ ꯆꯩꯅꯕ ꯃꯌꯥꯝ ꯊꯣꯛꯄ, ꯁꯨꯝꯕ ꯃꯌꯥꯝ ꯂꯩꯔꯗ꯭ꯔꯥ ꯍꯥꯏꯕꯒꯤ ꯑꯩꯈꯣꯏꯗ ꯅꯨꯡꯅꯥꯡꯕ, ꯃꯃꯥꯡꯗꯁꯨ ꯊꯣꯛꯈꯤꯕ ꯊꯧꯗꯣꯛ ꯃꯌꯥꯝ ꯑꯃ ꯂꯩꯕꯅꯤꯅ꯫ ꯑꯗꯨꯕꯨ ꯑꯇꯣꯞꯄ ꯑꯩꯈꯣꯏ ꯊꯪꯅꯕ ꯁ꯭ꯇꯦꯠꯁꯤꯡ ꯑꯣꯏꯕ ꯌꯥꯏ, ꯏꯟꯗꯤꯌꯥꯒꯤ ꯑꯇꯣꯞꯄ ꯁ꯭ꯇꯦꯠꯁꯤꯡꯗ ꯌꯨꯁꯦ ꯑꯗꯨꯝ ꯌꯣꯜꯂꯤ ꯍꯥꯏꯕ ꯇꯥꯔꯦ, ꯊꯛꯁꯨ ꯑꯗꯨꯝ ꯊꯛꯏ꯫ ꯑꯗꯨꯕꯨ ꯃꯈꯣꯏꯒꯤꯗ ꯑꯗꯨꯃꯥꯏꯅ ꯌꯥꯝ, ꯍꯥꯏꯗꯤ ꯃꯣꯏꯗꯁꯨ ꯑꯗꯨꯝꯕ ꯊꯣꯛꯍꯟꯅꯤꯡꯗꯕ ꯊꯧꯗꯣꯛ ꯊꯣꯛꯇꯦ ꯍꯥꯏꯕ ꯅꯠꯇꯦ, ꯊꯣꯛ ꯇꯥꯔꯒꯁꯨ ꯂꯤꯒꯦꯂꯥꯏꯁ ꯇꯧꯕꯅ ꯃꯔꯝ ꯑꯣꯏꯔꯒ ꯌꯥꯝꯅ ꯍꯦꯟꯒꯠꯂꯛꯄ ꯑꯗꯨꯃꯛꯇꯤ ꯂꯩꯇꯕ꯭ꯔꯥ ꯁꯤꯅꯤ꯫ ꯍꯥꯏꯗꯤ ꯂꯩꯕꯗꯤ ꯂꯩ, ꯑꯗꯨꯕꯨ ꯍꯥꯏꯖꯟꯗꯅ ꯍꯦꯟꯒꯠꯂꯛꯇꯅ ꯍꯥꯟꯅ ꯂꯩꯔꯝꯕ ꯁ꯭ꯇꯦꯇꯁꯇꯒꯤ ꯃꯐꯝ ꯃꯔꯥꯡ ꯈꯪꯗꯕ, ꯆꯔꯥꯡꯅꯕ ꯑꯗꯨꯝꯕ ꯁꯤꯆꯨꯋꯦꯁꯟꯗꯤ ꯂꯩꯇꯕ꯫ ꯑꯩꯈꯣꯏꯒꯤ ꯐꯨꯗꯁꯦ ꯄꯥꯔꯠ ꯑꯣꯐ ꯑ ꯐꯨꯗ, ꯑꯩꯈꯣꯏꯒꯤ ꯆꯤꯟꯖꯥꯛꯀꯤ ꯄꯥꯔꯠ ꯑꯃꯅꯤꯒꯁꯨ ꯑꯗꯨꯝ ꯍꯥꯏꯅꯩ꯫ ꯑꯗꯨꯕꯨ ꯑꯩꯈꯣꯏꯅ ꯆꯤꯟꯖꯥꯛꯀꯤ ꯄꯥꯔꯠ ꯑꯃ ꯑꯣꯏꯇꯥꯔꯒꯗꯤ ꯃꯉꯣꯟꯗ ꯀꯔꯤ ꯀꯔꯤ ꯅ꯭ꯌꯨꯇ꯭ꯔꯤꯌꯦꯟ ꯌꯥꯎꯒꯦ, ꯅ꯭ꯌꯨꯇ꯭ꯔꯤꯁꯤꯌꯁ ꯑꯣꯏꯕ ꯚꯦꯂꯨ ꯌꯥꯎꯒꯦ ꯌꯦꯡꯀꯥꯟꯗ ꯀꯩꯝ ꯌꯥꯎꯔꯝꯗꯦ ꯍꯥꯏꯕ ꯇꯥꯔꯦ꯫ ꯀꯥꯔꯕꯣꯍꯥꯏꯗ꯭ꯔꯦꯠ ꯌꯥꯎꯕ ꯅꯠꯇꯦ, ꯄ꯭ꯔꯣꯇꯤꯟ ꯌꯥꯎꯕ ꯅꯠꯇꯦ, ꯐꯦꯠ ꯀꯩꯝ ꯌꯥꯎꯕ ꯅꯠꯇꯦ, ꯑꯣꯟꯂꯤ ꯀꯣꯛ ꯉꯥꯎꯍꯟꯕ ꯈꯛꯇꯅꯤ꯫ ꯀꯃꯥꯏꯅ ꯊꯝꯕꯤꯅꯤꯡꯉꯦ? ꯍꯥꯏꯗꯤ ꯃꯣꯏꯅ ꯍꯥꯏꯔꯤꯁꯦ ꯕꯦꯚꯔꯦꯖꯅꯤ, ꯐꯨꯗꯅꯤ, ꯃꯥꯂꯦꯝꯒꯤ ꯑꯇꯣꯞꯄ ꯃꯐꯝꯗꯁꯨ ꯃꯌꯥꯝ ꯌꯣꯜꯂꯤ꯫ ꯃꯣꯏ ꯀꯩꯁꯨ ꯉꯥꯎꯗꯅ ꯀꯣꯏꯆꯦꯟ ꯆꯦꯟꯗꯅ ꯑꯩꯈꯣꯏꯅ ꯄꯥꯈꯠꯅꯔꯤ ꯁꯨꯃꯥꯏꯅ ꯀꯩꯁꯨ ꯄꯥꯈꯠꯅꯗꯦ꯫ ꯑꯩꯈꯣꯏ ꯃꯅꯤꯄꯨꯔꯅ ꯀꯔꯤꯒꯤꯗꯃꯛꯇ ꯄꯥꯈꯠꯇꯣꯏꯅꯣ ꯍꯥꯏꯕꯒꯤ ꯅꯦꯔꯦꯇꯤꯞ ꯑꯃꯁꯨ ꯂꯥꯛꯑꯦ, ꯋꯥꯐꯝ ꯑꯃꯁꯨ ꯂꯥꯛꯑꯦ ꯍꯥꯏꯇꯥꯔꯦ, ꯏꯃꯥ꯫ ꯀꯃꯥꯏꯅ ꯊꯝꯕꯤꯅꯤꯡꯉꯤ? ꯃꯁꯤ ꯌꯨꯅ ꯑꯩꯈꯣꯏꯒꯤ ꯍꯥꯟꯅꯗꯒꯤ ꯍꯧꯅ ꯃꯅꯤꯄꯨꯔ ꯃꯆꯥꯁꯤꯡꯁꯤꯗꯤ ꯑꯩꯈꯣꯏꯒꯤ ꯌꯨꯗ ꯑꯦꯗꯤꯛ ꯇꯧꯔꯕ, ꯃꯁꯥ ꯃꯁꯥꯅ ꯑꯗꯨꯝ ꯊꯛꯇꯅ ꯂꯩꯔꯕꯁꯤꯡꯁꯦ ꯑꯗꯨꯝ ꯊꯛꯀꯗꯣꯔꯤꯕꯅꯤ꯫ ꯌꯨꯉꯥꯡ ꯑꯣꯏꯒꯦꯔꯥ, ꯌꯨꯉꯧ ꯑꯣꯏꯒꯦꯔꯥ, ꯍꯧꯖꯤꯛ ꯌꯨꯉꯧꯁꯤ ꯐꯪꯍꯜꯂꯣꯏ꯫ ꯑꯗꯨꯒ ꯌꯨꯉꯥꯡ ꯊꯥꯅꯤ ꯍꯥꯏꯔꯤꯁꯤ, ꯌꯨꯉꯧꯒꯤ ꯃꯍꯨꯠꯇ ꯌꯨꯉꯥꯡꯅ ꯁꯤꯟꯅꯤ ꯍꯥꯏꯔꯤꯁꯤꯒꯤ ꯃꯁꯤ ꯋꯥꯍꯟꯊꯣꯛꯁꯦ ꯑꯩꯈꯣꯏ ꯀꯔꯤꯅꯣ ꯚꯥꯞ ꯇꯥꯕ ꯉꯝꯗꯦ꯫ ꯆꯞ ꯃꯥꯟꯅꯩꯕ꯫ ꯌꯨꯒꯤ ꯌꯨ ꯑꯃꯍꯥꯅꯦꯕ꯫ ꯃꯗꯨꯗ ꯀꯦꯃꯤꯀꯦꯜ ꯌꯥꯎꯔꯒ ꯍꯦꯟꯅ ꯐꯩ ꯐꯠꯇꯦ ꯑꯗꯨꯒꯤ ꯋꯥꯗꯨ ꯍꯧꯖꯤꯛ ꯍꯧꯖꯤꯛ ꯂꯤꯒꯦꯂꯥꯏꯁ ꯇꯧꯔꯕ ꯃꯇꯨꯡꯁꯤꯗ ꯌꯨꯉꯥꯡꯁꯨ ꯐꯪꯉꯅꯤ, ꯂꯤꯒꯦꯂꯥꯏꯁ ꯇꯧꯅꯤ, ꯌꯨꯉꯧꯁꯨ ꯑꯗꯨꯝ ꯐꯪꯅꯤ꯫ ꯍꯥꯟꯅꯅ ꯊꯤꯡꯅ ꯊꯤꯡꯅ ꯑꯩꯈꯣꯏꯒꯤ ꯁ꯭ꯇꯦꯠꯁꯤꯗ ꯗ꯭ꯔꯥꯏ ꯁ꯭ꯇꯦꯠꯅꯤ ꯍꯥꯏꯗꯅ ꯊꯤꯡꯅ ꯊꯤꯡꯅ ꯃꯐꯝ ꯈꯨꯗꯤꯡꯃꯛꯇ ꯐꯪꯉꯤꯕꯅꯤꯅ, ꯍꯧꯖꯤꯛ ꯌꯨꯉꯥꯡꯁꯨ ꯑꯗꯨꯝ ꯐꯪꯅꯤ, ꯌꯨꯉꯧꯁꯨ ꯑꯗꯨꯝ ꯐꯪꯅꯤ꯫ ꯑꯗꯨꯅꯗꯤ ꯍꯥꯟꯅ ꯂꯤꯒꯦꯂꯥꯏꯁ ꯇꯧꯗ꯭ꯔꯤꯉꯩꯗ ꯌꯨꯉꯧꯁꯤꯗꯪ ꯊꯛꯄꯗ ꯑꯩꯈꯣꯏꯒꯤ ꯃꯁꯥ ꯁꯣꯛꯇꯅ ꯃꯅꯤꯄꯨꯔꯗꯗꯤ ꯌꯥꯝꯅ ꯑꯩꯈꯣꯏꯒꯤ ꯂꯤꯚꯔ ꯁꯤꯔꯣꯁꯤꯁꯅ ꯁꯤꯈꯤꯗꯅ ꯂꯨꯈ꯭ꯔꯥꯕꯤ ꯃꯌꯥꯝ ꯑꯃ ꯂꯩꯔꯕꯅꯤ꯫ ꯃꯆꯥ ꯃꯁꯨ ꯃꯌꯥꯝ ꯑꯃ ꯈꯨꯗꯣꯡꯊꯤꯕ ꯅꯪꯗꯅ ꯂꯩꯔꯕꯅꯤ꯫ ꯃꯁꯤꯗ ꯌꯨꯉꯥꯡꯁꯤꯒꯤ ꯑꯌꯥꯕ ꯑꯃꯨꯛ ꯄꯤꯁꯜꯂꯛ ꯇꯥꯔꯒꯗꯤ ꯍꯥꯟꯅ ꯊꯣꯛꯏꯕ, ꯍꯥꯟꯅ ꯂꯩꯔꯤꯕ ꯀ꯭ꯔꯥꯏꯝꯁꯤꯗꯒꯤ ꯍꯦꯟꯅ ꯍꯦꯟꯒꯠꯂꯛꯄ ꯅꯠꯇꯅ ꯑꯗꯨ ꯐꯔꯛꯄꯗꯤ ꯐꯔꯛꯑꯣꯏ ꯍꯥꯏꯕ ꯋꯥꯐꯝ ꯊꯝꯅꯤꯡꯉꯤ꯫ ꯃꯔꯝꯗꯤ ꯑꯩꯈꯣꯏꯅ ꯁꯅꯥ ꯀꯩꯊꯦꯜꯗ ꯌꯨꯉꯥꯡ ꯕꯣꯇꯜ ꯃꯌꯥꯝ, ꯅꯨꯄꯤ ꯁꯃꯥꯖ ꯅꯨꯄꯤ ꯃꯌꯥꯝꯅ ꯊꯨꯒꯥꯏꯈꯤꯗꯅ ꯌꯥꯝꯅ꯫ ꯃꯁꯤ ꯅꯨꯄꯤ ꯃꯌꯥꯝꯅ ꯆꯪꯁꯤꯜꯂꯛꯑꯒ ꯉꯥꯏꯍꯥꯛ ꯂꯩꯇꯅ ꯌꯨꯉꯥꯡ ꯂꯩꯔꯕ ꯎꯕꯗꯒꯤꯅꯦꯕ꯫ ꯏꯁ, ꯃꯁꯤꯗ ꯉꯥꯏꯍꯥꯛꯇꯅ ꯅꯨꯄꯤ ꯃꯌꯥꯝꯁꯤꯗ ꯆꯪꯁꯤꯜꯂꯛꯑꯒ ꯌꯨꯉꯥꯡꯁꯦ ꯂꯩꯅꯦ꯫ ꯑꯗꯨꯅꯗꯤ ꯃꯁꯤ ꯁꯨꯝ ꯊꯝ ꯇꯥꯔꯒꯗꯤ ꯑꯩꯈꯣꯏꯒꯤ ꯅꯨꯄꯤꯁꯤꯡꯒꯤ ꯀꯩꯅꯣꯗ, ꯃꯣꯔꯦꯜꯗ ꯗꯥꯎꯟ ꯑꯣꯏꯔꯛꯑꯅꯤ꯫ ꯑꯗꯨꯅ ꯃꯁꯤ ꯗꯨꯀꯥꯟꯁꯤ ꯊꯨꯒꯥꯏꯔꯁꯤ ꯑꯩꯈꯣꯏ ꯃꯌꯥꯝ ꯆꯪꯗꯅ ꯊꯨꯒꯥꯏꯔꯒ ꯇꯧꯈꯤꯕꯅꯦꯕ, ꯌꯥꯟꯊꯣꯛꯈꯤꯕꯅꯦꯕ꯫ ꯑꯗꯨꯃꯥꯏꯅ ꯍꯧꯖꯤꯛ ꯃꯐꯝ ꯃꯐꯝꯗ ꯇꯣꯉꯥꯟ ꯇꯣꯉꯥꯟꯕ ꯃꯐꯝꯁꯤꯡꯗ ꯑꯩꯈꯣꯏꯒꯤ ꯌꯨꯉꯧꯁꯤ ꯐꯪꯉꯤ, ꯑꯗꯨ ꯗꯨꯀꯥꯟꯁꯤꯡꯗ ꯌꯣꯜꯂꯤ꯫ ꯃꯁꯦ ꯌꯥꯔꯣꯏꯀ ꯍꯥꯏꯁꯦ ꯀꯃꯥꯏꯅ ꯀꯟꯇ꯭ꯔꯣꯜ ꯇꯧꯗꯣꯏꯅꯣ ꯍꯥꯏꯕꯗꯣ ꯑꯩꯈꯣꯏꯗ ꯍꯥꯟꯅ ꯋꯥꯏꯠ ꯄꯦꯄꯔ ꯑꯃ ꯄꯤꯕꯤꯌꯨ ꯍꯥꯏꯖꯔꯤꯁꯤꯅꯦꯕ꯫ ꯑꯗꯨꯝ ꯌꯣꯟꯅꯦꯕ, ꯑꯗꯨꯝ ꯐꯪꯅꯦꯕ꯫ ꯍꯥꯟꯅ ꯊꯤꯡꯅ ꯊꯤꯡꯅ ꯐꯝꯃꯤ ꯃꯐꯝꯁꯦ ꯌꯥꯔꯦꯅ ꯊꯥꯗꯣꯛꯑꯀꯥꯟꯗ ꯐꯪꯉꯣꯏ꯫ ꯑꯗꯨꯒ ꯑꯐꯕ ꯍꯛꯆꯥꯡ ꯃꯑꯣꯡ, ꯑꯐꯕ ꯆꯤꯟꯖꯥꯛ ꯆꯥꯔꯒ ꯐꯍꯜꯂꯛꯀꯅꯤ ꯀꯥꯏꯗ, ꯌꯨꯅ ꯑꯐꯕ ꯆꯤꯟꯖꯥꯛ ꯑꯣꯏꯔꯛꯄ ꯍꯥꯏꯕꯁꯤꯃꯗꯤ ꯅꯦꯚꯔ ꯑꯣꯏꯔꯔꯣꯏꯕ꯫ ꯑꯗꯨꯅ ꯍꯥꯟꯅꯗꯒꯤ ꯍꯧꯅ ꯑꯩꯈꯣꯏꯒꯤ ꯃꯅꯤꯄꯨꯔ ꯃꯆꯥꯁꯤꯡꯁꯤꯗꯤ ꯑꯩꯈꯣꯏꯒꯤ ꯊꯛꯄ ꯆꯥꯕꯗ ꯈꯔ ꯍꯦꯟꯅ ꯄꯥꯝꯕꯅꯤꯅ, ꯑꯦꯛꯁꯦꯁ ꯑꯣꯏꯅ ꯃꯌꯥꯝ ꯃꯄꯥꯟꯗ ꯂꯩꯔꯤꯕꯗꯨ ꯑꯩꯈꯣꯏ ꯎꯗꯦ, ꯈꯪꯗꯦ꯫ ꯃꯗꯨ ꯑꯩꯈꯣꯏꯅ ꯎꯗꯕꯅꯤꯅ ꯈꯪꯗꯕꯅꯤꯅ ꯈꯪꯗꯦꯕ꯫ ꯑꯗꯨꯒ ꯃꯅꯤꯄꯨꯔ ꯃꯅꯨꯡꯗꯗꯤ ꯑꯩꯈꯣꯏꯅ ꯉꯥꯏꯍꯥꯛꯇꯅ ꯃꯤꯠꯃꯥꯡꯗ ꯊꯦꯡꯅꯔꯕ ꯈꯨꯗꯣꯡꯊꯤꯕ ꯃꯌꯥꯝ ꯑꯃ ꯃꯥꯌꯣꯛꯅꯔꯕꯅꯤꯅ, ꯂꯤꯒꯦꯂꯥꯏꯁ ꯇꯧꯕ ꯍꯥꯏꯕꯁꯤꯃꯛꯅ ꯑꯐꯕ ꯑꯃ ꯄꯨꯔꯛꯄ ꯍꯥꯏꯕꯗꯤ ꯁꯨꯡꯄꯨ ꯄꯨꯔꯛꯑꯔꯣꯏ꯫ ꯑꯗꯨꯅ ꯃꯁꯤ ꯑꯩꯈꯣꯏꯅ ꯍꯥꯟꯅ ꯁꯔꯀꯥꯔꯅ ꯂꯧꯔꯤꯕ ꯐꯤꯔꯦꯞ ꯑꯁꯤ ꯑꯩꯈꯣꯏꯒꯤ ꯃꯣꯠꯇꯗꯤ ꯋꯤꯗ꯭ꯔꯣ ꯇꯧꯍꯟꯅꯤꯡꯉꯤ꯫ ꯃꯁꯤꯗ ꯊꯝꯖꯅꯤꯡꯉꯤ꯫ ꯑꯐꯕ ꯄꯣꯔꯛꯑꯣꯏ ꯍꯥꯏꯕꯒꯤ ꯋꯥꯐꯝꯁꯤꯅꯤ ꯁ꯭ꯇ꯭ꯔꯣꯡꯂꯤ ꯂꯩꯔꯤꯁꯦ꯫ ꯏꯃꯥ ꯄꯥꯕꯤ, ꯑꯩꯅ ꯍꯧꯖꯤꯛ ꯍꯪꯖꯔꯤꯕ ꯂꯥꯏꯟꯗꯨꯗꯁꯨ ꯏꯃꯥ ꯑꯗꯨꯝ ꯄꯥꯎꯈꯨꯝ ꯄꯤꯕꯤꯌꯨ꯫ ꯑꯩꯈꯣꯏꯒꯤ ꯊꯪꯅꯕ ꯁ꯭ꯇꯦꯠꯁꯤꯡꯗ ꯌꯨ ꯌꯣꯟꯅꯔꯤ ꯍꯥꯏꯇꯥꯔꯦ, ꯊꯛꯏ ꯍꯥꯏꯇꯥꯔꯦ꯫ ꯑꯗꯣ ꯍꯣꯏ, ꯃꯣꯏꯁꯨ ꯌꯥꯝ ꯐꯒꯠꯈ꯭ꯔꯦ, ꯌꯨ ꯊꯛꯄꯗꯒꯤ ꯂꯣꯏꯅ ꯐꯈ꯭ꯔꯦ ꯍꯥꯏꯕꯗꯤ ꯅꯠꯇꯕ, ꯌꯨ ꯊꯛꯄꯗꯒꯤ ꯉꯁꯥꯏꯒꯤ ꯏꯔꯥꯡ, ꯀ꯭ꯔꯥꯏꯝ, ꯁꯨꯝꯕ ꯃꯌꯥꯝ ꯑꯗꯨꯝ ꯂꯩꯔꯦ ꯍꯥꯏꯇꯥꯔꯦ꯫ ꯑꯗꯨꯒꯤ ꯐꯦꯃꯤꯂꯤꯒꯤ ꯗꯣꯃꯦꯁꯇꯤꯛ ꯚꯥꯏꯂꯦꯟꯁ, ꯊꯣꯛꯅꯤꯡꯕ ꯊꯧꯗꯣꯛ ꯃꯣꯏꯁꯨ ꯂꯣꯏ ꯂꯩꯔꯤꯅꯤ ꯍꯥꯏꯇꯥꯔꯦ꯫ ꯑꯗꯨꯕꯨ ꯌꯨ ꯂꯤꯒꯦꯂꯥꯏꯁ ꯇꯧꯕ ꯅꯠꯇ꯭ꯔꯒ ꯌꯨ ꯌꯣꯟꯕꯁꯤꯅ ꯂꯣꯏꯅꯃꯛ ꯍꯦꯛꯇ ꯌꯨꯝꯊꯣꯡ ꯈꯨꯗꯤꯡꯗ ꯃꯗꯨꯃꯛ ꯇꯧꯕꯃꯛꯇꯤ ꯅꯠꯇ꯭ꯔꯤ ꯍꯥꯏꯕ ꯇꯥꯔꯦ꯫ ꯑꯗꯨꯅ ꯑꯩꯈꯣꯏ ꯃꯅꯤꯄꯨꯔꯗ ꯑꯗꯨꯒꯤ ꯐꯤꯕꯝꯗ ꯂꯥꯛꯀꯅꯤ, ꯌꯨꯝꯊꯣꯡ ꯈꯨꯗꯤꯡꯃꯛꯇ ꯒ꯭ꯌꯥꯟ ꯃꯦꯟ ꯇꯥꯔꯣꯏꯗꯕ ꯆꯔꯥꯡꯅꯕ ꯁꯤꯆꯨꯋꯦꯁꯟꯗ ꯂꯥꯛꯀꯅꯤ ꯍꯥꯏꯕꯒꯤ ꯑꯩꯈꯣꯏꯗ ꯑꯀꯤꯕ ꯑꯃ ꯂꯩꯔꯤꯁꯦ, ꯃꯁꯤ ꯆꯨꯝꯒꯗ꯭ꯔꯥ ꯁꯤꯅꯤ? ꯆꯨꯝꯒꯅꯤ꯫ ꯃꯔꯝꯗꯤ ꯑꯩꯈꯣꯏꯒꯤ ꯃꯅꯤꯄꯨꯔꯗ ꯂꯩꯔꯤꯕ ꯃꯅꯤꯄꯨꯔꯤ ꯖꯥꯇꯤꯁꯤꯡꯁꯦ, ꯉꯁꯥꯏ ꯑꯩꯅ ꯊꯝꯖꯈꯤꯕꯗꯣ, ꯉꯁꯥꯏ ꯅꯨꯡꯉꯥꯏꯕꯁꯦ ꯑꯁꯨꯛꯀꯤ ꯃꯇꯤꯛ ꯄꯥꯝꯃꯦ ꯍꯥꯏꯕ꯫ ꯑꯩꯒꯤ ꯂꯥꯛꯏꯕ ꯏꯟꯀꯝꯗꯨꯗꯒꯤ ꯍꯦꯟꯅ ꯀ꯭ꯔꯣꯁ ꯇꯧꯔꯒ ꯀꯩꯅꯣ ꯇꯧꯕ ꯑꯣꯏꯅ ꯈꯜꯂꯦꯕ ꯃꯣꯏ ꯋꯥꯈꯜ ꯀꯟꯁꯦꯞꯇ꯫ ꯑꯗꯨꯅ ꯃꯔꯝ ꯑꯣꯏꯔꯀꯥꯟꯗ ꯌꯨ ꯂꯤꯒꯦꯂꯥꯏꯁ ꯇꯧꯕꯁꯤꯅ ꯑꯣꯄꯟꯂꯤ ꯊꯠꯂꯀꯥꯟꯗ ꯍꯦꯟꯅ ꯍꯦꯟꯅ ꯃꯩꯁꯥ ꯂꯥꯡꯒꯅꯤ ꯍꯥꯏꯕꯁꯦ, ꯃꯔꯨꯑꯣꯏꯅ ꯅꯨꯄꯤꯗ, ꯑꯉꯥꯡꯗ ꯀ꯭ꯔꯥꯏꯝ ꯀꯌꯥ ꯑꯃ ꯍꯦꯛ ꯍꯧꯖꯤꯛ ꯇꯧꯔꯤꯕ ꯆꯥꯡꯁꯤꯗꯒꯤ ꯍꯦꯟꯅ ꯍꯦꯟꯅ ꯇꯧꯔꯛꯀꯅꯤ꯫ ꯍꯣꯏ, ꯋꯥꯔꯜꯒꯤ ꯑꯣꯏꯅ ꯌꯨꯁꯤ ꯊꯤꯡꯕ ꯉꯝꯗꯦꯀꯣ꯫ ꯋꯥꯔꯜꯒꯤ ꯑꯣꯏꯅ ꯊꯤꯡꯕꯗꯤ ꯉꯝꯗꯦ꯫ ꯌꯨ ꯌꯣꯟꯕ ꯈꯔꯅ ꯍꯥꯏꯌꯦ, "ꯃꯌꯥꯝꯁꯤ ꯊꯤꯡꯉꯣ, ꯑꯩ ꯌꯨ ꯌꯣꯟꯕ ꯂꯦꯞꯀꯦ" ꯍꯥꯏ꯫ ꯃꯣꯏꯅ ꯍꯥꯏꯅꯩ꯫ ꯃꯆꯤꯟꯃꯛꯅ ꯍꯥꯏꯕꯅꯦ ꯁꯤ ꯋꯥꯁꯤꯀꯣ꯫ ꯑꯗꯣ ꯃꯌꯥꯝꯁꯤ ꯊꯤꯡꯉꯨ, ꯑꯩ ꯌꯨ ꯌꯣꯟꯕ ꯂꯦꯞꯀꯦ ꯍꯥꯏꯔꯤꯕ ꯐꯦꯃꯤꯂꯤꯗꯨꯅ ꯁꯔꯀꯥꯔꯅ ꯂꯤꯒꯦꯂꯥꯏꯁ ꯇꯧꯔꯀꯥꯟꯗ ꯑꯌꯥꯕ ꯄꯤ, ꯄꯔꯃꯤꯁꯟ ꯄꯤꯔꯀꯥꯟꯗ ꯀꯅꯥꯗ ꯊꯤꯡꯗꯣꯔꯤꯒꯦ? ꯀꯅꯥꯗꯕꯨꯅꯣꯕ ꯑꯩꯈꯣꯏꯅ ꯊꯤꯡꯗꯣꯏꯁꯦ? ꯑꯗꯨꯅ ꯃꯔꯝ ꯑꯣꯏꯔꯀꯥꯟꯗ ꯌꯨ ꯌꯣꯟꯕ ꯃꯁꯤꯡꯁꯨ ꯍꯧꯖꯤꯛ ꯑꯩꯈꯣꯏꯅ, ꯃꯣꯏꯅꯗꯤ ꯍꯥꯏꯔꯤ, ꯂꯤꯒꯦꯜ ꯌꯨ ꯑꯐꯕ ꯀ꯭ꯋꯥꯂꯤꯇꯤ ꯂꯩꯕ ꯌꯨ ꯌꯣꯟꯗꯣꯏꯅꯤ, ꯍꯥꯟꯅꯒꯤ ꯌꯨ ꯃꯨꯊꯠꯀꯅꯤ ꯍꯥꯏꯕ ꯋꯥꯐꯝ ꯑꯃꯗꯤ ꯊꯝꯃꯤꯀꯣ꯫ ꯁꯤꯒꯤ ꯄꯣꯠꯁꯦ ꯁꯨꯡꯉꯝ ꯉꯝꯃꯣꯏ, 100ꯗ 100 ꯉꯝꯃꯣꯏꯕ꯫ ꯁꯨꯡꯉꯝ ꯉꯝꯃꯣꯏ, ꯍꯦꯟꯒꯠꯂꯛꯀꯗꯕꯗꯅꯤ꯫ ꯉꯁꯥꯏ ꯍꯥꯏꯖꯈꯤꯕꯗꯨꯅꯤ, ꯍꯥꯟꯅ ꯊꯛꯏꯕ ꯆꯥꯡꯗꯒꯤ ꯍꯦꯟꯅ ꯍꯦꯟꯅ ꯊꯛꯀꯠꯂꯛꯀꯅꯤ꯫ ꯃꯩꯇꯩ ꯃꯆꯥ, ꯃꯔꯨꯑꯣꯏꯅ ꯃꯩꯇꯩ ꯃꯆꯥꯁꯤꯡꯗꯤ ꯍꯦꯟꯅ ꯉꯥꯎꯖꯕ, ꯅꯨꯡꯉꯥꯏꯊꯣꯛꯄ ꯄꯥꯝꯖꯕ ꯑꯗꯨꯒꯨꯝꯕ ꯃꯤꯑꯣꯏꯅ ꯑꯌꯥꯝꯕ ꯑꯣꯏ꯫ ꯁꯔꯀꯥꯔꯅ ꯊꯃꯣꯏ ꯁꯦꯡꯅ ꯊꯕꯛ ꯇꯧꯕꯤꯔꯛꯄ ꯄꯥꯝꯖꯩ꯫ ꯁꯔꯀꯥꯔꯅ ꯊꯃꯣꯏ ꯁꯦꯡꯉꯕ ꯀꯩꯁꯨ ꯅꯠꯇꯦ꯫ ꯁꯦꯡꯗꯕꯅꯤꯅ ꯄꯨꯂꯤꯁꯅ ꯄꯩꯁꯥ ꯆꯥꯔ ꯌꯨ ꯌꯣꯟꯕꯗꯨꯗꯒꯤ ꯄꯩꯁꯥ ꯂꯧꯔꯗꯤ ꯀꯗꯥꯏꯗ ꯑꯆꯨꯝꯕꯗꯣ ꯂꯩꯔꯨꯔꯒꯦ? ꯅꯝꯕꯔ 4 ꯌꯣꯟꯕ ꯍꯟꯗꯛ ꯀꯩꯅꯣ ꯈꯕꯔꯗ ꯊꯦꯡꯅꯈ꯭ꯔꯤꯗꯨꯅꯤ꯫ ꯄꯨꯂꯤꯁ ꯌꯥꯎꯔꯝꯃꯤ, ꯀꯩꯅꯣ, ꯑꯁꯥꯝ ꯔꯥꯏꯐꯜ ꯌꯥꯎꯔꯝꯃꯤ, ꯁꯦꯀ꯭ꯌꯨꯔꯤꯇꯤ ꯃꯌꯥꯝ ꯑꯃ ꯌꯥꯎꯔꯝꯃꯤ ꯄꯣꯠꯁꯦ꯫ ꯀꯗꯥꯏꯅꯣ, ꯍꯥꯎ ꯐꯥꯔ? ꯀꯗꯥꯏꯐꯥꯎ ꯑꯆꯨꯝꯕ ꯇꯧꯔꯒꯦꯕ? ꯑꯗꯨꯅꯗꯤ ꯃꯗꯨ ꯀꯅꯥꯅ ꯁꯣꯏꯍꯜꯂꯤꯒꯦ? ꯑꯗꯨꯒꯤ ꯄꯥꯔꯃꯤꯁꯟꯗꯣ ꯁꯔꯀꯥꯔꯅ ꯄꯤꯕꯅꯦꯅ ꯂꯧꯒꯅꯦꯕ꯫ ꯃꯔꯝꯗꯤ ꯄꯥꯔꯃꯤꯁꯟꯗꯣ ꯑꯗꯨ ꯇꯧꯔꯨꯕ ꯃꯇꯝꯗ ꯂꯤꯒꯦꯜꯒꯤ ꯑꯣꯏꯕ ꯑꯣꯄꯟꯂꯤ ꯃꯣꯏ ꯄꯅꯤꯁꯃꯦꯟ ꯄꯤ ꯐꯪꯗꯦꯕ꯫ ꯇ꯭ꯔꯥꯟꯁꯐꯔ ꯈꯔ ꯊꯥꯗꯣꯛ ꯊꯥꯖꯤꯟ ꯇꯧꯔꯒ ꯇꯧꯔꯤꯗꯣ ꯑꯗꯨꯗꯤ ꯀꯔꯤꯅꯣ? ꯑꯗꯨꯅ ꯑꯆꯨꯝꯕ ꯀꯗꯥꯏ ꯄꯨꯊꯣꯛꯀꯗꯣꯏꯅꯣ? ꯊꯃꯣꯏ ꯁꯦꯡꯗꯦꯕ꯫ ꯀꯔꯞꯁꯟꯅ ꯍꯥꯔꯕ ꯈꯨꯟꯅꯥꯏꯅꯤ꯫ ꯇꯁꯦꯡꯅ ꯍꯥꯏꯔꯀꯥꯟꯗ ꯄꯩꯁꯥ ꯆꯥꯗꯦ, ꯄꯩꯁꯥ ꯆꯥꯗꯦ ꯍꯥꯏꯕꯒꯤ ꯋꯥꯅꯤ꯫ ꯃꯥꯡꯂꯣꯝꯗ ꯄꯩꯁꯥ ꯆꯥꯗꯦ ꯂꯥꯎꯔꯒ ꯃꯇꯨꯡꯂꯣꯝꯗ ꯁꯨꯃꯥꯏꯅ ꯈꯨꯠꯁꯤ ꯂꯥꯝꯕꯒꯤ ꯄꯣꯠꯅꯦꯕ ꯍꯧꯖꯤꯛ ꯂꯩꯔꯤꯕ ꯄꯣꯠꯁꯦ, ꯁꯝꯅ ꯍꯥꯏꯔꯀꯥꯟꯗ꯫ ꯑꯗꯨꯅ ꯊꯃꯣꯏ ꯁꯦꯡꯗꯦ꯫ ꯊꯃꯣꯏ ꯁꯦꯡꯅ ꯊꯕꯛ ꯇꯧꯔꯒꯗꯤ, ꯌꯨꯒꯤ ꯃꯔꯝꯗꯗꯤ ꯂꯤꯒꯦꯂꯥꯏꯁ ꯇꯧꯕꯁꯤꯗꯤ 100ꯗ 100 ꯌꯥꯅꯤꯡꯗꯦ꯫ ꯑꯣꯀꯦ, ꯍꯦꯜꯊꯇ ꯀꯥꯟꯅꯅꯤꯡꯉꯥꯏ ꯀꯩꯁꯨ ꯂꯩꯇꯦ꯫ ꯂꯩꯇꯦ꯫ ꯁꯦꯜꯗ ꯈꯔ ꯂꯥꯛꯄꯗꯤ ꯌꯥꯏ꯫ ꯑꯗꯨꯕꯨ ꯑꯩꯈꯣꯏ ꯍꯛꯁꯦꯜ ꯂꯥꯛꯑꯒꯁꯨꯅꯦ, ꯁꯦꯜ ꯂꯥꯛꯏꯕ ꯁꯦꯟꯁꯦ, ꯉꯥꯏꯈꯣꯀꯣ, ꯁꯦꯟꯁꯦ ꯂꯥꯛꯑꯦꯕ꯫ ꯑꯩ ꯑꯗꯨꯕꯨ ꯒꯣꯔꯃꯦꯟꯅꯗꯤ ꯑꯩꯈꯣꯏ ꯁꯦꯟ ꯇꯥꯟꯅꯕꯒꯤꯗꯃꯛꯇꯗꯤ ꯅꯠꯇꯦꯅ ꯍꯥꯏ, ꯃꯌꯥꯝꯒꯤ ꯍꯦꯜꯊ ꯀꯟꯅꯕꯒꯤꯗꯃꯛꯇꯅꯦ ꯍꯥꯏꯔꯤ꯫ ꯍꯦꯜꯊ ꯀꯟꯕ ꯍꯥꯏꯁꯦ ꯀꯗꯥꯏ ꯐꯥꯎꯅꯣꯕ ꯀꯟꯗꯣꯔꯤꯁꯦ? ꯏꯟꯀꯝ ꯂꯥꯛꯀꯅꯤ ꯍꯥꯏꯈ꯭ꯔꯕꯅꯤ꯫ ꯏꯟꯀꯝ ꯂꯥꯛꯀꯅꯤꯅ ꯑꯣꯄꯟꯂꯤ ꯍꯥꯏꯈ꯭ꯔꯕꯅꯤ ꯑꯩꯈꯣꯏ ꯄꯦꯄꯔꯗ ꯂꯣꯏ ꯊꯦꯡꯅꯈ꯭ꯔꯕꯅꯤ꯫ ꯏꯟꯀꯝꯕꯨꯗꯤ ꯂꯥꯛꯀꯅꯤ, ꯑꯗꯨꯕꯨ ꯑꯩꯈꯣꯏꯒꯤ ꯃꯦꯟ ꯑꯣꯕꯖꯦꯛꯇꯤꯞ ꯑꯩꯈꯣꯏꯅ ꯄꯥꯝꯃꯤꯁꯤꯗꯤ ꯏꯟꯀꯝꯗꯨꯗꯤ, ꯌꯦꯁ, ꯃꯥꯒꯤ ꯄꯥꯔꯠ ꯑꯃ ꯑꯣꯏꯅ ꯏꯟꯀꯝ ꯂꯥꯛꯆꯕꯗꯨ ꯑꯩꯈꯣꯏ ꯃꯗꯨꯁꯨ ꯑꯩꯈꯣꯏ ꯄꯥꯝꯃꯤ, ꯂꯥꯛꯆꯁꯅꯨ꯫ ꯑꯗꯨꯕꯨ ꯑꯩꯈꯣꯏꯅ ꯄꯥꯝꯃꯤꯁꯤꯗꯤ ꯑꯩꯈꯣꯏ ꯂꯤꯚꯔ ꯁꯤꯔꯣꯁꯤꯁꯅ ꯅꯥ ꯅꯥꯗꯅ ꯖꯦꯅꯤꯝꯁꯇꯒ ꯃꯌꯥꯝ ꯂꯥꯛꯏꯕ ꯃꯌꯥꯝꯁꯤ ꯌꯨꯒꯤ ꯚꯤꯛꯇꯤꯝ ꯉꯥꯛꯇ ꯑꯣꯏꯔꯝꯃꯤ꯫ ꯏꯟꯀꯝꯒꯤ ꯃꯇꯥꯡꯁꯦ ꯃꯗꯨ ꯑꯣꯏꯍꯟꯗꯅꯕꯒꯤꯗꯃꯛꯇꯅꯤ꯫ ꯁꯦꯜꯗꯨꯗꯤ, ꯌꯦꯁ, ꯑꯩꯈꯣꯏ ꯂꯤꯒꯦꯂꯥꯏꯁ ꯇꯧꯔꯕꯅꯤꯅ ꯃꯣꯅꯤꯇꯥꯏꯖ ꯇꯧꯔꯅꯤ, ꯃꯣꯅꯤꯇꯥꯏꯖ ꯇꯧꯔꯕꯅꯤꯅ ꯁꯦꯜ ꯈꯔ ꯂꯥꯛꯑꯅꯤ꯫ ꯑꯗꯨꯗꯤ ꯂꯥꯛꯆꯔꯁꯅꯨ, ꯀꯩꯁꯨ ꯀꯥꯏꯗꯦ꯫ ꯑꯗꯨꯕꯨ ꯑꯩꯈꯣꯏ ꯄ꯭ꯔꯥꯏꯃꯥꯔꯤ ꯑꯣꯕꯖꯦꯛꯇꯤꯞ ꯏꯟꯀꯝ ꯅꯠꯇꯦ, ꯆꯤꯐ ꯃꯤꯅꯤꯁꯇꯔ ꯃꯁꯥꯅꯁꯨ ꯑꯗꯨꯝ ꯍꯥꯏꯔꯤ ꯍꯥꯏꯇꯥꯔꯦ, ꯍꯟꯖꯤꯟ ꯍꯟꯖꯤꯟ꯫ ꯑꯗꯣ ꯏꯟꯀꯝꯗꯣ ꯂꯥꯛꯅꯤꯡꯉꯥꯏ ꯃꯆꯥꯛ ꯌꯥꯝ ꯂꯩꯕ, ꯃꯔꯝꯗꯤ ꯂꯦꯟ ꯔꯦꯚꯤꯅ꯭ꯌꯨ ꯂꯧꯈꯠꯂꯣ, ꯏꯂꯦꯛꯇ꯭ꯔꯤꯁꯤꯇꯤꯒꯤ ꯂꯧꯈꯠꯂꯣ꯫ ꯂꯧ ꯎꯕ ꯂꯣꯏꯈ꯭ꯔꯕ ꯃꯇꯨꯡꯗ, ꯂꯧ ꯂꯣꯛꯄ ꯂꯣꯏꯈ꯭ꯔꯕ ꯃꯇꯨꯡꯁꯤꯗꯩꯗ ꯂꯧ ꯑꯩꯈꯣꯏꯒꯤ ꯃꯅꯤꯄꯨꯔꯒꯤ ꯇꯝꯄꯥꯛ ꯃꯌꯥꯝ ꯑꯃ ꯍꯥꯡꯉ ꯂꯩꯌꯦꯕ꯫ ꯁꯤ ꯂꯧꯃꯤꯁꯤꯡꯗ ꯐꯖꯅ ꯃꯈꯣꯏꯒꯤ ꯄꯤꯐꯝ ꯊꯣꯛꯄ ꯃꯇꯦꯡꯗꯨ ꯄꯥꯡꯁꯤꯜꯂꯒꯗꯤ, ꯃꯌꯥꯝꯁꯤꯅ ꯀꯩꯅꯣ, ꯑꯣꯄꯟꯂꯤ ꯊꯕꯛꯁꯤ ꯂꯦꯞꯇꯅ ꯁꯨꯔꯛꯑꯒꯗꯤ ꯃꯣꯏꯒꯤ ꯏꯟꯀꯝꯗꯣ ꯑꯗꯨꯝ ꯂꯥꯛꯆꯅꯦꯕ꯫ ꯑꯗꯨꯅꯅꯦ ꯏꯟꯀꯝꯒꯤ ꯅꯠꯇꯦ ꯍꯥꯏꯅ ꯍꯥꯏꯔꯛꯏꯗꯣ꯫ ꯑꯗꯨ ꯑꯗꯣꯝꯗ ꯊꯩꯕꯒꯤ ꯋꯥꯅꯦ ꯍꯥꯏꯕ꯫ ꯊꯩꯕꯗꯨꯗꯤ ꯃꯤꯌꯥꯝ, ꯑꯣꯅꯔꯦꯕꯜ CMꯅ ꯈꯪꯕꯤꯒꯗꯕꯗꯤ, ꯑꯩꯈꯣꯏ ꯃꯤꯌꯥꯝꯁꯦ ꯌꯥꯝꯅ ꯄꯪꯅꯁꯨ ꯎꯕꯤꯒꯅꯨ ꯍꯥꯏꯕ꯫ ꯂꯣꯏꯅꯃꯛ ꯎꯕ ꯉꯝꯕꯒꯤ ꯊꯧꯅꯥꯁꯨ ꯑꯩꯈꯣꯏꯗ ꯂꯩꯖꯩꯑꯕ꯫ ꯑꯗꯨꯃꯛꯅꯕꯨ ꯉꯁꯤ ꯃꯩꯔꯥ ꯄꯥꯏꯕꯤ ꯀ꯭ꯂꯕ, CSO ꯃꯌꯥꯝꯅ ꯑꯩꯈꯣꯏꯅ ꯃꯤꯌꯥꯝꯒꯤꯗꯃꯛꯇ ꯀꯠꯊꯣꯛꯆꯁꯦ꯫ ꯃꯤꯠꯌꯦꯡꯁꯦ ꯑꯩꯈꯣꯏꯁꯨ ꯁꯥꯟꯖꯩꯌꯦꯕ꯫ ꯑꯗꯨꯅ ꯀꯗꯥꯏꯐꯥꯎ ꯁꯣꯛꯂꯛꯀꯅꯤ, ꯇꯨꯡ ꯃꯥꯡꯁꯦ ꯌꯦꯡꯉꯀꯥꯟꯗ ꯑꯩꯈꯣꯏꯅ ꯂꯧꯔꯤꯕ ꯐꯤꯔꯦꯞꯁꯦ ꯑꯆꯨꯝꯕꯅꯦꯅ ꯑꯩꯈꯣꯏꯁꯨ ꯂꯦꯞꯄꯤꯅꯦꯕ꯫ ꯑꯩꯈꯣꯏꯗꯤ ꯃꯥꯡꯗ ꯃꯌꯥꯝ ꯑꯃ ꯎꯈ꯭ꯔꯦꯕ, ꯑꯦꯛꯁꯄꯤꯔꯤꯌꯦꯟꯁꯇ ꯂꯩꯈ꯭ꯔꯦꯕ꯫ ꯑꯗꯨꯅ ꯃꯔꯝ ꯑꯣꯏꯔꯀꯥꯟꯗ ꯑꯩꯈꯣꯏꯗꯤ ꯑꯊꯤꯡꯕꯁꯦ ꯑꯗꯨꯝ ꯊꯝꯒꯅꯤ꯫ ꯏꯃꯥ ꯉꯥꯟꯕꯤ, ꯍꯧꯖꯤꯛꯁꯦ ꯑꯩꯈꯣꯏ ꯌꯨ ꯂꯤꯒꯦꯂꯥꯏꯁ ꯇꯧꯕ ꯄꯥꯝꯗꯕ ꯍꯥꯏꯇꯥꯔꯦ, ꯄꯥꯝꯗꯕ ꯃꯤꯒꯤ ꯃꯁꯤꯡꯁꯤ ꯌꯥꯝꯗ꯭ꯔꯤ ꯍꯥꯏꯇꯥꯔꯦ꯫ ꯑꯄꯥꯝꯕ ꯂꯤꯒꯦꯂꯥꯏꯁ ꯇꯧꯕ ꯄꯥꯝꯕꯁꯤꯅ ꯑꯌꯥꯝꯕ ꯑꯣꯏꯅ ꯇꯧꯔꯦ ꯍꯥꯏꯇꯥꯔꯦ꯫ ꯍꯧꯖꯤꯛ ꯀꯣꯃꯟ ꯃꯣꯁꯟꯁꯦ ꯃꯌꯥꯝꯁꯦ, ꯇꯧꯖꯔꯁꯅꯨꯗ, ꯊꯛꯇꯕ ꯀꯥꯡꯕꯨꯁꯨ ꯑꯗꯨꯝ ꯇꯧꯖꯁꯅꯨ, ꯀꯩꯗꯧꯔꯒꯦ, ꯑꯗꯨꯝ ꯄꯨꯡꯄꯣꯡꯗ ꯐꯪ ꯂꯩꯔꯤꯁꯤꯕꯨ ꯇꯧꯔꯒ ꯈꯔ ꯒꯣꯔꯃꯦꯟꯒꯤ ꯏꯟꯀꯝ ꯈꯔ ꯂꯥꯛꯆ ꯑꯗꯨꯅꯕꯨ ꯐꯔꯅꯤ, ꯑꯗꯨꯃꯥꯏꯅ ꯍꯥꯏꯕꯁꯨ ꯌꯥꯝ ꯌꯥꯎꯔꯤ ꯍꯥꯏꯇꯥꯔꯦ꯫ ꯑꯗꯨꯕꯨ ꯌꯥꯔꯣꯏ, ꯍꯟꯗꯣꯛꯀꯗꯕꯅꯤ, ꯄ꯭ꯔꯣꯍꯤꯕꯤꯁꯟ ꯊꯝꯒꯗꯕꯅꯤꯅ ꯍꯥꯏꯕꯁꯤ ꯑꯩꯈꯣꯏ ꯏꯃꯥ ꯈꯨꯖꯣꯛ ꯈꯔ ꯈꯛꯁꯤꯗ ꯉꯥꯏꯍꯧꯔꯦ ꯍꯥꯏꯕ ꯇꯥꯔꯦ꯫ ꯀꯃꯥꯏꯅ ꯊꯝꯕꯤꯅꯤꯡꯉꯤ ꯁꯤꯒꯤ ꯐꯤꯕꯝꯁꯤꯗ? ꯍꯥꯏꯗꯤ ꯃꯌꯥꯝꯁꯦ ꯌꯨꯁꯦ ꯐꯠꯇꯦ ꯈꯪꯉꯕ ꯀꯥꯡꯕꯨ ꯐꯥꯎꯕ ꯂꯤꯒꯦꯂꯥꯏꯁ ꯇꯧꯖꯔꯁꯅꯨꯗ ꯍꯥꯏꯕꯒꯤ ꯋꯥꯈꯜꯂꯣꯟꯁꯦ ꯂꯩꯅꯔꯦ ꯍꯥꯏꯇꯥꯔꯦ꯫ ꯑꯗꯨꯒꯤ ꯃꯇꯥꯡꯗꯨꯗꯅꯤ ꯏꯃꯥꯅ ꯌꯥꯝ ꯀꯟꯅ ꯄꯤꯅꯤꯡꯉꯤꯕ ꯄꯣꯏꯟꯠꯁꯦ꯫ ꯁꯔꯀꯥꯔꯅ ꯃꯇꯝ ꯑꯃꯗ 30 ꯌꯔꯁ ꯍꯥꯏꯇꯥꯔꯦꯅꯦ, 30 ꯌꯔꯁꯁꯤ ꯄ꯭ꯔꯣꯍꯤꯕꯤꯁꯟ ꯑꯦꯛꯁꯤꯗ ꯀꯔꯤꯝꯇ ꯁꯄꯣꯔꯠ ꯇꯧꯗꯅ, ꯍꯦꯛꯇ ꯌꯣꯟꯅꯤꯡꯕꯗ ꯌꯣꯜꯂꯁꯅꯨ, ꯊꯛꯅꯤꯡꯕꯗ ꯊꯛꯑꯁꯅꯨ, ꯂꯤꯚꯔ ꯁꯤꯔꯣꯁꯤꯁꯇ ꯁꯤꯒꯦꯁꯨ ꯁꯤꯔꯁꯅꯨ, ꯑꯗꯨ ꯇꯧꯒꯦꯁꯨ ꯇꯧꯔꯁꯅꯨ, ꯀꯣꯛ ꯉꯥꯎꯔꯒ ꯃꯇꯨ ꯃꯆꯥ ꯍꯥꯠꯀꯦꯁꯨ ꯍꯥꯠꯂꯁꯅꯨ, ꯑꯗꯨꯒ ꯃꯁꯥ ꯁꯨꯏꯁꯥꯏꯠ ꯇꯧꯒꯦꯁꯨ ꯇꯧꯔꯁꯅꯨ ꯍꯥꯏꯅ ꯃꯇꯝ ꯁꯥꯡꯅ ꯊꯥꯗꯣꯔꯛꯄꯁꯤꯅ, ꯃꯗꯨꯗꯒꯤ ꯊꯣꯛꯂꯛꯄ ꯏꯐꯦꯛ ꯃꯌꯥꯝꯗꯨꯅ ꯊꯤꯡꯕꯗ ꯉꯝꯗ꯭ꯔꯕ, ꯌꯣꯟꯗꯅ ꯑꯗꯨꯝ ꯂꯩꯔꯕꯁꯤꯕꯨ ꯌꯣꯟꯒꯦ ꯌꯣꯟꯖꯔꯁꯅꯨ ꯍꯥꯏꯅ ꯐꯣꯡꯗꯣꯔꯛꯄꯒꯤ ꯋꯥꯅꯤ꯫ ꯑꯗꯨꯒ ꯇꯁꯦꯡꯅꯃꯛꯀꯤꯗꯤ ꯍꯦꯛ ꯃꯔꯨ ꯑꯣꯏꯅ ꯈꯜꯂꯨꯔꯒꯗꯤ ꯌꯨ ꯌꯣꯟꯕꯗ ꯄꯥꯝꯒꯗꯧꯕ ꯃꯤꯗꯤ ꯊꯣꯏꯗꯣꯛꯅ ꯌꯥꯎꯗꯦ ꯍꯥꯏꯅ ꯈꯜꯂꯤ꯫ ꯑꯗꯨꯕꯨ ꯏꯃꯥꯍꯣꯏꯒꯤ ꯈꯣꯡꯖꯪꯁꯤꯗ ꯃꯤ ꯃꯁꯤꯡ ꯌꯥꯝꯃꯛꯇꯕꯁꯦ? ꯃꯤ ꯌꯥꯝꯃꯛꯇ꯭ꯔꯤꯁꯦ, ꯃꯁꯤ ꯍꯧꯖꯤꯛ ꯁꯔꯀꯥꯔꯁꯤꯅ, ꯁꯔꯀꯥꯔꯁꯤ ꯑꯃꯨꯛ ꯆꯩꯔꯛꯀꯗꯣꯔꯦ꯫ ꯁꯔꯀꯥꯔ ꯆꯩꯕꯁꯤꯗ ꯏꯃꯥꯁꯤ ꯍꯦꯟꯃꯟꯗꯅ ꯁꯥꯎꯔꯦ ꯁꯔꯀꯥꯔꯅ꯫ ꯇꯧꯕ ꯈꯛꯇꯕꯨ ꯕꯤꯔꯦꯟꯒ ꯑꯩꯒꯗꯤ ꯌꯥꯝ ꯅꯛꯅꯕ ꯃꯔꯤ ꯂꯩ ꯍꯥꯏꯕ꯫ ꯅꯛꯅꯕ ꯃꯔꯤ, ꯅꯨꯡꯁꯤꯅꯕꯩ ꯃꯔꯤ ꯂꯩꯌꯦꯕ꯫ ꯀꯔꯤꯒꯨꯝꯕꯁꯨ ꯃꯔꯤ ꯅꯛꯅꯩ ꯍꯥꯏꯗꯅꯁꯨ ꯆꯩꯗꯕ ꯌꯥꯗꯕ ꯃꯇꯥꯡꯅꯤꯅ ꯑꯩ ꯇꯁꯦꯡꯅ ꯆꯩꯔꯤꯕꯅꯦꯕ ꯁꯔꯀꯥꯔꯁꯦ꯫ ꯍꯥꯏꯕꯗꯤ ꯁꯔꯀꯥꯔꯁꯤꯅ ꯑꯍꯣꯕ ꯃꯌꯥꯝ ꯑꯃ ꯊꯝꯃꯀꯥꯟꯗ ꯍꯣꯗꯅ ꯂꯣꯏꯅ ꯑꯩꯈꯣꯏꯒꯤ ꯀꯔꯤ ꯍꯥꯏꯅꯤ, ꯏꯐꯨꯠ ꯇꯧꯅ ꯕꯤꯔꯤ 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 ꯀꯥꯞꯄ ꯀꯥꯟꯁꯤꯗ ꯉꯁꯥꯏꯒꯤ ꯁꯨꯃꯥꯏꯅ ꯁꯨꯝ ꯇꯧ ꯂꯩꯗꯧ ꯁꯔꯨꯛꯄꯨꯗꯤ ꯌꯣꯟꯖꯈ꯭ꯔꯁꯅꯨꯅ ꯍꯥꯏꯕꯒꯤ ꯃꯁꯤꯡꯁꯤ ꯌꯥꯝꯈꯠꯂꯛꯄ ꯍꯥꯏꯁꯦ ꯃꯁꯥꯅ ꯇꯥꯕꯅꯦꯕ꯫ ꯅꯠꯇ꯭ꯔꯥ? ꯑꯗꯨꯒ ꯏꯃꯥ ꯏꯕꯦꯟꯁꯤꯡꯁꯤꯅ ꯑꯃꯗ ꯃꯦꯜꯂꯤꯉꯩꯗ ꯑꯃꯗ, ꯑꯃꯗ ꯃꯦꯜꯂꯤꯉꯩꯗ ꯑꯃꯗ ꯁꯨꯝ ꯍꯣꯔꯛꯄꯅꯦꯕ꯫ ꯍꯣꯔꯛꯏꯕ ꯄꯣꯠꯁꯦ ꯁꯔꯀꯥꯔꯅ ꯄ꯭ꯔꯣꯍꯤꯕꯤꯁꯟ ꯑꯦꯛꯁꯤꯗ ꯏꯃꯥꯁꯤꯡꯅ ꯑꯁꯨꯛ ꯌꯥꯝꯅ ꯋꯥꯅ ꯍꯣꯠꯅꯔꯤꯕꯁꯦ ꯑꯩꯈꯣꯏꯅꯁꯨ ꯁꯣꯝꯗꯒꯤ ꯈꯔ ꯃꯦꯟꯁꯤꯟꯒꯦꯅ ꯍꯥꯏꯕꯒꯤ ꯃꯍꯨꯠꯇ ꯃꯈꯣꯏꯅ ꯈꯨꯠꯅ ꯍꯣꯠꯇꯣꯛꯑꯒ, ꯑꯗꯒꯤ ꯁꯦꯟ ꯁꯦꯟ ꯈꯔꯒꯤꯗꯃꯛꯇ, ꯑꯗꯨꯒ ꯄꯨꯂꯤꯁ ꯂꯧꯕ ꯃꯇꯝꯗ ꯄꯩꯁꯥ ꯑꯗꯨꯛ ꯌꯥꯝ ꯂꯧꯈ꯭ꯔꯦ, ꯑꯗꯨꯗꯒꯤ ꯄꯩꯁꯥ ꯇꯥꯟꯅꯅꯕ ꯍꯣꯠꯅꯔꯛꯄꯗ ꯃꯌꯥꯝꯁꯤꯅ ꯍꯣꯠꯅꯔꯛꯄ ꯃꯌꯥꯝ, ꯍꯣꯔꯤꯕ ꯃꯌꯥꯝ, ꯈꯣꯠꯅꯕ ꯃꯌꯥꯝꯁꯦ ꯁꯔꯀꯥꯔꯅ ꯑꯌꯥꯕ ꯄꯤꯔꯨꯕꯗꯒꯤ ꯑꯍꯣꯕ ꯃꯌꯥꯝꯗꯣ ꯁꯨꯝ ꯂꯥꯎꯊꯣꯔꯛꯄꯅꯦꯕ꯫ ꯑꯗꯨꯅ ꯍꯧꯖꯤꯛꯁꯤ ꯑꯩꯈꯣꯏ ꯏꯃꯥꯁꯤꯡꯁꯤ ꯃꯥꯏꯅꯣꯔꯤꯇꯤ ꯑꯣꯏꯔꯦ, ꯌꯥꯏ, ꯌꯦꯁ, ꯑꯩꯈꯣꯏ ꯃꯥꯏꯅꯣꯔꯤꯇꯤ ꯑꯣꯏꯔꯦ꯫ ꯇꯧꯕ ꯈꯛꯇꯕꯨ ꯃꯥꯏꯅꯣꯔꯤꯇꯤ ꯍꯥꯏꯕꯁꯦ ꯑꯆꯨꯝꯕꯒꯤꯗꯃꯛꯇꯗꯤ ꯏꯇꯣꯝꯗ ꯂꯦꯞꯄꯁꯨ ꯌꯥꯏ ꯍꯥꯏꯕ꯫ ꯆꯨꯝꯕ ꯆꯨꯝꯕꯗꯤ ꯏꯊꯟꯗ ꯑꯣꯏꯔꯒꯁꯨ ꯂꯦꯞꯀꯗꯕꯅꯤ ꯍꯥꯏꯕ꯫ ꯏꯊꯟꯗ ꯂꯦꯞꯄꯁꯨ ꯌꯥꯏ ꯍꯥꯏꯕ꯫ ꯑꯗꯨ ꯇꯧꯕꯗꯤ ꯑꯩ ꯏꯊꯟꯗꯗꯤ ꯑꯣꯏꯗ꯭ꯔꯤ꯫ ꯃꯅꯤꯄꯨꯔꯒꯤ ꯏꯃꯥ ꯈꯨꯗꯤꯡꯃꯛ ꯂꯣꯏꯅ ꯂꯦꯞꯄꯛꯀꯅꯤ꯫ ꯉꯁꯥꯏꯒꯤ ꯃꯣꯏꯅ ꯄꯦꯔꯥꯂꯥꯏꯁ ꯇꯧꯈꯤꯕ, ꯁꯔꯀꯥꯔꯅ ꯁꯄꯣꯁ ꯊꯕꯛ ꯑꯃ ꯇꯧꯕ ꯃꯇꯝꯗ, "ꯑꯩꯈꯣꯏꯗꯤ ꯖꯤꯂꯥ ꯄꯔꯤꯁꯟ ꯅꯣꯏꯅ ꯁꯤ ꯃꯤ ꯑꯁꯨꯛ ꯄꯨꯊꯣꯛꯀꯗꯕꯅꯤ, ꯅꯠꯇ꯭ꯔꯒꯗꯤ ꯅꯪꯒꯤ ꯆꯥꯛꯊꯨꯡ ꯄꯤꯔꯣꯏ꯫ ꯑꯗꯨꯗꯒꯤ ꯃꯦꯝꯕꯔ ꯅꯪꯅ ꯃꯤ ꯑꯁꯨꯛ ꯄꯨꯊꯣꯛꯀꯗꯕꯅꯤ, ꯑꯗꯨ ꯅꯠꯇ꯭ꯔꯒꯗꯤ ꯅꯪꯒꯤ ꯆꯥꯛꯊꯨꯡ ꯄꯤꯔꯣꯏꯅ" ꯑꯗꯛꯁꯗꯨꯅ ꯄ꯭ꯔꯙꯥꯟꯗꯨꯅ ꯍꯥꯏꯔꯛꯑꯒꯗꯤ, ꯏꯛ, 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 ꯏꯛ ꯍꯥꯏꯅ ꯁꯔꯀꯥꯔꯒꯤ ꯑꯦꯗꯃꯤꯅꯤꯁꯇ꯭ꯔꯦꯁꯟ ꯁꯤꯁꯇꯦꯝꯁꯤꯅ ꯏꯛ, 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 ꯏꯛ ꯍꯥꯏꯅ ꯇꯧꯈꯤꯕꯁꯤꯅ ꯃꯔꯝ ꯑꯣꯏꯔꯀꯥꯟꯗ ꯑꯩꯈꯣꯏ ꯅꯨꯄꯤꯁꯤꯡꯁꯦ ꯏꯛ, ꯏꯛ, ꯏꯛꯇ ꯈꯔ ꯈꯔ ꯍꯟꯕꯒꯤ ꯋꯥꯅꯤ꯫ ꯑꯗꯨꯕꯨ ꯑꯃꯨꯛ ꯐꯨꯀꯠꯂꯁꯤ ꯍꯥꯏꯕ ꯃꯇꯝꯗꯗꯤ ꯏꯃꯥ ꯏꯕꯦꯟꯁꯤꯡꯁꯦ ꯁꯣꯏꯗꯅ ꯐꯨꯀꯠꯂꯛꯀꯅꯤ꯫ ꯑꯗꯨꯒ ꯂꯣꯏꯅꯅ ꯏꯃꯥꯁꯤꯡꯅ ꯄꯤꯔꯝꯕ ꯈꯨꯗꯣꯜꯕꯨ ꯑꯩꯈꯣꯏꯅ ꯍꯧꯖꯤꯛ ꯏꯔꯥꯏ ꯂꯥꯏꯅ ꯃꯥꯡꯍꯟꯕꯗꯤ ꯃꯗꯨꯗꯤ ꯑꯣꯏꯔꯣꯏ ꯍꯥꯏꯕ ꯋꯥꯐꯝꯗꯨꯅꯤ꯫ ꯑꯩꯈꯣꯏꯅ ꯏꯃꯥꯁꯤꯡꯅ ꯄꯤꯔꯝꯕ ꯈꯨꯗꯣꯜ, ꯄ꯭ꯔꯣꯍꯤꯕꯤꯁꯟ ꯑꯦꯛ ꯏꯃꯥꯁꯤꯡꯅ ꯄꯤꯔꯝꯕ ꯈꯨꯗꯣꯜꯅꯤ꯫ ꯑꯩꯈꯣꯏ ꯃꯇꯝꯗꯨꯗ ꯑꯗꯨꯝ ꯑꯉꯥꯡ ꯑꯣꯏꯅ ꯈꯔ ꯌꯥꯎꯖꯔꯤ꯫ ꯑꯗꯨ ꯑꯣꯏꯔꯒꯁꯨ ꯏꯃꯥꯁꯤꯡꯅ ꯄꯤꯔꯝꯕ ꯈꯨꯗꯣꯜ ꯑꯗꯣ ꯑꯩꯈꯣꯏ ꯃꯅꯤꯄꯨꯔꯒꯤ ꯅꯨꯄꯤꯁꯤꯡꯅ ꯑꯃꯠꯇ ꯑꯣꯏꯅ ꯁꯥꯒꯠꯂꯀꯥꯟꯗ ꯉꯥꯛꯄꯒꯤ ꯃꯇꯝꯗꯨ ꯑꯩꯈꯣꯏ ꯁꯣꯏꯗꯅ ꯍꯣꯠꯅꯔꯛꯀꯅꯤ꯫ ꯑꯩꯈꯣꯏ ꯃꯥꯏꯅꯣꯔꯤꯇꯤ ꯑꯣꯏꯔꯒꯁꯨ ꯑꯀꯤꯕ ꯂꯩꯇꯦ, ꯑꯍꯟꯕ ꯂꯩꯇꯦ꯫ ꯑꯩꯈꯣꯏ ꯄ꯭ꯔꯣꯍꯤꯕꯤꯁꯟ ꯑꯦꯛ ꯆꯠꯅꯍꯜꯂꯨ, ꯂꯤꯒꯦꯂꯥꯏꯁ ꯇꯧꯕ ꯇꯣꯛꯎ ꯍꯥꯏꯕ ꯋꯥꯐꯝꯗꯨꯅꯤ꯫ ꯑꯗꯨꯅ ꯑꯩꯅ ꯇꯣꯏꯅ ꯄꯟꯖꯔꯤꯕ, ꯀꯔꯤꯒꯨꯝꯕ ꯁꯔꯀꯥꯔꯅ ꯃꯁꯤ ꯍꯟꯗꯣꯛꯇꯕ ꯇꯥꯔꯒꯗꯤ ꯏꯃꯥ ꯏꯕꯦꯟꯁꯤꯡ ꯌꯥꯝꯅ ꯀꯟꯕ ꯈꯣꯡꯖꯪ ꯆꯪꯁꯤꯜꯂꯛꯀꯅꯤ꯫ ꯃꯗꯨꯗ ꯁꯔꯀꯥꯔꯅ ꯂꯥꯜꯂꯦꯅ ꯍꯟꯗꯣꯛꯈꯤꯕ ꯑꯃ, ꯅꯠꯇ꯭ꯔꯦ ꯍꯥꯏꯔꯒꯅ ꯏꯃꯥ ꯏꯕꯦꯟꯁꯤꯡꯁꯦ ꯇꯣꯔꯥ ꯇꯣꯔꯥ ꯍꯥꯠꯈꯤꯕ ꯑꯃ, ꯑꯩꯈꯣꯏ ꯁꯤꯕꯒꯤꯗꯃꯛꯇꯗꯤ ꯑꯩꯈꯣꯏ ꯊꯣꯏꯗꯣꯛꯅ ꯅꯥꯆꯨꯡꯗ꯭ꯔꯦ ꯍꯥꯏꯕ ꯋꯥꯐꯝꯗꯨꯅꯤ ꯑꯩꯅ ꯊꯝꯖꯔꯤꯕ꯫ ꯌꯦꯁ, ꯌꯥꯝ ꯆꯨꯝꯕ ꯋꯥꯐꯝꯅꯤ꯫ ꯑꯩ ꯏꯃꯥ ꯏꯟꯗꯨꯗꯁꯨ ꯂꯥꯛꯆꯔꯝꯒꯦ꯫ ꯏꯃꯥ ꯏꯟꯗꯨ, ꯆꯨꯝꯕ ꯆꯨꯝꯃꯒꯗꯤ ꯏꯊꯟꯗ ꯂꯦꯞꯄꯒꯁꯨ ꯂꯦꯞꯀꯗꯕꯅꯤ꯫ ꯑꯣ, ꯃꯥꯅꯦ꯫ ꯂꯥꯟꯕꯨ ꯂꯥꯜꯂꯒꯗꯤ ꯃꯤ ꯃꯌꯥꯝ ꯑꯃ ꯂꯦꯞꯃꯤꯟꯅꯩ ꯍꯥꯏꯗꯨꯅꯁꯨ ꯑꯔꯥꯟꯕ ꯃꯔꯛꯇꯗꯤ ꯆꯪꯉꯒ ꯂꯦꯞꯄꯣꯏꯗꯕꯅꯤ ꯍꯥꯏꯕꯒꯤ ꯋꯥꯐꯝꯁꯨ ꯏꯃꯥꯁꯤꯡꯅ ꯃꯌꯦꯛ ꯂꯥꯔꯕ ꯑꯦꯛꯖꯥꯝꯄꯜ ꯊꯝꯕꯤꯔꯤ ꯍꯥꯏꯕ ꯇꯥꯔꯦ꯫ ꯑꯗꯣ ꯏꯃꯥ, ꯍꯧꯖꯤꯛꯁꯤ ꯑꯩꯈꯣꯏꯒꯤ ꯆꯨꯔꯨꯞ ꯊꯛꯄ ꯃꯤꯅ ꯆꯨꯔꯨꯞ ꯊꯛꯄ ꯐꯠꯇꯦ ꯍꯥꯏꯅ ꯈꯪꯕ, ꯌꯨ ꯊꯛꯄ ꯃꯤꯅꯁꯨ ꯌꯨ ꯊꯛꯄꯁꯦ ꯐꯠꯇꯦꯅ ꯑꯗꯨꯝ ꯈꯪꯖꯕ, ꯊꯛꯇꯤ ꯑꯗꯨꯝ ꯊꯛꯄ꯫ ꯑꯗꯨꯅ ꯑꯗꯨꯒꯤ ꯁ꯭ꯇꯦꯖꯇ ꯂꯩꯕꯅꯤꯅ ꯃꯣꯏ ꯃꯁꯥꯁꯨ ꯐꯠꯇꯦꯗꯤ ꯈꯪꯖꯔꯒꯁꯨ ꯍꯧꯖꯤꯛꯁꯤ ꯌꯨ ꯂꯤꯒꯦꯂꯥꯏꯁ ꯇꯧꯔꯛꯄ ꯃꯇꯝꯁꯤꯗ ꯐꯠꯇꯦ, ꯂꯤꯒꯦꯂꯥꯏꯁ ꯇꯧꯒꯅꯨ ꯍꯥꯏꯕ ꯉꯝꯗꯕꯒꯤ ꯃꯑꯣꯡ ꯑꯃꯗꯗꯤ ꯂꯩ ꯍꯥꯏꯕ ꯇꯥꯔꯦ ꯃꯌꯥꯝꯁꯦ꯫ ꯃꯁꯥꯒꯗꯤ ꯈꯪꯖꯩꯅꯦ ꯐꯠꯇꯦꯁꯦ, ꯃꯁꯥꯁꯨ ꯊꯛꯄ, ꯑꯗꯨꯒ ꯂꯤꯒꯦꯂꯥꯏꯁ ꯇꯧꯔꯛꯄꯁꯤꯅ ꯇꯨꯡꯒꯤ ꯐ꯭ꯌꯨꯆꯔꯗꯁꯨ ꯐꯔꯣꯏꯁꯦ ꯑꯗꯨꯝ ꯈꯔ ꯈꯔꯗꯤ ꯑꯗꯨꯝ ꯈꯪꯕ, ꯑꯗꯨꯁꯨ ꯇꯧꯖꯁꯅꯨꯗ, ꯀꯩꯁꯨ ꯀꯥꯏꯗꯦ ꯍꯥꯏꯕꯒꯤ ꯃꯑꯣꯡꯗ, ꯑꯗꯨꯒ ꯏꯃꯥ ꯍꯣꯏꯅ ꯄ꯭ꯔꯣꯍꯤꯕꯤꯁꯟ ꯊꯝꯕꯤꯌꯨ, ꯂꯤꯒꯦꯂꯥꯏꯁ ꯇꯧꯕꯤꯒꯅꯨ ꯍꯥꯏꯕ ꯏꯃꯥ ꯍꯣꯏꯗ ꯑꯣꯏꯅ ꯂꯥꯟꯅ ꯃꯣꯏꯅ ꯑꯣꯏꯅ, ꯀꯔꯤꯅꯣ ꯏꯃꯥ ꯏꯕꯦꯟ ꯈꯔꯁꯤꯅ ꯌꯨꯝꯗ, ꯏꯃꯨꯡꯗ ꯇꯨꯃꯤꯟꯅ ꯄꯣꯊꯥꯗꯅ ꯂꯩꯒꯗꯕꯁꯤꯗ ꯂꯩꯕꯥꯛ ꯊꯣꯛꯂꯛꯇꯅ ꯏꯔꯥꯡ ꯇꯧꯔꯤꯁꯤꯕꯨ ꯀꯔꯤꯅꯣꯅꯦ ꯀꯥꯏꯅ ꯍꯧꯖꯤꯛ ꯑꯩꯈꯣꯏ ꯗꯤꯁꯀꯁꯟꯁꯤ ꯇꯥꯔꯒ ꯍꯥꯏꯔꯛꯄ ꯀꯥꯡꯕꯨꯁꯨ ꯌꯥꯎꯗꯨꯅ ꯍꯥꯏꯇꯥꯔꯦ꯫ ꯃꯈꯣꯏ ꯃꯌꯥꯝꯗꯨꯗ ꯀꯃꯥꯏ ꯔꯦꯁꯄꯣꯟ ꯇꯧꯕꯤꯅꯤ? ꯀꯔꯤ ꯍꯥꯏꯕꯤꯅꯤꯡꯉꯤ? ꯃꯈꯣꯏ ꯃꯌꯥꯝꯗ ꯑꯩꯈꯣꯏꯅ ꯍꯥꯏꯖꯅꯤꯡꯉꯤꯁꯦ, ꯏꯃꯥꯁꯤꯡꯁꯤꯅ ꯍꯣꯠꯅꯔꯤꯁꯦ ꯃꯣꯏꯒꯤꯅꯦꯕ꯫ ꯁꯔꯀꯥꯔ ꯌꯥꯎꯔꯤꯕ ꯃꯤꯁꯤꯡꯁꯤꯒꯤꯁꯨꯅꯦꯕ, ꯂꯣꯏꯅꯃꯛꯀꯤꯅꯦꯕ꯫ ꯄ꯭ꯔꯖꯥ ꯄꯨꯝꯅꯃꯛꯀꯤꯅꯦꯕ꯫ ꯏꯃꯥꯁꯤꯡꯁꯤꯅ ꯌꯨ ꯂꯤꯒꯦꯂꯥꯏꯁ ꯇꯧꯕ ꯊꯤꯡꯕ ꯍꯣꯠꯅꯔꯤꯁꯦ, ꯇꯨꯡꯗ ꯍꯧꯔꯛꯀꯗꯣꯔꯤꯕ, ꯍꯧꯖꯤꯛ ꯍꯧꯖꯤꯛ ꯂꯩꯔꯤꯕ ꯁꯃꯥꯖꯁꯤꯗ ꯌꯨꯝꯕꯤꯔꯦꯜ ꯑꯣꯏꯒꯗꯧꯔꯤꯕ ꯏꯆꯥ ꯏꯁꯨ ꯍꯧꯔꯛꯏꯕꯁꯤꯡꯁꯤꯒꯤ ꯌꯥꯏꯐꯅꯕꯒꯤꯗꯃꯛꯇꯅꯦꯕ ꯏꯃꯥꯁꯤꯡꯁꯤꯅ ꯍꯧꯖꯤꯛ ꯌꯨ ꯂꯤꯒꯦꯂꯥꯏꯁ ꯇꯧꯕ ꯊꯤꯡꯕ ꯍꯣꯠꯅꯔꯤꯁꯦ꯫ ꯌꯨ ꯂꯤꯒꯦꯂꯥꯏꯁ ꯇꯧꯔꯒꯗꯤ ꯍꯥꯟꯅ ꯊꯛꯄꯗꯨꯒ ꯆꯞ ꯃꯥꯟꯅꯅ ꯍꯦꯟꯅ ꯑꯗꯨꯝ ꯊꯛꯂꯛꯀꯅꯤ꯫ ꯃꯔꯝꯗꯤ ꯍꯥꯟꯅ ꯂꯤꯒꯦꯂꯥꯏꯁ ꯇꯧꯗ꯭ꯔꯤꯉꯩꯗ ꯍꯦꯟꯅ ꯍꯥꯟꯅ ꯊꯛꯅꯕꯒꯤ ꯍꯩꯅꯕꯒꯤ ꯑꯩꯈꯣꯏꯒꯤ ꯑꯦꯗꯤꯛꯁꯟꯗꯨ ꯂꯩꯔꯕꯅꯤꯅ ꯂꯤꯒꯦꯂꯥꯏꯁ ꯇꯧꯔꯒꯗꯤ, ꯍꯧꯖꯤꯛ ꯂꯤꯒꯦꯂꯥꯏꯁ ꯇꯧꯕꯒꯤ ꯍꯦꯛ ꯅꯣꯡꯉꯥꯟꯕꯒ ꯁꯣꯔꯣꯛꯇ ꯐꯝꯃꯒ ꯂꯤꯛꯂꯤ ꯈꯤꯜꯂꯒ ꯊꯛꯄ ꯍꯧꯋꯦꯕ꯫ ꯑꯗꯨ ꯌꯥꯔꯕꯅꯦꯅ꯫ ꯏꯃꯨꯡ ꯌꯥꯔꯕꯅꯦꯅ꯫ ꯇꯧꯗꯧ ꯃꯐꯝ ꯇꯧꯔꯣ, ꯒꯣꯔꯃꯦꯟꯅ ꯌꯥꯔꯦ ꯀꯥꯏꯅ ꯁꯨꯃꯥꯏꯅ ꯌꯥꯝ ꯎꯁꯤꯠꯇꯅ ꯂꯥꯎꯕ, ꯃꯣꯔꯦꯜ ꯗꯥꯎꯟ ꯇꯧꯔꯕꯅꯤ꯫ ꯑꯗ ꯃꯣꯏꯒꯤ ꯅꯨꯄꯤ ꯑꯉꯥꯡꯁꯤꯡꯁꯤꯅ ꯃꯗꯨ ꯇꯧꯕ ꯐꯠꯇꯦꯅꯦ ꯀꯥꯏꯅ ꯀꯧꯁꯤꯟꯕ ꯈꯣꯠꯅꯕꯗ ꯈꯣꯟꯃꯥꯡ ꯉꯥꯡꯉꯕꯅꯤ꯫ ꯑꯗꯨꯅꯗꯤ ꯄꯨꯔꯥ ꯂꯤꯒꯦꯂꯥꯏꯁ ꯇꯧꯗꯅ ꯆꯠꯈꯤ ꯇꯥꯔꯒꯗꯤ ꯑꯁꯤꯒꯨꯝꯕꯁꯦ ꯀꯌꯥꯝ ꯊꯣꯛꯂꯛꯀꯗꯒꯦ? ꯑꯗꯨꯅ ꯑꯩꯈꯣꯏꯅ ꯍꯧꯖꯤꯛ ꯏꯃꯥ ꯏꯕꯦꯟꯁꯤꯡꯁꯤꯅ ꯌꯨ ꯂꯤꯒꯦꯂꯥꯏꯁ ꯇꯧꯕ ꯊꯤꯡꯉꯤꯁꯦ ꯁꯃꯥꯖꯁꯤꯒꯤꯅꯦꯕ꯫ ꯑꯗꯨꯅ ꯃꯤ ꯌꯥꯝꯒꯦꯔꯥ ꯌꯥꯝꯃꯣꯏꯔꯥ ꯑꯩꯈꯣꯏꯅ ꯍꯪꯒꯔ ꯁ꯭ꯇ꯭ꯔꯥꯏꯛ ꯇꯧꯗꯅ ꯁꯤꯗ꯭ꯔꯤ ꯐꯥꯎꯕ ꯈꯣꯡꯖꯪ ꯆꯪꯁꯤꯜꯂꯒꯗꯤ ꯑꯩꯈꯣꯏ ꯁꯣꯏꯗꯅꯃꯛꯀꯤ ꯂꯤꯒꯦꯂꯥꯏꯁ ꯇꯧꯕ ꯊꯤꯡꯕ ꯉꯝꯃꯛꯀꯅꯤ ꯍꯥꯏꯕ ꯋꯥꯐꯝꯁꯤ ꯑꯩꯈꯣꯏ ꯑꯁꯥ ꯇꯧꯋꯦ꯫ ꯑꯗꯨꯅꯤ꯫ ꯑꯣꯀꯦ, ꯏꯃꯥ ꯑꯄꯥꯕꯤꯗꯤ ꯀꯃꯥꯏꯅ ꯊꯝꯕꯤꯅꯤꯡꯉꯤ? ꯃꯌꯥꯝꯁꯤꯅ ꯏꯃꯥ ꯍꯣꯏꯗ ꯑꯣꯏꯅ ꯀꯩ ꯍꯥꯏꯇꯥꯔꯦ? ꯑꯩꯅꯅꯦ, ꯑꯣꯅꯔꯦꯕꯜ CMꯗ ꯃꯥꯕꯨ ꯌꯥꯝ ꯑꯋꯥꯡꯕ ꯊꯥꯛꯇ ꯏꯀꯥꯏ ꯈꯨꯝꯅꯖꯩ꯫ ꯂꯣꯏꯅꯅ ꯃꯥꯁꯤ ꯄ꯭ꯔꯖꯥꯕꯨ ꯅꯨꯡꯁꯤꯕꯒꯤꯗꯃꯛꯇ ꯃꯥ ꯀꯅꯥꯅꯣ ꯍꯥꯏꯕꯁꯤ ꯃꯤꯌꯥꯝꯅ ꯂꯣꯏ ꯈꯪꯉꯤ꯫ ꯈꯪꯉꯕ ꯄꯣꯠꯁꯦ ꯄ꯭ꯔꯖꯥ ꯑꯗꯨꯛ ꯌꯥꯝꯅ ꯅꯨꯡꯁꯤꯅ ꯄ꯭ꯔꯖꯥꯒꯤꯗꯃꯛꯇ ꯑꯉꯝꯕ ꯊꯧꯗꯥꯡ ꯁꯥꯡꯅ ꯌꯥꯔꯛꯈꯤꯕ ꯏꯆꯥ ꯑꯃ ꯑꯣꯏꯅ ꯃꯥꯕꯨ ꯑꯋꯥꯡꯕ ꯊꯥꯛꯇ ꯑꯩꯈꯣꯏꯅ ꯔꯦꯁꯄꯦꯛ ꯇꯧꯔꯤꯅꯦꯕ꯫ ꯄ꯭ꯂꯁ ꯍꯧꯖꯤꯛ ꯍꯧꯖꯤꯛ ꯃꯥ ꯃꯅꯤꯄꯨꯔꯒꯤ CM ꯑꯣꯏꯔꯦ꯫ ꯃꯥꯁꯦ ꯑꯩꯈꯣꯏ ꯃꯌꯥꯝꯒꯤꯗꯤ ꯒꯥꯔꯖꯤꯌꯥꯟꯅꯤ ꯑꯃꯔꯣꯝꯗ, ꯏꯃꯥ ꯏꯄꯥꯅꯤ꯫ ꯑꯩꯈꯣꯏ, ꯑꯗꯨꯒ ꯑꯩꯈꯣꯏꯁꯨ ꯃꯥꯒꯤ ꯃꯃꯥꯅꯤ꯫ ꯄ꯭ꯔꯖꯥꯁꯤꯅ ꯃꯥꯒꯤ ꯃꯆꯥꯅꯤ꯫ ꯑꯗꯨꯒꯨꯝꯕ ꯑꯩꯈꯣꯏ ꯃꯃꯥ ꯑꯣꯏꯕꯤꯁꯤꯡꯅ ꯄꯥꯝꯃꯤ, ꯃꯍꯥꯛ ꯃꯁꯥꯁꯨ ꯃꯤꯌꯥꯝꯒꯤꯗꯃꯛꯇ ꯈꯟꯕꯤꯔꯀꯥꯟꯗ ꯑꯩꯈꯣꯏ ꯄ꯭ꯔꯖꯥ ꯀꯟꯃꯤꯟꯅꯁꯤ, ꯑꯩꯈꯣꯏ ꯃꯤꯌꯥꯝ ꯍꯤꯡꯃꯤꯟꯅꯁꯤ, ꯄꯩꯁꯥꯒꯤꯗꯃꯛꯇ ꯈꯨꯟꯅꯥꯏꯕꯨ ꯃꯥꯡꯅꯕ ꯁꯤꯟꯒꯨꯝꯁꯤ, ꯈꯣꯡꯐꯝ ꯍꯟꯗꯣꯛꯄꯤꯌꯨ ꯍꯥꯏꯕ ꯋꯥꯐꯝꯁꯤꯅꯦ ꯊꯝꯖꯅꯤꯡꯉꯤꯁꯦ꯫ ꯑꯣꯀꯦ, ꯑꯣꯀꯦ, ꯏꯃꯥ ꯉꯥꯟꯕꯤꯗꯁꯨ ꯑꯔꯣꯏꯕ ꯑꯣꯏꯅ ꯉꯁꯥꯏꯒꯤ ꯏꯃꯥ ꯍꯣꯏꯗ ꯑꯣꯏꯅ ꯃꯌꯥꯝꯁꯤꯅ ꯑꯣꯏꯅ ꯆꯥꯁꯤꯜꯂꯛꯄ ꯍꯥꯏꯇꯥꯔꯦ꯫ ꯏꯃꯥ ꯍꯣꯏꯅꯗꯤ ꯃꯌꯥꯝꯒꯤ ꯐ꯭ꯌꯨꯆꯔ ꯑꯃꯒꯤ, ꯂꯝꯗꯝꯁꯤꯒꯤ ꯑꯣꯏꯅ, ꯃꯤ ꯈꯔ ꯈꯛꯀꯤ ꯅꯠꯇꯕ, ꯂꯝꯗꯝꯁꯤꯒꯤ ꯐ꯭ꯌꯨꯆꯔ ꯑꯃꯒꯤꯗꯃꯛꯇ ꯏꯃꯥ ꯍꯣꯏ ꯃꯌꯥꯝ ꯊꯣꯛꯄꯤꯔꯛꯏꯅꯤ ꯍꯥꯏꯕ ꯇꯥꯔꯦ꯫ ꯌꯨꯝꯒꯤ ꯊꯕꯛ ꯏꯪꯈꯥꯡ ꯃꯌꯥꯝ ꯊꯥꯗꯣꯛꯑꯒ ꯁꯤ ꯂꯝꯗꯝꯁꯦ ꯀꯜꯂꯝꯗꯕ ꯌꯥꯗꯦ ꯍꯥꯏꯕ ꯏꯃꯥꯁꯤꯡꯅ ꯂꯧꯔꯝꯕ ꯗꯤꯁꯤꯖꯟ ꯃꯌꯥꯝꯗꯣ ꯑꯩꯈꯣꯏ ꯃꯈꯥ ꯇꯥꯅ ꯉꯥꯛꯑꯒ ꯊꯝꯗꯕ ꯌꯥꯗꯦ ꯍꯥꯏꯕꯒꯤ ꯋꯥꯈꯜꯂꯣꯟ ꯆꯪꯉꯛꯏꯅꯤ꯫ ꯑꯗꯨꯕꯨ ꯏꯃꯥ ꯍꯣꯏꯗ ꯑꯣꯏꯅ ꯑꯣꯟꯁꯤꯜꯂꯛꯄꯒꯤ ꯐꯤꯕꯝ ꯑꯃ ꯂꯥꯛꯑꯦ ꯍꯥꯏꯇꯥꯔꯦ ꯍꯧꯖꯤꯛꯁꯦ꯫ ꯃꯁꯤ ꯀꯃꯥꯏꯅ ꯌꯦꯡꯕꯤꯕ ꯌꯥꯏ? ꯃꯁꯤ ꯉꯁꯥꯏ ꯏꯃꯥꯗꯤ ꯍꯥꯏꯐꯦꯠ ꯊꯝꯕꯤꯈ꯭ꯔꯦ, ꯃꯁꯤꯗ ꯏꯂꯦꯛꯇꯣꯔꯦꯜ ꯄꯣꯂꯤꯇꯤꯛꯁ ꯑꯃ ꯌꯥꯎꯁꯜꯂꯛꯄ ꯍꯥꯏꯇꯥꯔꯦ, ꯃꯌꯥꯝꯁꯦ ꯉꯥꯡꯅꯤꯡꯉꯒꯁꯨ ꯉꯥꯡꯗꯅꯕꯒꯤ ꯁꯤꯆꯨꯋꯦꯁꯟ ꯑꯃꯗ ꯃꯌꯥꯝꯁꯦ ꯂꯣꯏ ꯂꯩꯈꯤꯕꯒꯤ ꯃꯥꯒꯤ ꯃꯁꯥ ꯃꯁꯥ ꯌꯦꯡꯅꯔꯛꯄ ꯑꯗꯨꯒꯤ ꯐꯤꯕꯝꯗ ꯂꯩꯕꯗꯤ ꯍꯥꯏꯐꯦꯠꯇꯤ ꯊꯝꯕꯤꯈ꯭ꯔꯦ꯫ ꯃꯁꯤꯒꯤ ꯋꯥꯐꯝꯁꯦ ꯏꯃꯥꯗ, ꯏꯃꯥꯅ ꯊꯝꯃꯒꯗꯤꯀꯣ, ꯀꯩꯅꯣ ꯍꯥꯏꯕꯗ ꯑꯩꯈꯣꯏꯒꯤ ꯒꯚꯔꯟꯃꯦꯟꯁꯦ ꯁ꯭ꯇꯦꯕꯜ ꯑꯣꯏꯗꯕ, ꯇꯪꯗꯨ ꯂꯩꯇꯥꯖꯗ꯭ꯔꯦ ꯍꯥꯏꯕ꯫ ꯑꯩꯈꯣꯏꯒꯤ ꯍꯥꯟꯅꯒꯤ ꯍꯧꯔꯛꯐꯝ ꯀꯔꯤꯅꯣ, ꯑꯗꯨꯒ ꯑꯩꯈꯣꯏ ꯀꯔꯝꯍꯥꯏꯅ ꯇꯧꯗꯅ ꯍꯥꯟꯅꯒꯤ ꯍꯧꯔꯛꯐꯝꯗꯨꯗ ꯑꯩꯈꯣꯏ ꯋꯥꯡꯈꯠꯅ ꯂꯥꯛꯀꯗꯒꯦ ꯍꯥꯏꯕꯒꯤ ꯋꯥꯈꯜꯂꯣꯟꯁꯤ ꯈꯔ ꯈꯔ ꯊꯩꯊꯔꯛꯄ ꯍꯥꯏꯇꯥꯔꯦ꯫ ꯑꯗꯨꯒ ꯑꯩꯈꯣꯏꯗ ꯑꯣꯟꯁꯤꯜꯂꯛꯀꯗꯧꯔꯤꯕ ꯃꯤꯑꯣꯏꯁꯤꯡꯁꯦ ꯇꯨꯡꯒꯤ ꯁꯃꯥꯖꯒꯤ ꯈꯟꯗꯕ ꯃꯤꯅꯦ ꯍꯥꯏꯅ ꯂꯧꯒꯅꯦꯕ ꯏꯃꯥꯅ꯫ ꯑꯩꯈꯣꯏꯗ ꯑꯣꯟꯁꯤꯜꯂꯛꯀꯗꯧꯔꯤꯕ ꯃꯤꯁꯤꯡꯁꯤ ꯇꯨꯡꯒꯤ ꯁꯃꯥꯖꯒꯤ ꯈꯟꯗꯕ ꯃꯤꯅꯤ ꯍꯥꯏꯅ ꯂꯧꯒꯅꯤ꯫ ꯍꯥꯏꯕꯗꯤ ꯃꯗꯨ ꯃꯤ ꯈꯨꯗꯤꯡꯃꯛꯄꯨ ꯑꯩꯅ ꯇꯨꯍꯠꯄꯒꯤ ꯋꯥ ꯅꯠꯇꯦ, ꯃꯁꯤ ꯁꯔꯀꯥꯔꯅ ꯇꯧꯔꯛꯄ ꯁꯔꯀꯥꯔꯒꯤ ꯄꯣꯂꯤꯁꯤ ꯄ꯭ꯔꯣꯒ꯭ꯔꯥꯝꯁꯤꯅ ꯃꯤ ꯈꯨꯗꯤꯡꯃꯛꯀꯤ ꯑꯩꯈꯣꯏꯒꯤ ꯂꯩꯖꯔꯝꯕ ꯏꯅꯔꯖꯤ, ꯂꯩꯖꯔꯝꯕ ꯋꯥꯈꯜꯂꯣꯟꯁꯤꯡꯁꯦ ꯂꯣꯏꯅ ꯃꯥꯡꯉꯛꯑꯀꯥꯟꯗ ꯁꯔꯀꯥꯔꯅ ꯇꯧꯕꯁꯤꯅ ꯐꯔꯦꯗ ꯀꯥꯏꯅ ꯈꯜꯍꯟꯕꯒꯤ ꯄꯣꯠꯁꯦ, ꯉꯁꯥꯏ ꯏꯃꯥꯅ ꯊꯝꯈꯤꯕ ꯄꯣꯠꯇꯣ, ꯑꯩꯈꯣꯏꯒꯤ ꯑꯦꯗꯃꯤꯅꯤꯁꯇ꯭ꯔꯦꯇꯔꯁ ꯀꯥꯡꯕꯨꯁꯤꯡꯁꯤꯅ ꯑꯩꯈꯣꯏꯒꯤ ꯃꯈꯥ ꯇꯥꯕꯁꯤꯡꯁꯤꯗ ꯏꯟꯁꯇ꯭ꯔꯛꯁꯟ ꯄꯤꯕꯗ ꯊ꯭ꯔꯦꯠ ꯊ꯭ꯔꯦꯠ ꯑꯃꯒ ꯂꯣꯏꯅꯅ ꯄꯤꯔꯕꯅꯤꯅ, ꯊ꯭ꯔꯦꯠꯇꯨꯅ ꯁꯨꯝ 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 ꯅꯝꯊꯔꯛꯄꯅ ꯃꯤꯑꯣꯏꯕꯁꯤꯡꯁꯦ ꯂꯣꯏ ꯅꯝꯊꯔꯀꯥꯟꯗ ꯁꯔꯀꯥꯔꯅ ꯇꯧꯕꯕꯨ ꯀꯅꯥꯅ ꯊꯤꯡꯕ ꯉꯝꯗꯣꯏꯅꯣ? ꯃꯣꯏ ꯈꯔꯅ ꯀ ꯍꯥꯏꯕꯁꯦ, ꯃꯣꯏ ꯈꯔꯁꯦ ꯇꯨꯡꯒꯤꯗꯃꯛꯇ ꯈꯟꯕ ꯃꯤꯅꯤ ꯍꯥꯏꯕꯁꯦ ꯃꯣꯏꯅ ꯈꯪꯕꯤꯕ ꯑꯃ ꯆꯪꯉꯤ꯫ ꯑꯗꯨ ꯈꯪꯗꯕꯅ ꯃꯔꯝ ꯑꯣꯏꯔꯀꯥꯟꯗ ꯑꯩꯈꯣꯏꯗ ꯑꯣꯟꯁꯤꯜꯂꯛꯀꯗꯧꯕꯅꯤ꯫ ꯃꯗꯨ ꯐꯖꯅ ꯈꯟꯕꯤꯔꯀꯥꯟꯗ ꯏꯃꯥ ꯏꯕꯦꯟꯁꯤꯡꯁꯤꯅ ꯁꯤꯀꯤ ꯐꯪꯕꯁꯨ ꯅꯠꯇꯦ, ꯇꯣꯂꯣꯞ ꯆꯥꯕꯁꯨ ꯅꯠꯇꯦ, ꯃꯌꯨꯝ ꯊꯥꯗꯣꯛꯑꯒ ꯈꯥꯡꯆꯦꯠ ꯁꯦꯠꯂꯒ, ꯑꯗꯒꯤ ꯐꯤ ꯃꯐꯝ ꯃꯔꯥꯡ ꯈꯪꯗꯈꯩ ꯆꯠꯂꯤꯕꯁꯦ ꯀꯔꯤ ꯃꯔꯝꯒꯤꯅꯣ? ꯑꯗꯨꯅꯗꯤ ꯑꯩꯈꯣꯏ ꯀꯔꯤ ꯇꯧꯕ ꯌꯥꯕꯒꯦ ꯍꯥꯏꯕꯁꯦ ꯈꯟꯊꯕ ꯃꯇꯝꯗ ꯏꯃꯥ ꯏꯕꯦꯟꯁꯤꯡꯅ ꯇꯧꯔꯤꯕꯁꯤ ꯆꯨꯝꯃꯤ ꯍꯥꯏꯗꯅ ꯁꯣꯏꯗꯅꯃꯛꯀꯤ ꯁꯞꯄꯣꯔꯠ ꯇꯧꯔꯛꯀꯅꯤ꯫ ꯑꯗꯨꯒ ꯃꯣꯏꯅ ꯍꯧꯖꯤꯛ ꯑꯩꯈꯣꯏꯗ ꯑꯣꯟꯁꯤꯟꯕꯁꯦ ꯍꯟꯗꯣꯛꯈꯤꯒꯅꯤ꯫ ꯑꯗꯨꯒ ꯑꯩꯈꯣꯏꯗ ꯁꯞꯄꯣꯔꯠ ꯇꯧꯔꯀꯥꯟꯗ ꯑꯐꯕ ꯁꯃꯥꯖ ꯑꯃ ꯁꯦꯝꯒꯦ ꯍꯥꯏꯅ ꯈꯜꯂꯒꯗꯤ ꯁꯣꯏꯗꯅꯃꯛꯀꯤꯗꯤ ꯏꯃꯥ ꯍꯣꯏꯗ ꯁꯞꯄꯣꯔꯠ ꯇꯧꯔꯛꯀꯅꯤ ꯍꯥꯏꯕ ꯋꯥꯐꯝꯗꯨꯅꯤ ꯑꯩꯅ ꯊꯝꯖꯅꯤꯡꯉꯤ꯫ ꯌꯦꯁ, ꯌꯥꯝ ꯆꯨꯝꯕ ꯋꯥꯐꯝꯁꯤꯡꯅꯤ ꯏꯃꯥꯁꯤꯡꯅ ꯊꯝꯕꯤꯔꯤꯁꯤꯡꯁꯤ꯫ ꯏꯃꯥꯁꯤꯡꯅ ꯀꯔꯤꯒꯤꯗꯃꯛꯇ ꯌꯨ ꯂꯤꯒꯦꯂꯥꯏꯁ ꯇꯧꯕꯁꯤ ꯌꯥꯅꯤꯡꯗ꯭ꯔꯤꯕꯅꯣ ꯍꯥꯏꯕꯁꯤ ꯑꯩꯈꯣꯏꯁꯨ ꯈꯟꯊꯐꯝ ꯊꯣꯛꯏ ꯍꯥꯏꯕ ꯇꯥꯔꯦ, ꯃꯅꯤꯄꯨꯔ ꯃꯤꯌꯥꯝꯅ ꯈꯟꯊꯕ꯫ ꯑꯗꯨꯒ ꯄ꯭ꯔꯣꯍꯤꯕꯤꯁꯟ ꯇꯧꯕꯁꯤ, ꯃꯌꯥꯝꯅ ꯄ꯭ꯔꯣꯍꯤꯕꯤꯁꯟ ꯇꯧꯕꯁꯤ ꯀꯥꯟꯅꯗꯦ ꯍꯥꯏꯔꯤꯁꯤꯅ ꯀꯔꯤꯒꯤꯅꯣ? ꯑꯩꯈꯣꯏ ꯄ꯭ꯔꯣꯍꯤꯕꯤꯁꯟꯁꯦ ꯅꯤꯡꯊꯤꯅ ꯇꯧꯔꯒ ꯂꯥꯛꯑꯕ꯭ꯔꯥ ꯉꯁꯤ ꯐꯥꯎꯕꯁꯤꯗ? For the last 31 years ꯑꯩꯈꯣꯏ ꯄ꯭ꯔꯣꯍꯤꯕꯤꯁꯟꯁꯤ ꯅꯤꯡꯊꯤꯅ ꯇꯧꯔꯤꯕ꯭ꯔꯥ ꯍꯥꯏꯕꯒꯤ ꯋꯥꯍꯪꯁꯤꯁꯨ ꯑꯩꯈꯣꯏ ꯃꯌꯥꯝ ꯍꯪꯐꯝ ꯊꯣꯛꯏ꯫ ꯇꯧꯈꯤꯗ ꯇꯥꯔꯒꯗꯤ ꯑꯃꯨꯛꯇꯪ ꯄ꯭ꯔꯣꯍꯤꯕꯤꯁꯟ ꯅꯤꯡꯊꯤꯅ ꯇꯧꯕ ꯃꯊꯧ ꯇꯥꯕ꯭ꯔꯥ? ꯄ꯭ꯔꯣꯍꯤꯕꯤꯁꯟ ꯅꯤꯡꯊꯤꯅ ꯃꯊꯧ ꯇꯧꯔ ꯃꯇꯨꯡꯁꯤꯗ ꯃꯗꯨꯒꯤ ꯆꯦꯟꯖ, ꯍꯥꯏꯗꯤ ꯄ꯭ꯔꯣꯍꯤꯕꯤꯁꯟ ꯇꯧꯔꯦ ꯍꯥꯏꯕꯒꯤ ꯆꯦꯟꯖꯇꯣ ꯑꯩꯈꯣꯏ ꯃꯗꯨꯒꯤ ꯇꯦꯁꯇꯣ ꯑꯩꯈꯣꯏꯅ ꯇꯧꯔꯕ꯭ꯔꯥ ꯍꯥꯏꯕꯒꯤ ꯋꯥꯍꯪꯁꯨ ꯑꯩꯈꯣꯏꯅ ꯍꯪꯕ ꯃꯊꯧ ꯇꯥꯏ꯫ ꯃꯗꯨ ꯇꯧꯔꯛꯇꯕꯗꯨꯅꯅꯤ ꯉꯁꯤ ꯂꯤꯒꯦꯂꯥꯏꯁ ꯇꯧꯁꯤ ꯍꯥꯏꯔꯛꯄ ꯃꯇꯝꯗ ꯏꯃꯥ ꯃꯌꯥꯝꯅ ꯌꯥꯔꯣꯏ, ꯃꯁꯤꯅ ꯑꯩꯈꯣꯏꯒꯤ ꯈꯨꯟꯅꯥꯏꯁꯤ ꯃꯥꯡꯅꯕꯒꯤ ꯃꯆꯥꯛ ꯑꯣꯏꯔꯛꯀꯅꯤ ꯍꯥꯏꯗꯅ ꯏꯃꯥ ꯃꯌꯥꯝꯅ ꯊꯣꯛꯂꯛꯏꯁꯤ꯫ ꯑꯗꯨꯕꯨ ꯁꯤꯗ ꯑꯩꯈꯣꯏꯒꯤ ꯂꯩꯉꯥꯛꯀ ꯏꯃꯥꯁꯤꯡꯁꯤꯒ ꯌꯥꯅꯗꯕ ꯈꯔꯗꯤ ꯂꯩꯔꯤ꯫ ꯑꯗꯨꯕꯨ ꯌꯥꯅꯗꯕ ꯃꯌꯥꯝꯁꯤ ꯂꯩꯉꯥꯛꯅꯁꯨ ꯑꯦꯗ꯭ꯔꯦꯁ ꯇꯧꯐꯝꯗꯤ ꯊꯣꯛꯏ ꯍꯥꯏꯕꯒꯤ ꯅꯣꯠꯁꯤꯗ ꯉꯁꯤꯒꯤ ꯃꯅꯨꯡ ꯍꯨꯠꯅꯒꯤ ꯊꯧꯔꯝꯁꯤ ꯃꯇꯥꯡ ꯁ꯭ꯋꯥꯏꯗ ꯂꯣꯏꯁꯤꯟꯖꯔꯒꯦ꯫ ꯉꯁꯤꯒꯤ ꯊꯧꯔꯝꯁꯤꯗ ꯏꯃꯥ ꯏꯟꯗꯨ, ꯏꯃꯥ ꯉꯥꯟꯕꯤ ꯑꯃꯗꯤ ꯏꯃꯥ ꯄꯥꯕꯤꯅ ꯂꯦꯡꯕꯤꯔꯛꯇꯨꯅ ꯊꯧꯔꯝꯁꯤꯗ ꯊꯋꯥꯏ ꯍꯥꯞꯄꯤꯈꯤꯕ ꯑꯃꯗꯤ ꯃꯄꯨꯡ ꯐꯥꯍꯟꯕꯒꯤꯗꯃꯛꯇ ꯏꯃꯥ ꯑꯍꯨꯝꯃꯛꯄꯨ ꯑꯔꯣꯏꯕꯁꯤꯗ ꯑꯃꯨꯛꯀ ꯍꯟꯅ ꯊꯥꯒꯠꯆꯕ ꯐꯣꯡꯗꯣꯛꯆꯔꯤ꯫ Appreciate your joining. ꯃꯁꯤꯅꯤ ꯉꯁꯤꯒꯤ ꯃꯅꯨꯡ ꯍꯨꯠꯅꯒꯤ ꯊꯧꯔꯝ꯫ ꯉꯁꯤꯒꯤ ꯑꯦꯗꯤꯁꯟ ꯑꯁꯤ ꯀꯔꯝ ꯇꯧꯕꯤꯕꯒꯦ ꯑꯩꯈꯣꯏꯗ ꯈꯟꯕꯤꯔꯛꯄ ꯌꯥꯒꯅꯤ꯫ ꯑꯩꯈꯣꯏ ꯃꯦꯜ ID impactvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ Well, ladies and gentlemen, thank you so much for joining us from the other side of the screen. Until next time, this is Raj Rongthong signing off. ꯈꯨꯔꯨꯝꯖꯔꯤ꯫ Government of Manipur, Secretariat, Education S Department, Office Memorandum, Imphal.